ꯑꯍꯥꯟꯕꯗ ꯃꯔꯨꯑꯣꯏꯕ ꯄꯥꯎ ꯄꯤꯖꯔꯤ꯫ ꯍꯌꯦꯡꯗꯒꯤ ꯊꯥ ꯑꯃ ꯆꯨꯞꯅ ꯎꯔꯤꯄꯣꯛ ꯃꯥꯏꯀꯩꯗ ꯔꯦꯂꯤ, ꯁꯤꯠ-ꯏꯟ ꯄ꯭ꯔꯣꯇꯦꯁ ꯆꯠꯊꯔꯒꯅꯤ ꯍꯥꯏꯅ ꯀꯣꯀꯣꯃꯤꯒꯤ ꯀꯟꯚꯦꯅꯔ ꯈꯨꯔꯥꯏꯖꯝ ꯑꯊꯧꯕꯅ ꯐꯣꯡ꯫ ꯃꯦꯘꯥꯂꯌꯥꯗ ꯑꯉꯥꯡ 500 ꯌꯥꯎꯅ ꯃꯤꯑꯣꯏ 10,000ꯒꯤ IDPꯁꯤꯡ ꯃꯌꯨꯝꯗ ꯍꯟꯖꯤꯜꯍꯟꯕꯤꯌꯨ ꯍꯥꯏꯅ ꯔꯥꯖ ꯚꯕꯟ ꯇꯝꯅ ꯊꯣꯝꯖꯤꯜꯂꯛꯄꯗ ꯀꯪꯂꯥ ꯃꯃꯥꯡꯗ ꯁꯦꯀ꯭ꯌꯨꯔꯤꯇꯤ ꯐꯣꯔꯁꯅ ꯊꯠꯄꯗꯒꯤ ꯆꯥꯎꯅ ꯃꯨꯛꯅꯈ꯭ꯔꯦ꯫ ꯂꯨꯆꯤꯡꯕ ꯃꯨꯟꯅꯔꯤꯕ ꯃꯈꯩ ꯑꯩꯈꯣꯏ ꯃꯁꯦꯜ ꯑꯄꯨꯟꯕꯒꯤ ꯁꯛꯇꯝ ꯁꯥꯒꯠꯄ ꯉꯝꯂꯣꯏ ꯍꯥꯏꯅ DIPRꯒꯤ ꯗꯤꯔꯦꯛꯇꯔ ꯑꯉꯣꯝ ꯎꯠꯇꯝꯅ ꯐꯣꯡꯗꯣꯛꯈ꯭ꯔꯦ꯫ ꯕꯣꯁꯦꯝꯒꯤ ꯍꯥꯟꯅꯒꯤ ꯆꯤꯌꯔꯃꯦꯟꯗ ꯃꯔꯥꯜ ꯊꯪꯖꯤꯟꯕ ꯌꯥꯅꯤꯡꯗꯦ ꯍꯥꯏꯅ ꯃꯍꯩꯔꯣꯏ ꯂꯨꯞ ꯇꯔꯨꯛꯅ ꯐꯣꯡꯗꯣꯔꯛꯂꯤ꯫ ꯑꯃꯗꯤ ꯗꯤꯁꯦꯝꯕꯔ 1ꯗꯒꯤ ꯍꯧꯒꯗꯧꯔꯤꯕ ꯄꯥꯔꯂꯤꯌꯥꯃꯦꯟꯠꯀꯤ ꯋꯤꯟꯇꯔ ꯁꯦꯁꯟꯒꯤ ꯃꯥꯡꯑꯣꯏꯅꯅ ꯔꯥꯖꯅꯤꯇꯤ ꯗꯣꯜ ꯄꯨꯝꯅꯃꯛꯀꯤ ꯑꯣꯏꯕ ꯃꯤꯐꯝ ꯑꯃ ꯄꯥꯡꯊꯣꯛꯈ꯭ꯔꯦ꯫ ꯈꯨꯔꯨꯝꯖꯔꯤ꯫ ꯃꯃꯤ ꯇꯤꯚꯤꯅ ꯁꯟꯗꯣꯛꯆꯕ ꯄ꯭ꯔꯥꯏꯝ ꯇꯥꯏꯝ ꯅ꯭ꯌꯨꯁ ꯃꯤꯠꯌꯦꯡ ꯇꯥꯕꯤꯔꯤꯕ ꯄꯨꯝꯅꯃꯛꯄꯨ ꯅꯤꯔꯨꯄꯃꯥ ꯃꯨꯇꯨꯝꯅ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯀꯨꯝꯖꯥ 2023ꯒꯤ ꯃꯦꯒꯤ 3ꯗꯒꯤ ꯊꯣꯛꯂꯛꯈꯤꯕ ꯀꯥꯡꯂꯨꯞꯀꯤ ꯏꯔꯥꯡ ꯑꯁꯤꯅ ꯃꯔꯝ ꯑꯣꯏꯔꯒ ꯃꯤꯑꯣꯏ ꯂꯤꯁꯤꯡ ꯀꯌꯥ ꯑꯃ ꯇꯣꯉꯥꯟ ꯇꯣꯉꯥꯟꯕ ꯔꯤꯂꯤꯐ ꯀꯦꯝꯞꯇ ꯆꯍꯤ 2 ꯃꯈꯥꯏ ꯍꯦꯟꯖꯤꯜꯂꯛꯂꯕ ꯐꯥꯎꯕ ꯂꯩꯔꯤꯕ ꯑꯁꯤ ꯂꯩꯉꯥꯛꯅ ꯆꯠꯂꯤꯕ ꯗꯤꯁꯦꯝꯕꯔ ꯊꯥ ꯐꯥꯎꯕꯒꯤ ꯃꯅꯨꯡꯗ ꯍꯟꯖꯤꯜꯍꯟꯅꯕ ꯍꯣꯠꯅꯔꯒꯅꯤ ꯍꯥꯏꯅ ꯊꯥꯖꯕ ꯄꯤꯈꯤꯕ ꯑꯗꯨ ꯉꯁꯤ ꯐꯥꯎꯕ ꯊꯕꯛꯇ ꯑꯣꯟꯊꯣꯛꯇꯅ ꯂꯩꯔꯛꯄꯅ ꯃꯔꯝ ꯑꯣꯏꯔꯒ ꯂꯩꯉꯥꯛꯅ IDPꯁꯤꯡꯗ ꯊꯥꯈꯤꯕ ꯃꯇꯝ ꯗꯤꯁꯦꯝꯕꯔ 31 ꯐꯥꯎꯕ ꯀꯣꯀꯣꯃꯤꯒꯤ ꯃꯤꯠꯌꯦꯡ ꯃꯈꯥꯗ IDPꯁꯤꯡ ꯑꯃꯗꯤ ꯂꯝꯗꯝ ꯑꯁꯤꯒꯤ ꯃꯤꯌꯥꯝꯒ ꯄꯨꯟꯅ IDPꯁꯤꯡ ꯃꯁꯥꯒꯤ ꯃꯌꯨꯝꯗ ꯍꯟꯖꯤꯟꯗ꯭ꯔꯤꯕ ꯐꯥꯎꯕ PR ꯂꯩꯉꯥꯛꯇ ꯃꯇꯝ ꯊꯥꯕ ꯑꯣꯏꯅ ꯎꯔꯤꯄꯣꯛ ꯃꯥꯏꯀꯩꯗ ꯊꯥ ꯑꯃ ꯆꯨꯞꯅ ꯔꯦꯂꯤ, ꯁꯤꯠ-ꯏꯟ ꯄ꯭ꯔꯣꯇꯦꯁ ꯆꯠꯊꯕ ꯍꯧꯔꯒꯅꯤ ꯍꯥꯏꯅ ꯀꯣꯀꯣꯃꯤꯒꯤ ꯀꯟꯚꯦꯅꯔ ꯈꯨꯔꯥꯏꯖꯝ ꯑꯊꯧꯕꯅ ꯐꯣꯡꯗꯣꯛꯈ꯭ꯔꯦ꯫ ꯋꯥꯐꯝ ꯑꯁꯤꯡ ꯑꯁꯤ ꯎꯔꯤꯄꯣꯛ ꯑꯆꯣꯝ ꯂꯩꯀꯥꯏ ꯀꯝꯃ꯭ꯌꯨꯅꯤꯇꯤ ꯍꯣꯜꯗ ꯀꯣꯀꯣꯃꯤ ꯌꯥꯎꯅ IDPꯁꯤꯡ ꯑꯃꯗꯤ ꯎꯔꯤꯄꯣꯛ ꯑꯆꯣꯝ ꯂꯩꯀꯥꯏꯒꯤ ꯃꯤꯌꯥꯝꯒ ꯄꯨꯟꯅ ꯄꯥꯡꯊꯣꯛꯈꯤꯕ ꯃꯤꯌꯥꯝꯒꯤ ꯈꯟꯅ ꯅꯩꯅꯕꯒꯤ ꯃꯤꯐꯝ ꯑꯃꯗ ꯐꯣꯡꯗꯣꯛꯈꯤꯕꯅꯤ꯫ ꯈꯨꯔꯥꯏꯖꯝ ꯃꯊꯧꯕꯅ ꯃꯈꯥ ꯇꯥꯅ ꯐꯣꯡꯗꯣꯛꯈꯤꯕꯗ, ꯀꯣꯀꯣꯃꯤ ꯑꯃꯗꯤ ꯏꯟꯗꯤꯌꯥ ꯒꯚꯔꯟꯃꯦꯟꯠꯀꯤ ꯇꯣꯉꯥꯟ ꯇꯣꯉꯥꯟꯕ ꯑꯣꯐꯤꯁꯤꯌꯦꯜꯁꯤꯡꯒ ꯃꯃꯥꯡꯗ ꯄꯨꯟꯅ ꯐꯝꯃꯤꯟꯅꯗꯨꯅ ꯂꯧꯃꯤꯟꯅꯈꯤꯕ ꯔꯤꯖꯣꯂꯨꯁꯟ ꯀꯌꯥ ꯂꯧꯃꯤꯟꯅꯔꯕ ꯃꯇꯨꯡ, ꯏꯟꯗꯤꯌꯥ ꯒꯚꯔꯟꯃꯦꯟꯠꯀꯤ ꯃꯥꯏꯀꯩꯗꯒꯤ ꯄꯤꯔꯛꯈꯤꯕ ꯊꯥꯖꯕꯁꯤꯡꯒꯤ ꯃꯅꯨꯡꯗ ꯃꯔꯨꯑꯣꯏꯅ ꯆꯤꯡꯈꯣꯡ ꯆꯤꯡꯌꯥꯗ ꯂꯩꯔꯤꯕ IDPꯁꯤꯡ ꯑꯁꯤ ꯗꯤꯁꯦꯝꯕꯔ 31 ꯐꯥꯎꯕꯒꯤ ꯃꯅꯨꯡꯗ ꯃꯁꯥ ꯃꯁꯥꯒꯤ ꯃꯌꯨꯝꯗ ꯍꯟꯖꯤꯜꯍꯟꯕ ꯊꯕꯛ ꯊꯧꯔꯝ ꯄꯨꯝꯅꯃꯛ ꯂꯣꯏꯔꯦ ꯍꯥꯏꯈꯤꯕ ꯋꯥꯐꯝ ꯑꯗꯨ ꯉꯁꯤ ꯐꯥꯎꯕ ꯊꯕꯛꯇ ꯑꯣꯟꯊꯣꯛꯇꯅ ꯂꯩꯔꯤꯕ ꯑꯁꯤꯒꯤ ꯃꯥꯌꯣꯛꯇ ꯂꯩꯉꯥꯛꯅ ꯄꯤꯔꯛꯈꯤꯕ ꯊꯥꯖꯕ ꯑꯗꯨ ꯑꯃꯨꯛ ꯍꯟꯅ ꯅꯤꯡꯁꯤꯡꯍꯟꯕ ꯑꯣꯏꯅ ꯍꯌꯦꯡꯗꯒꯤ ꯍꯧꯗꯨꯅ ꯗꯤꯁꯦꯝꯕꯔ ꯇꯥꯡ 31 ꯐꯥꯎꯕꯗ ꯎꯔꯤꯄꯣꯛ ꯃꯥꯏꯀꯩꯗ ꯔꯦꯂꯤ, ꯁꯤꯠ-ꯏꯟ ꯄ꯭ꯔꯣꯇꯦꯁ ꯆꯠꯊꯗꯨꯅ IDPꯁꯤꯡ ꯃꯌꯨꯝꯗ ꯍꯟꯖꯤꯜꯍꯟꯅꯕ ꯅꯨꯃꯤꯠ ꯈꯨꯗꯤꯡꯒꯤ ꯃꯅꯤꯄꯨꯔꯒꯤ ꯒꯚꯔꯅꯔꯗ ꯑꯏꯕ ꯆꯦꯔꯣꯜ ꯄꯤꯁꯤꯟꯗꯨꯅ ꯇꯛꯁꯤꯜꯂꯒꯅꯤ꯫ ꯃꯔꯝ ꯑꯗꯨꯅ ꯆꯠꯊꯒꯗꯧꯔꯤꯕ ꯔꯦꯂꯤ, ꯁꯤꯠ-ꯏꯟ ꯄ꯭ꯔꯣꯇꯦꯁ ꯑꯁꯤꯗ ꯇꯣꯉꯥꯟ ꯇꯣꯉꯥꯟꯕ ꯃꯐꯝꯗ ꯂꯩꯔꯤꯕ IDPꯁꯤꯡ, ꯀ꯭ꯂꯕ, ꯃꯩꯔꯥ ꯄꯥꯏꯕꯤ, ꯏꯟꯇꯦꯂꯦꯛꯆꯨꯋꯦꯜ ꯑꯃꯗꯤ ꯂꯝꯗꯝ ꯑꯁꯤꯒꯤ ꯃꯤꯌꯥꯝꯅ ꯁꯧꯒꯠꯄꯤꯗꯨꯅ ꯁꯔꯨꯛ ꯌꯥꯕꯤꯌꯨ ꯍꯥꯏꯅ ꯐꯣꯡꯗꯣꯔꯛꯂꯤ꯫ IDP ꯏꯆꯤꯟ ꯏꯅꯥꯎꯁꯤꯡꯅ ꯊꯦꯡꯅꯔꯤꯕ ꯈꯨꯗꯣꯡꯆꯥꯗꯕ ꯑꯃꯗꯤ ꯍꯟꯗꯛꯀꯤ ꯄꯦꯟꯗ꯭ꯔꯕ ꯊꯧꯑꯣꯡꯁꯤꯡ ꯑꯁꯤꯒꯤ ꯃꯇꯥꯡꯗ ꯀꯨꯞꯅ ꯈꯟꯅ ꯅꯩꯅꯕꯒꯤ ꯃꯤꯐꯝ ꯑꯃ ꯑꯩꯈꯣꯏ ꯍꯧꯖꯤꯛ ꯄꯥꯡꯊꯣꯛꯃꯤꯟꯅꯕꯅꯤ꯫ ꯑꯗꯨꯒ ꯇꯣꯉꯥꯟ ꯇꯣꯉꯥꯟꯕ IDPꯒꯤ ꯃꯤꯍꯨꯠꯁꯤꯡꯒꯤ ꯃꯥꯏꯀꯩꯗꯒꯤ ꯊꯝꯕꯤꯔꯛꯈꯤꯕ ꯋꯥꯐꯝꯁꯤꯡ ꯑꯗꯨ ꯀꯣꯀꯣꯃꯤꯒꯤ ꯃꯥꯏꯀꯩꯗꯒꯤꯁꯨ ꯇꯥꯖꯔꯕ ꯃꯇꯨꯡꯗ, ꯗꯤꯁꯦꯝꯕꯔ ꯊꯥ ꯃꯅꯨꯡ ꯑꯁꯤꯗ ꯍꯧꯈꯤꯕ ꯑꯩꯈꯣꯏꯒꯤ ꯇꯣꯉꯥꯟ ꯇꯣꯉꯥꯟꯕ ꯏꯟꯗꯤꯌꯥ ꯒꯚꯔꯟꯃꯦꯟꯠꯀꯤ ꯂꯦꯚꯦꯜꯗ ꯑꯃꯗꯤ ꯒꯚꯔꯅꯔ ꯃꯁꯥ ꯌꯥꯎꯔꯒ ꯐꯝꯈꯤꯕ ꯇꯣꯉꯥꯟ ꯇꯣꯉꯥꯟꯕ ꯃꯤꯐꯝꯁꯤꯡꯗ ꯑꯩꯈꯣꯏꯗ ꯄꯤꯔꯛꯈꯤꯕ ꯊꯥꯖꯕꯁꯤꯡꯒꯤ ꯃꯅꯨꯡꯗ ꯈ꯭ꯋꯥꯏꯗꯒꯤ ꯃꯔꯨꯑꯣꯏꯕ ꯊꯥꯖꯕ ꯃꯗꯨꯗꯤ ꯗꯤꯁꯦꯝꯕꯔ ꯊꯥ ꯃꯅꯨꯡꯗ IDP, ꯃꯔꯨꯑꯣꯏꯅ ꯄꯦꯔꯤꯐꯦꯔꯤ ꯑꯦꯔꯤꯌꯥꯗ ꯂꯩꯔꯤꯕ IDPꯒꯤ ꯏꯆꯤꯟ ꯏꯅꯥꯎꯁꯤꯡ ꯑꯁꯤ ꯗꯤꯁꯦꯝꯕꯔ ꯊꯥ ꯃꯅꯨꯡ ꯐꯥꯎꯕꯗ ꯃꯁꯥ ꯃꯁꯥꯒꯤ ꯃꯌꯨꯝꯗ ꯍꯟꯖꯤꯜꯍꯟꯅꯕꯒꯤ ꯊꯧꯔꯥꯡ ꯈꯨꯗꯤꯡꯃꯛ ꯂꯣꯏꯔꯦ ꯍꯥꯏꯗꯅ ꯍꯥꯏꯈꯤꯕ ꯋꯥꯐꯝ ꯑꯗꯨ ꯍꯌꯦꯡꯗꯒꯤ ꯗꯤꯁꯦꯝꯕꯔ ꯊꯥ ꯍꯧꯒꯗꯕꯅꯤ꯫ ꯑꯗꯨꯅ ꯗꯤꯁꯦꯝꯕꯔ ꯊꯥ ꯑꯁꯤ ꯅꯨꯃꯤꯠ 31ꯅꯤ ꯉꯁꯥꯏ꯫ ꯍꯥꯏꯔꯤꯕ ꯅꯨꯃꯤꯠ 31ꯅꯤ ꯑꯁꯦ ꯃꯁꯤ ꯑꯩꯈꯣꯏ ꯃꯐꯝ ꯑꯃꯗ, ꯃꯔꯨꯑꯣꯏꯅ ꯎꯔꯤꯄꯣꯛ ꯃꯥꯏꯀꯩꯒꯤ ꯃꯐꯝ ꯑꯃꯗ ꯑꯩꯈꯣꯏ ꯔꯤꯂꯦ ꯁꯤꯠ-ꯏꯟ ꯄ꯭ꯔꯣꯇꯦꯁ ꯑꯩꯈꯣꯏ ꯑꯗꯨꯒꯨꯝꯂꯕ ꯁꯤꯜꯂꯀꯥꯟꯗ IDP ꯏꯆꯤꯟ ꯏꯅꯥꯎ ꯃꯌꯥꯝꯅ ꯁꯔꯨꯛ ꯌꯥꯕ ꯑꯃꯗꯤ ꯀꯣꯀꯣꯃꯤꯒꯤ ꯊꯧꯃꯤꯁꯤꯡ, ꯂꯩꯀꯥꯏ ꯂꯩꯀꯥꯏꯒꯤ ꯀ꯭ꯂꯕ ꯑꯃꯗꯤ ꯃꯩꯔꯥ ꯄꯥꯏꯕꯤ ꯁꯉꯥꯏ ꯐꯦꯁꯇꯤꯚꯦꯜꯗ ꯌꯥꯅꯤꯡꯗꯕꯒꯤ ꯑꯗꯨꯒꯨꯝꯂꯕ ꯄꯨꯟꯅ ꯁꯔꯨꯛ ꯌꯥꯈꯤꯕ ꯏꯔꯩꯕꯥꯛ ꯏꯔꯝꯗꯝ ꯁꯤꯒꯤ ꯏꯔꯩꯆꯥ ꯈ꯭ꯋꯥꯏ ꯈꯨꯗꯤꯡꯃꯛ, ꯏꯟꯇꯦꯂꯦꯛꯆꯨꯋꯦꯜꯁꯤꯡ, ꯑꯈꯪ ꯑꯍꯩꯁꯤꯡ, ꯁꯦꯛꯁꯟ ꯈꯨꯗꯤꯡꯃꯛꯇꯒꯤ ꯃꯤꯌꯥꯝꯅ ꯁꯔꯨꯛ ꯌꯥꯔꯀꯥꯟꯗ ꯔꯤꯂꯦ ꯁꯤꯠ-ꯏꯟ ꯄ꯭ꯔꯣꯇꯦꯁ ꯑꯁꯤ ꯑꯩꯈꯣꯏ ꯍꯌꯦꯡꯗꯒꯤ ꯀꯥꯎꯟ ꯗꯥꯎꯟ ꯍꯧꯕꯒ ꯂꯣꯏꯅꯅ ꯅꯨꯃꯤꯠ 30ꯅꯤ ꯑꯁꯤ ꯑꯩꯈꯣꯏ ꯈꯨꯠ ꯊꯦꯛꯇꯅ ꯅꯨꯃꯤꯠ ꯄꯥꯒꯅꯤ꯫ ꯑꯗꯨꯒ ꯄꯥꯔꯤꯕ ꯅꯨꯃꯤꯠ ꯈꯨꯗꯤꯡꯃꯛꯀꯤ ꯑꯩꯈꯣꯏ ꯄꯥꯎꯖꯦꯜ ꯃꯅꯤꯄꯨꯔꯒꯤ ꯒꯕꯔꯅꯔꯗ ꯑꯩꯈꯣꯏ ꯆꯦ ꯊꯥꯔꯒ ꯈꯪꯍꯟꯖꯒꯅꯤ꯫ ꯑꯗꯨꯒ ꯀꯔꯤ ꯅꯨꯃꯤꯠꯇꯒꯤ ꯆꯪꯍꯟꯕ ꯍꯧꯗꯣꯏꯅꯣ, ꯀꯔꯤ ꯀꯔꯤ ꯊꯧꯔꯥꯡ ꯇꯧꯔꯦ ꯍꯥꯏꯕꯅꯆꯤꯡꯕ ꯋꯥꯐꯝꯁꯤꯡ ꯑꯁꯤ ꯁ꯭ꯇꯦꯞ ꯕꯥꯏ ꯁ꯭ꯇꯦꯞ ꯑꯩꯈꯣꯏ ꯆꯪꯁꯤꯜꯂꯀꯥꯟꯗ IDP ꯏꯆꯤꯟ ꯏꯅꯥꯎꯁꯤꯡ ꯑꯁꯤ ꯗꯤꯁꯦꯝꯕꯔ ꯊꯥ ꯃꯅꯨꯡꯗ ꯃꯌꯨꯝ ꯆꯪꯍꯟꯗꯕ ꯁꯨꯡꯌꯥ ꯌꯥꯔꯣꯏ ꯍꯥꯏꯕꯁꯤ ꯃꯅꯤꯄꯨꯔ ꯃꯤꯌꯥꯝꯒꯤ ꯗꯤꯃꯥꯟ ꯑꯣꯏꯔꯀꯥꯟꯗ ꯈꯨꯠ ꯃꯁꯤꯡ ꯊꯦꯛꯇꯨꯅ ꯅꯨꯃꯤꯠ ꯄꯥꯕ ꯍꯧꯔꯒꯅꯤ꯫ ꯃꯗꯨꯒꯤ ꯅꯨꯃꯤꯠ ꯄꯥꯕꯒꯤ ꯁꯤꯠ ꯏꯟ ꯑꯗꯨꯒꯨꯝꯂꯕ ꯄ꯭ꯔꯣꯇꯦꯁ ꯑꯁꯤ, ꯔꯤꯂꯦ ꯁꯤꯠ ꯏꯟ ꯄ꯭ꯔꯣꯇꯦꯁ ꯍꯌꯦꯡꯗꯒꯤ ꯑꯩꯈꯣꯏ ꯍꯧꯅꯅꯕ ꯉꯁꯤꯒꯤ ꯃꯤꯐꯝ ꯑꯁꯤꯅ ꯋꯥꯔꯦꯞ ꯂꯧꯅꯖꯔꯤ꯫ ꯂꯝꯗꯝ ꯑꯁꯤꯗ ꯏꯪ ꯇꯞꯄ ꯑꯃꯁꯨꯡ ꯁꯥꯟꯇꯤ ꯍꯟꯖꯤꯜꯂꯦ ꯍꯥꯏꯗꯨꯅ PR ꯂꯩꯉꯥꯛ ꯑꯁꯤꯅ ꯁꯉꯥꯏ ꯐꯦꯁꯇꯤꯚꯦꯜ ꯄꯥꯡꯊꯣꯛꯂꯕꯅꯤꯅ IDPꯁꯤꯡꯁꯨ ꯃꯌꯨꯝꯗ ꯍꯟꯖꯤꯟꯖꯔꯒꯦ ꯍꯥꯏꯅ ꯉꯁꯤꯁꯨ ꯌꯥꯝꯂꯕ IDPꯁꯤꯡꯅ ꯔꯥꯖ ꯚꯕꯟ ꯇꯝꯅ ꯂꯥꯛꯈꯤꯕ ꯔꯦꯂꯤ ꯑꯗꯨ ꯁꯦꯀ꯭ꯌꯨꯔꯤꯇꯤ ꯐꯣꯔꯁꯅ ꯄꯇꯅꯥ ꯋꯦꯁꯇꯔꯟ ꯒꯦꯠ ꯃꯌꯥꯗ ꯊꯠꯇꯨꯅ ꯊꯝꯕꯗꯒꯤ ꯈꯣꯡꯖꯪ ꯆꯪꯁꯤꯜꯂꯛꯈꯤꯕ IDPꯁꯤꯡ ꯑꯃꯗꯤ ꯁꯦꯀ꯭ꯌꯨꯔꯤꯇꯤ ꯐꯣꯔꯁꯀꯤ ꯃꯔꯛꯇ ꯆꯥꯎꯅ ꯃꯨꯛꯅꯕ ꯊꯣꯛꯈ꯭ꯔꯦ꯫ ꯄ꯭ꯔꯣꯇꯦꯁ ꯑꯗꯨꯗ IDPꯁꯤꯡ ꯑꯗꯨꯅ PR ꯂꯩꯉꯥꯛ ꯑꯁꯤꯅ ꯁꯉꯥꯏ ꯐꯦꯁꯇꯤꯚꯦꯜ ꯄꯥꯡꯊꯣꯛꯂꯤꯕ ꯑꯁꯤ ꯌꯥꯅꯤꯡꯗꯦ, ꯃꯈꯣꯏꯒꯤ ꯐꯪꯐꯝ ꯊꯣꯛꯄ ꯍꯛꯁꯤꯡ ꯐꯪꯍꯜꯂꯨ, ꯐꯦꯁꯇꯤꯚꯦꯜ ꯀꯣꯟꯅ ꯄꯥꯡꯊꯣꯛꯎ ꯍꯥꯏꯕ ꯄ꯭ꯂꯦꯀꯥꯔꯗꯁꯤꯡ ꯁꯤꯖꯤꯟꯅꯈꯤ꯫ ꯑꯗꯨꯕꯨ IDPꯁꯤꯡꯅ ꯆꯪꯁꯤꯜꯂꯛꯈꯤꯕ ꯈꯣꯡꯖꯪ ꯑꯗꯨ ꯁꯦꯀ꯭ꯌꯨꯔꯤꯇꯤ ꯐꯣꯔꯁꯁꯤꯡꯅ ꯀꯪꯂꯥ ꯃꯃꯥꯡꯗꯒꯤ ꯍꯦꯟꯅ ꯃꯈꯥ ꯇꯥꯅ ꯆꯠꯍꯟꯈꯤꯗꯦ꯫ IDPꯁꯤꯡ ꯑꯗꯨ ꯑꯃꯨꯛ ꯎꯔꯤꯄꯣꯛ ꯇꯝꯅ ꯂꯥꯛꯂꯕ ꯃꯇꯨꯡ ꯎꯔꯤꯄꯣꯛ ꯑꯆꯣꯝ ꯂꯩꯀꯥꯏ ꯀꯝꯃ꯭ꯌꯨꯅꯤꯇꯤ ꯍꯣꯜꯗ ꯄꯨꯟꯗꯨꯅ ꯃꯤꯌꯥꯝꯒꯤ ꯑꯣꯏꯕ ꯃꯤꯐꯝ ꯑꯃ ꯄꯥꯡꯊꯣꯛꯈꯤ꯫ ꯉꯁꯤ IDPꯁꯤꯡꯅ ꯆꯪꯁꯤꯜꯂꯛꯈꯤꯕ ꯄ꯭ꯔꯣꯇꯦꯁ ꯔꯦꯂꯤ ꯑꯗꯨꯗ ꯁꯔꯨꯛ ꯌꯥꯈꯤꯕꯁꯤꯡꯅ ꯐꯣꯡꯗꯣꯛꯈꯤꯕꯗ, ꯒꯚꯔꯟꯃꯦꯟꯠꯅ IDPꯁꯤꯡꯒꯤꯗꯃꯛ ꯂꯧꯈꯠꯂꯛꯂꯤꯕ ꯊꯧꯔꯥꯡꯁꯤꯡ ꯑꯁꯤꯗ ꯄꯦꯟꯗꯕꯗꯒꯤ IDPꯁꯤꯡꯅ ꯈꯣꯡꯖꯪ ꯑꯁꯤ ꯆꯪꯁꯤꯜꯂꯛꯄꯅꯤ꯫ ꯆꯤꯡꯈꯣꯡ ꯆꯤꯡꯌꯥꯗ ꯂꯩꯕ IDPꯁꯤꯡ ꯃꯌꯨꯝꯗ ꯍꯟꯖꯤꯜꯍꯟꯕ ꯉꯝꯗ꯭ꯔꯒ ꯂꯩꯉꯥꯛꯅ ꯁꯉꯥꯏ ꯐꯦꯁꯇꯤꯚꯦꯜ ꯄꯥꯡꯊꯣꯛꯇꯨꯅ ꯂꯩꯊꯣꯛꯄ ꯑꯁꯤ ꯌꯥꯅꯤꯡꯗꯦ꯫ ꯀꯔꯤꯒꯨꯝꯕ ꯂꯩꯉꯥꯛꯅ IDPꯁꯤꯡ ꯑꯁꯤꯕꯨ ꯃꯁꯥ ꯃꯁꯥꯒꯤ ꯃꯌꯨꯝꯗ ꯍꯟꯖꯤꯟꯗ꯭ꯔꯤꯕ ꯐꯥꯎꯕ ꯃꯈꯥ ꯇꯥꯅ ꯃꯈꯜ ꯃꯈꯥ ꯀꯌꯥꯒꯤ ꯈꯣꯡꯖꯪ ꯆꯪꯁꯤꯜꯂꯛꯈꯤꯒꯅꯤ ꯍꯥꯏꯕ ꯋꯥꯐꯝꯁꯤꯡ ꯐꯣꯡꯗꯣꯛꯅꯔꯛꯈꯤ꯫ ꯃꯌꯥꯝꯅ ꯈꯪꯖꯔꯤꯁꯦ, ꯑꯩꯈꯣꯏ ꯁꯔꯀꯥꯔꯅ ꯏꯔꯥꯡꯁꯦ ꯐꯔꯦ ꯍꯥꯏꯔꯕꯅꯤꯅ ꯑꯩꯈꯣꯏ ꯌꯨꯝꯗ ꯍꯟꯖꯤꯟꯖꯔꯒꯦ, ꯌꯨꯝꯗ ꯊꯤꯟꯕꯤꯌꯨ ꯍꯥꯏꯕꯒꯤꯗꯃꯛꯇ ꯑꯩꯈꯣꯏ ꯐꯝꯖꯕꯅꯤ꯫ ꯑꯩꯈꯣꯏꯅ ꯁꯤꯗ ꯂꯥꯛꯏꯁꯦ ꯑꯩꯈꯣꯏ ꯆꯍꯤ 3 ꯁꯨꯖꯤꯜꯂꯛꯀꯗꯧꯔꯦ ꯑꯩꯈꯣꯏꯅ ꯁꯤꯗ ꯂꯥꯟ ꯆꯦꯜꯂꯒ ꯂꯩꯔꯤꯁꯦ꯫ ꯁꯔꯀꯥꯔꯅ ꯁꯉꯥꯏ ꯐꯦꯁꯇꯤꯚꯦꯜ ꯇꯧꯔꯤꯁꯦ ꯏꯔꯥꯡ ꯐꯔꯦ ꯍꯥꯏꯅ ꯂꯩꯔꯕꯅꯤꯅ ꯑꯩꯈꯣꯏꯁꯨ ꯌꯨꯝꯗ ꯍꯟꯖꯔꯒꯦ ꯍꯥꯏꯖꯕꯅꯤ ꯃꯌꯥꯝꯗ, ꯁꯔꯀꯥꯔꯗ꯫ ꯑꯩꯈꯣꯏ IDP ꯂꯣꯏꯅ ꯁꯨꯔꯦ꯫ ꯆꯨꯔꯆꯥꯟꯄꯨꯔ, ꯃꯣꯔꯦ, ꯀꯥꯡꯄꯣꯛꯄꯤ ꯀꯩꯀꯩ ꯑꯌꯥꯝꯕ ꯂꯣꯏꯅ ꯑꯩꯈꯣꯏ IDPꯁꯦ ꯁꯨꯔꯦ꯫ ꯑꯗꯣ ꯑꯩꯈꯣꯏꯁꯨ ꯁꯔꯀꯥꯔꯅ ꯇꯧꯕꯤꯔꯤꯕ ꯃꯑꯣꯡꯁꯤ ꯑꯩꯈꯣꯏ ꯌꯥꯝꯅ ꯅꯨꯡꯉꯥꯏꯖꯗꯦꯕ꯫ ꯑꯩꯈꯣꯏꯕꯨꯗꯤ ꯑꯗꯨꯝ ꯔꯤꯂꯤꯐ ꯀꯦꯝꯗ ꯀꯥꯈꯨ ꯑꯃꯗ ꯑꯗꯨꯝ ꯏꯆꯥꯁꯤꯡꯅ ꯀꯔꯥꯏ, ꯏꯆꯤꯜ ꯏꯅꯥꯎ ꯃꯇꯩ ꯀꯔꯤ ꯀꯔꯤ ꯂꯩꯐꯝ ꯃꯐꯝ ꯃꯐꯝ ꯈꯪꯗꯅ ꯑꯩꯈꯣꯏꯁꯦ ꯑꯗꯨꯝ ꯂꯩꯔꯒ ꯃꯣꯏꯅ ꯁꯤꯗꯗꯤ ꯁꯥꯟꯇꯤ ꯂꯩꯔꯦꯅ ꯁꯉꯥꯏ ꯐꯦꯁꯇꯤꯚꯦꯜ ꯇꯧꯔꯒ ꯉꯔꯥꯡꯃꯨꯛꯇꯗꯤ ꯈꯨꯃꯟ ꯂꯝꯄꯥꯛꯇ ꯏꯁꯩ ꯇꯧꯔꯒ ꯑꯗꯨꯛ ꯌꯥꯝꯕ ꯄꯩꯁꯥ ꯃꯌꯥꯝꯗꯣ ꯊꯥꯗꯔꯒ ꯑꯩꯈꯣꯏꯕꯨꯅ ꯌꯦꯟ ꯂꯣꯏꯕꯗꯧꯅ ꯂꯣꯏꯔꯒ ꯁꯨꯃꯥꯏꯅ ꯂꯩꯕꯁꯦ ꯑꯩꯈꯣꯏ ꯅꯨꯡꯉꯥꯏꯖꯗꯦ꯫ ꯑꯗꯨꯅ ꯑꯩꯈꯣꯏꯁꯦ ꯁꯥꯟꯇꯤ ꯂꯩꯔꯕꯅꯤ꯫ ꯑꯩꯍꯥꯛ ꯆꯨꯔꯆꯥꯟꯄꯨꯔꯗꯒꯤ ꯂꯥꯟꯖꯦꯜ ꯂꯥꯛꯆꯕꯅꯤ꯫ ꯉꯁꯤ ꯇꯤꯟꯕꯤꯔꯤꯕ ꯃꯌꯥꯝ ꯑꯁꯤ ꯑꯩꯈꯣꯏ ꯃꯅꯤꯄꯨꯔꯒꯤ ꯃꯐꯝ ꯃꯐꯝꯗꯒꯤ ꯀꯌꯥꯗꯒꯤ ꯂꯥꯟꯖꯦꯜꯗꯨꯅ ꯂꯩꯔꯤꯕ ꯃꯐꯝ ꯃꯐꯝ ꯀꯌꯥꯗ ꯔꯤꯂꯤꯐ ꯀꯦꯝꯗ ꯂꯩꯔꯕ ꯑꯃꯗꯤ ꯔꯤꯂꯤꯐ ꯀꯦꯝꯗ ꯂꯩꯍꯧꯗꯕ IDPꯁꯤꯡ ꯃꯌꯥꯝ ꯄꯨꯟꯁꯤꯜꯂꯒ ꯉꯁꯤ ꯂꯩꯉꯥꯛꯁꯤꯅ ꯇꯧꯔꯤꯕ ꯊꯧꯑꯣꯡ ꯑꯁꯤ ꯑꯩꯈꯣꯏ ꯈꯤꯇꯪ ꯄꯦꯟꯗꯕꯒꯤ ꯑꯩꯈꯣꯏ ꯊꯣꯛꯆꯔꯛꯄꯅꯤ꯫ ꯃꯔꯝꯗꯤ ꯍꯧꯖꯤꯛ ꯁꯥꯟꯇꯤ ꯂꯩꯔꯦꯅ ꯑꯩꯈꯣꯏ ꯁꯉꯥꯏ ꯐꯦꯁꯇꯤꯚꯦꯜꯁꯦ ꯄꯥꯡꯊꯣꯛꯑꯦ ꯍꯥꯏꯔꯒ ꯑꯁꯨꯃꯥꯏꯅ ꯁꯨꯝ ꯁꯥꯟꯇꯤ꯫ ꯑꯩꯍꯥꯛ ꯆꯨꯔꯆꯥꯟꯄꯨꯔꯗꯒꯤ ꯂꯥꯟꯖꯦꯜ ꯂꯥꯛꯆꯕꯅꯤ꯫ ꯉꯁꯤ ꯇꯤꯟꯕꯤꯔꯤꯕ ꯃꯌꯥꯝ ꯑꯁꯤ ꯑꯩꯈꯣꯏ ꯃꯅꯤꯄꯨꯔꯒꯤ ꯃꯐꯝ ꯃꯐꯝꯗꯒꯤ ꯀꯌꯥꯗꯒꯤ ꯂꯥꯟꯖꯦꯜꯗꯨꯅ ꯂꯩꯔꯤꯕ ꯃꯐꯝ ꯃꯐꯝ ꯀꯌꯥꯗ ꯔꯤꯂꯤꯐ ꯀꯦꯝꯗ ꯂꯩꯔꯕ ꯑꯃꯗꯤ ꯔꯤꯂꯤꯐ ꯀꯦꯝꯗ ꯂꯩꯍꯧꯗꯕ IDPꯁꯤꯡ ꯃꯌꯥꯝ ꯄꯨꯟꯁꯤꯜꯂꯒ ꯉꯁꯤ ꯂꯩꯉꯥꯛꯁꯤꯅ ꯇꯧꯔꯤꯕ ꯊꯧꯑꯣꯡ ꯑꯁꯤ ꯑꯩꯈꯣꯏ ꯈꯤꯇꯪ ꯄꯦꯟꯗꯕꯒꯤ ꯑꯩꯈꯣꯏ ꯊꯣꯛꯆꯔꯛꯄꯅꯤ꯫ ꯃꯔꯝꯗꯤ ꯍꯧꯖꯤꯛ ꯁꯥꯟꯇꯤ ꯂꯩꯔꯦꯅ ꯑꯩꯈꯣꯏ ꯁꯉꯥꯏ ꯐꯦꯁꯇꯤꯚꯦꯜꯁꯦ ꯄꯥꯡꯊꯣꯛꯑꯦ ꯍꯥꯏꯔꯒ ꯑꯁꯨꯃꯥꯏꯅ ꯁꯨꯝ ꯁꯥꯟꯇꯤ ꯂꯩꯕ ꯃꯥꯟꯈꯤꯗꯅ ꯑꯩꯈꯣꯏꯒꯤ IDPꯁꯤꯡꯒꯤ ꯊꯕꯛ ꯊꯧꯔꯝꯗ ꯊꯑꯣꯏꯔꯛꯇꯕꯒꯨꯝ ꯇꯧꯕ꯫ ꯍꯧꯖꯤꯛ ꯑꯩꯈꯣꯏ ꯏꯁꯥ ꯏꯁꯥ ꯌꯨꯝꯗ ꯆꯪꯍꯜꯂꯅꯤ ꯌꯥꯕ ꯃꯐꯝꯗ ꯍꯥꯏꯔꯒꯁꯨ ꯍꯧꯖꯤꯛꯐꯥꯎꯁꯦ ꯄꯩꯁꯥ ꯀꯥꯞꯁꯤꯜꯂꯦꯒ ꯌꯨꯝ ꯁꯥꯕ ꯆꯪꯕ ꯌꯥꯗꯕ꯫ ꯑꯗꯣ ꯍꯧꯖꯤꯛ ꯑꯅꯛꯄꯗ ꯂꯩꯔꯤꯕ ꯌꯨꯝꯁꯤꯡꯁꯦ ꯑꯩꯈꯣꯏꯒꯤ ꯆꯪꯉꯤ ꯍꯥꯏꯕꯗꯤ ꯇꯣꯔꯕꯨꯡ ꯕꯪꯂꯥꯒꯨꯝꯕ, ꯀꯩꯅꯣꯒꯨꯝꯕ, ꯑꯩꯈꯣꯏ ꯗꯣꯂꯥꯏ ꯊꯥꯕꯤꯒꯨꯝꯕ ꯆꯪꯒꯦ ꯍꯥꯏꯔ ꯀꯥꯟꯗ ꯌꯥꯔꯛꯇꯕ꯫ ꯑꯗꯨꯅ ꯍꯥꯏꯔꯤꯕ ꯄꯦꯔꯤꯐꯦꯔꯤ ꯑꯦꯔꯤꯌꯥꯗ ꯂꯩꯔꯤꯕ ꯑꯩꯈꯣꯏ ꯃꯐꯝꯁꯤꯡꯕꯨ ꯆꯪꯕ ꯌꯥꯗ꯭ꯔꯀꯥꯟꯗ ꯑꯩꯈꯣꯏ ꯀꯥꯡꯄꯣꯛꯄꯤ, ꯆꯨꯔꯆꯥꯟꯄꯨꯔ ꯑꯃꯗꯤ ꯃꯣꯔꯦꯁꯦ ꯀꯔꯝ ꯀꯥꯟꯗ ꯇꯧꯗꯣꯏꯅꯣ ꯍꯥꯏꯕ꯫ ꯑꯦꯝꯁꯨꯅ ꯁꯤꯟꯗꯨꯅ ꯉꯁꯤ ꯀꯣꯂꯦꯖ ꯑꯃꯁꯨꯡ ꯍꯥꯌꯔ ꯁꯦꯀꯦꯟꯗꯔꯤ ꯁ꯭ꯀꯨꯜꯁꯤꯡꯒꯤ ꯃꯥꯏ ꯄꯥꯛꯂꯕ ꯁꯦꯀ꯭ꯔꯦꯇꯔꯤꯁꯤꯡ ꯑꯣꯛꯄꯒ ꯂꯣꯏꯅꯅ ꯅꯤꯉꯣꯜ ꯆꯥꯛꯀꯧꯕꯒꯤ ꯊꯧꯔꯝ ꯑꯃ ꯉꯁꯤ DMU ꯀꯦꯝꯄꯁꯇ ꯂꯩꯕ ꯑꯦꯝꯁꯨꯒꯤ ꯑꯣꯐꯤꯁꯇ ꯄꯥꯡꯊꯣꯛꯈ꯭ꯔꯦ꯫ ꯊꯧꯔꯝ ꯑꯗꯨꯗ ꯃꯍꯨꯠ ꯑꯃꯁꯨꯡ DIPRꯒꯤ ꯗꯤꯔꯦꯛꯇꯔ ꯉꯥꯉꯣꯝ ꯎꯇꯝ, ꯑꯦꯝꯁꯨꯒꯤ ꯄ꯭ꯔꯁꯤꯗꯦꯟꯠ ꯕ꯭ꯔꯨꯁ ꯄꯦꯕꯝ, ꯐꯣꯛꯁꯀꯤ ꯄ꯭ꯔꯁꯤꯗꯦꯟꯠ BM ꯌꯥꯏꯃ, UMOꯒꯤ ꯄ꯭ꯔꯁꯤꯗꯦꯟꯠ M Sarojini ꯂꯩꯃ, ꯏꯄꯣꯝꯒꯤ ꯄ꯭ꯔꯁꯤꯗꯦꯟꯠ KH Chandramani, ꯄꯥꯂꯦꯝꯒꯤ ꯄ꯭ꯔꯁꯤꯗꯦꯟꯠ K ꯖꯤꯕꯟꯃꯂꯥ ꯂꯩꯃ, ꯑꯦꯝꯁꯨꯒꯤ ꯑꯦꯗꯚꯥꯏꯖꯔ K ꯈꯥꯕ ꯑꯃꯗꯤ ꯁꯣꯁꯤꯌꯦꯜ ꯑꯦꯛꯇꯤꯚꯤꯁ L ꯁꯟꯖꯣꯏꯅ ꯃꯊꯪꯁꯤꯠꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯉꯥꯉꯣꯝ ꯎꯇꯝꯅ ꯐꯣꯡꯗꯣꯛꯈꯤꯕꯗ, ꯃꯤꯈꯜꯗ ꯃꯥꯏ ꯄꯥꯛꯂꯕꯁꯤꯡꯅ ꯂꯥꯏꯔꯤꯛꯁꯨ ꯇꯝꯍꯧꯅꯕ ꯍꯣꯠꯅꯕꯒ ꯂꯣꯏꯅꯅ ꯂꯩꯕꯥꯛꯀꯤ ꯊꯕꯛꯁꯨ ꯇꯧꯅꯕ ꯕꯦꯂꯦꯟꯁ ꯇꯧꯔꯒ ꯆꯠꯄ ꯃꯊꯧ ꯇꯥꯏ ꯍꯥꯏꯈꯤ꯫ ꯑꯩꯈꯣꯏ ꯑꯄꯨꯟꯕ ꯑꯃ ꯁꯥꯒꯠꯀꯦ ꯍꯥꯏꯔꯕꯗꯤ ꯑꯩꯅ ꯂꯤꯗꯔ ꯑꯣꯏꯒꯦ ꯍꯥꯏꯕꯒꯤ ꯋꯥꯈꯜꯂꯣꯟ ꯑꯗꯨ ꯊꯥꯗꯣꯛꯇꯨꯅ ꯃꯇꯤꯛ ꯆꯥꯕ ꯑꯃꯅ ꯑꯣꯏꯔꯒꯁꯨ ꯄꯨꯟꯅ ꯊꯕꯛ ꯇꯧꯃꯤꯟꯅꯔꯕꯗꯤ ꯃꯇꯝ ꯆꯨꯞꯄꯗ ꯑꯄꯨꯟꯕ ꯑꯃꯗꯤ ꯅꯨꯡꯁꯤꯅꯅ ꯑꯗꯨꯝ ꯑꯗꯨꯃꯛ ꯂꯩꯕ ꯉꯝꯒꯅꯤ ꯍꯥꯏꯅ ꯐꯣꯡꯗꯣꯛꯈꯤ꯫ ꯑꯣꯏꯅ ꯐꯣꯀꯁ ꯇꯧꯔꯒ ꯈꯖꯤꯛꯇꯪ ꯍꯥꯏꯖꯒꯦ꯫ ꯑꯩꯈꯣꯏꯒꯤ ꯃꯥꯡꯗ ꯂꯤꯗꯔꯅꯤ ꯍꯥꯏꯅ ꯈꯟꯕꯤꯔꯦ, ꯊꯧꯗꯥꯡ ꯃꯌꯥꯝ ꯑꯃ ꯁꯤꯟꯅꯔꯦ꯫ ꯚꯣꯠ ꯇꯧꯗ꯭ꯔꯤꯉꯩꯗꯗꯤ ꯚꯣꯠꯇꯨꯅ ꯄꯥꯟꯗꯝꯅꯤ, ꯚꯣꯠꯇꯨ ꯀꯥꯔꯒꯗꯤ ꯃꯥꯏ ꯄꯥꯛꯑꯦꯅ ꯈꯜꯂꯝꯃꯤꯅꯤ꯫ ꯚꯣꯠ ꯃꯥꯏ ꯄꯥꯛꯑꯕ ꯃꯇꯨꯡꯗꯗꯤ ꯑꯩꯈꯣꯏꯒꯤ ꯁꯦꯀ꯭ꯔꯦꯇꯔꯤ ꯃꯈꯜ ꯃꯈꯜ, ꯑꯩꯅ ꯑꯄꯥꯝꯕ ꯐꯥꯏꯅꯥꯟꯁ ꯁꯦꯀ꯭ꯔꯦꯇꯔꯤ, ꯖꯦꯅꯔꯦꯜ ꯁꯦꯀ꯭ꯔꯦꯇꯔꯤ, ꯑꯗꯨ ꯑꯗꯥ ꯃꯌꯥꯝꯁꯦ ꯑꯣꯏꯔꯕ ꯃꯇꯨꯡꯗꯗꯤ ꯀꯔꯤ ꯑꯃꯨꯛ ꯈꯜꯂꯦ? ꯚꯣꯠ ꯀꯥꯕꯗꯨ ꯊꯟꯗ ꯃꯥꯏ ꯄꯥꯛꯄ ꯑꯣꯏꯔꯝꯗ꯭ꯔꯦꯕ꯫ ꯚꯣꯠ ꯀꯥꯔꯤꯁꯤꯗꯤ ꯑꯩꯒꯤ ꯃꯥꯏ ꯄꯥꯛꯅꯕꯒꯤ ꯑꯍꯥꯟꯕ ꯈꯣꯡꯊꯥꯡ ꯑꯃꯈꯛ ꯑꯣꯏꯔꯝꯃꯦ꯫ ꯇꯧꯒꯗꯕ ꯊꯧꯗꯥꯡ, ꯁꯥꯇ꯭ꯔ ꯑꯃ ꯑꯣꯏꯅ ꯂꯝꯗꯝꯁꯤꯒꯤ ꯑꯩꯅ ꯃꯌꯥꯝꯒꯤ ꯂꯨꯆꯤꯡꯕ ꯑꯃ ꯑꯣꯏꯅ ꯁꯦꯝꯗꯣꯛꯀꯦꯅ ꯈꯜꯂꯝꯕ ꯃꯌꯥꯝꯗꯣ ꯁꯦꯝꯗꯣꯛꯍꯧꯅꯕꯒꯤ ꯇꯥꯟꯖꯥꯗꯨꯗꯤ ꯃꯥꯡꯗ ꯇꯥꯔꯒ ꯂꯩꯔꯦ꯫ ꯁꯦꯝꯗꯣꯛꯀꯗꯕꯗꯨꯗꯤ ꯌꯥꯝ ꯋꯥꯠꯂꯤꯕ꯫ ꯑꯁꯦꯡꯕ ꯃꯥꯏ ꯄꯥꯛꯄꯁꯤꯗꯤ ꯑꯩꯅ ꯁꯦꯝꯗꯣꯛꯀꯦ, ꯚꯣꯠ ꯂꯦꯞꯇ꯭ꯔꯤꯉꯩꯗ ꯑꯩꯅ ꯇꯧꯒꯦꯅ ꯈꯟꯈꯤꯕ, ꯃꯌꯥꯝꯗꯁꯨ ꯋꯥꯁꯛꯈꯤꯕ ꯑꯗꯨꯒꯨꯝꯕ ꯃꯌꯥꯝꯗꯣ ꯊꯕꯛꯇ ꯑꯣꯟꯊꯣꯛꯄꯁꯤꯅ ꯃꯥꯏ ꯄꯥꯛꯄꯅꯦꯕ꯫ ꯑꯗꯨꯅ ꯃꯥꯏ ꯄꯥꯛꯀꯗꯕ ꯌꯥꯝꯅ ꯋꯥꯠꯂꯤ ꯍꯥꯏꯕ ꯋꯥꯐꯝꯁꯤ ꯊꯝꯖꯔꯒ ꯑꯩꯈꯣꯏ ꯆꯪꯁꯤꯟꯃꯤꯟꯅꯁꯤ꯫ ꯁꯤꯗ ꯍꯧꯖꯤꯛ ꯂꯥꯛꯏꯁꯤ ꯂꯤꯗꯔ ꯍꯥꯏꯕꯁꯤꯗ ꯁꯥꯇ꯭ꯔꯒꯤ ꯂꯤꯗꯔꯅꯤ, ꯑꯩꯒꯤ ꯀꯔꯤꯌꯔ ꯁꯦꯝꯕ꯫ ꯃꯁꯥꯒꯤ ꯃꯊꯧ ꯃꯁꯛ ꯈꯪꯖꯗ꯭ꯔꯕ ꯑꯦꯖꯨꯀꯦꯁꯟ ꯑꯦꯁꯀꯤ ꯃꯔꯤ ꯂꯩꯅꯕ ꯑꯣꯐꯤꯁꯤꯌꯦꯜꯁꯤꯡꯅ ꯕꯣꯁꯦꯝꯒꯤ ꯆꯤꯌꯔꯃꯦꯟ ꯑꯈꯥꯝ ꯖꯣꯏꯀꯨꯃꯥꯔ ꯂꯧꯊꯣꯛꯈꯤꯕꯒꯤ ꯃꯇꯥꯡꯗ ꯅꯣꯕꯦꯝꯕꯔ 27ꯇ ꯑꯣꯔꯗꯔ ꯑꯃ ꯊꯣꯛꯇꯨꯅ ꯄꯜꯂꯤꯕ ꯋꯥꯐꯝꯁꯤꯡ ꯑꯁꯤꯅ ꯇꯥꯛꯄꯗꯤ ꯑꯦꯖꯨꯀꯦꯁꯟ ꯑꯦꯁ ꯗꯤꯄꯥꯔꯠꯃꯦꯟꯠ ꯑꯁꯤ ꯍꯨꯏꯅ ꯈꯣꯡꯒꯗꯕꯗ ꯒꯙꯥꯅ ꯈꯣꯡꯏ ꯍꯥꯏꯕꯒ ꯆꯞ ꯃꯥꯟꯅꯔꯦ꯫ ꯅꯣ ꯑꯣꯕꯖꯦꯛꯁꯟ ꯁꯥꯔꯇꯤꯐꯤꯀꯦꯠ, NOC ꯑꯃꯗꯤ ꯔꯤꯂꯤꯁ ꯑꯣꯔꯗꯔ ꯄꯤꯊꯣꯛꯇꯅ ꯊꯝꯂꯒ ꯑꯃꯗꯤ ꯇꯧꯒꯗꯕ ꯊꯕꯛꯁꯤꯡ ꯇꯧꯗ꯭ꯔꯒ ꯑꯈꯥꯝ ꯖꯣꯏꯀꯨꯃꯥꯔꯗ ꯃꯔꯥꯜ ꯊꯪꯖꯤꯟꯗꯨꯅ NOC ꯑꯃꯗꯤ ꯔꯤꯂꯤꯁ ꯑꯣꯔꯗꯔ ꯌꯥꯎꯗꯕꯒꯤ ꯃꯍꯥꯛꯄꯨ ꯕꯣꯁꯦꯝ ꯆꯤꯌꯔꯃꯦꯟꯗꯒꯤ ꯂꯧꯊꯣꯛꯄꯅꯤ ꯍꯥꯏꯔꯕꯗꯤ ꯃꯁꯤ ꯀꯅꯥꯅ ꯄꯤꯒꯗꯕꯅꯣ? ꯃꯄꯥꯟ ꯂꯝꯒꯤ ꯗꯤꯄꯥꯔꯠꯃꯦꯟꯠ ꯑꯃꯗꯒꯤ ꯂꯧꯒꯗ꯭ꯔꯥ ꯅꯠꯇ꯭ꯔꯒ ꯑꯈꯥꯝ ꯖꯣꯏꯀꯨꯃꯥꯔ ꯃꯁꯥꯃꯛꯅ ꯁꯦꯝꯖꯒꯗꯧꯔꯤꯕ꯭ꯔꯥ ꯍꯥꯏꯕ ꯑꯗꯨ ꯑꯦꯖꯨꯀꯦꯁꯟ ꯑꯦꯁꯅ ꯂꯩꯕꯥꯛ ꯃꯤꯌꯥꯝꯗ ꯁꯦꯡꯗꯣꯛꯀꯗꯕꯅꯤ꯫ ꯑꯦꯖꯨꯀꯦꯁꯟꯒꯤ ꯑꯦꯗꯃꯤꯅꯤꯁꯇ꯭ꯔꯦꯇꯤꯚ ꯁꯤꯁꯇꯦꯝꯗ ꯃꯑꯣꯡ ꯇꯥꯗꯕ ꯊꯕꯛ ꯀꯌꯥ ꯆꯠꯊꯔꯛꯂꯤꯕ ꯑꯁꯤ ꯃꯍꯩꯔꯣꯏ ꯈꯨꯟꯅꯥꯏꯅ ꯌꯦꯡꯗꯨꯅ ꯂꯩꯊꯣꯛꯂꯣꯏ꯫ ꯄ꯭ꯔꯦꯁꯤꯗꯦꯟꯠꯁ ꯔꯨꯜ ꯂꯩꯉꯥꯛꯅ ꯃꯁꯤ ꯆꯨꯝꯊꯣꯛꯅꯕ ꯍꯣꯠꯅꯕꯤꯌꯨ, ꯃꯍꯩꯔꯣꯏꯁꯤꯡꯒꯤ ꯑꯀꯟꯕ ꯏꯍꯧ ꯑꯃ ꯂꯥꯛꯅꯕ ꯏꯟꯚꯥꯏꯠ ꯇꯧꯕꯤꯒꯅꯨ ꯍꯥꯏꯅ ꯃꯍꯩꯔꯣꯏ ꯂꯨꯞ ꯇꯔꯨꯛ, ꯑꯦꯝꯁꯨ, MSF, ꯗꯦꯁꯥꯝ, KSA, ꯁꯨꯛ ꯑꯃꯗꯤ ꯑꯦꯝꯁꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯀꯗꯥꯅ ꯂꯤꯁꯥꯡ ꯁꯤꯠꯅ ꯉꯜꯂꯤꯉꯩ ꯃꯇꯝꯗꯒꯤ ꯅꯤꯁꯥꯒꯤ ꯃꯥꯌꯣꯛꯇ ꯆꯠꯊꯔꯛꯄ ꯀꯦꯝꯄꯦꯟꯒꯤ ꯁꯔꯨꯛ ꯑꯃ ꯑꯣꯏꯅ ꯑꯃꯁꯨꯡ ꯃꯅꯤꯄꯨꯔ ꯈꯨꯟꯅꯥꯏꯗ ꯅꯤꯁꯥꯅ ꯄꯤꯕ ꯆꯩꯊꯦꯡꯁꯤꯡꯕꯨ ꯄꯥꯛꯊꯣꯛ ꯆꯥꯎꯊꯣꯛꯅ ꯋꯥꯈꯜ ꯈꯟꯊꯃꯤꯟꯅꯅꯕꯒꯤ ꯁꯔꯨꯛ ꯑꯃ ꯑꯣꯏꯅ ꯉꯔꯥꯡ ꯀꯗꯥꯅ ꯁꯤꯟꯗꯨꯅ ꯅꯣꯡꯃꯒꯤ ꯑꯣꯏꯕ ꯑꯦꯀꯥꯗꯦꯃꯤꯛ ꯑꯦꯋꯥꯔꯅꯦꯁ ꯄ꯭ꯔꯣꯒ꯭ꯔꯥꯝ ꯑꯃ ꯋꯥꯡꯒꯣꯏ ꯍꯥꯌꯔ ꯁꯦꯀꯦꯟꯗꯔꯤ ꯁ꯭ꯀꯨꯜꯗ ꯄꯥꯡꯊꯣꯛꯈ꯭ꯔꯦ꯫ ꯑꯦꯋꯥꯔꯅꯦꯁ ꯄ꯭ꯔꯣꯒ꯭ꯔꯥꯝ ꯑꯁꯤꯒꯤ ꯊꯤꯝꯅ ꯃꯌꯥꯏ ꯀꯥꯕ ꯅꯤꯁꯥꯅ ꯃꯍꯩꯔꯣꯏ ꯈꯨꯟꯅꯥꯏꯗ ꯄꯤꯕ ꯆꯩꯊꯦꯡꯅ ꯑꯣꯏꯈꯤ꯫ ꯊꯧꯔꯝ ꯑꯗꯨꯗ ꯄ꯭ꯔꯦꯁꯤꯗꯤꯌꯝ ꯃꯦꯝꯕꯔꯁꯤꯡ ꯑꯣꯏꯅ ꯍꯤꯖꯝ ꯄ꯭ꯔꯤꯌꯣꯀꯨꯃꯥꯔ, ꯄ꯭ꯔꯦꯁꯤꯗꯦꯟꯠ, ꯀꯗꯥ ꯑꯃꯁꯨꯡ ꯗꯣꯛꯇꯔ MD ꯋꯥꯍꯥꯖꯨꯗꯤꯟ, ꯁꯦꯅꯤꯌꯔ ꯂꯦꯛꯆꯔꯔ, ꯋꯥꯡꯒꯣꯏ ꯍꯥꯌꯔ ꯁꯦꯀꯦꯟꯗꯔꯤ ꯁ꯭ꯀꯨꯜ, ꯋꯥꯡꯒꯣꯏ, ꯏꯝꯐꯥꯜ ꯋꯦꯁꯅ ꯑꯣꯏꯈꯤ꯫ ꯑꯃꯗꯤ ꯑꯦꯋꯥꯔꯅꯦꯁ ꯄ꯭ꯔꯣꯒ꯭ꯔꯥꯝ ꯑꯁꯤꯒꯤ ꯔꯤꯁꯣꯔꯁ ꯄꯥꯔꯁꯟ ꯑꯣꯏꯅ ꯇꯈꯦꯜꯂꯝꯕꯝ ꯒꯤꯠꯆꯟꯗ꯭ꯔ ꯃꯩꯇꯩ, ꯁꯦꯀ꯭ꯔꯦꯇꯔꯤ ꯖꯦꯅꯔꯦꯜ, ꯀꯗꯥꯅ ꯑꯣꯏꯈꯤ꯫ ꯊꯧꯔꯝ ꯑꯗꯨꯒ ꯃꯔꯤ ꯂꯩꯅꯅ ꯇꯈꯦꯜꯂꯝꯕꯝ ꯒꯤꯠꯆꯟꯗ꯭ꯔ ꯃꯩꯇꯩꯅ ꯐꯣꯡꯗꯣꯛꯈꯤꯕꯗ, ꯅꯤꯁꯥ ꯑꯁꯤ ꯃꯅꯤꯄꯨꯔꯒꯤ ꯃꯐꯝ ꯀꯌꯥꯗ ꯌꯥꯝꯅ ꯂꯥꯏꯅ ꯐꯪꯂꯛꯄꯅ ꯅꯍꯥꯁꯤꯡꯅ ꯅꯤꯁꯥ ꯆꯥꯕꯒꯤ ꯆꯥꯡ ꯅꯣꯡꯃ ꯅꯣꯡꯃꯒꯤ ꯍꯦꯟꯒꯠꯂꯛꯂꯤ꯫ ꯃꯔꯝ ꯑꯗꯨꯅ ꯂꯩꯀꯥꯏ ꯂꯩꯀꯥꯏꯒꯤ ꯀ꯭ꯂꯕ, ꯃꯩꯔꯥ ꯄꯥꯏꯕꯤꯁꯤꯡꯅ ꯐꯪꯍꯟꯗꯅꯕ ꯑꯃꯗꯤ ꯌꯣꯜꯍꯟꯗꯅꯕ ꯃꯊꯧ ꯇꯥꯏ꯫ ꯃꯁꯤꯅ ꯑꯩꯈꯣꯏꯒꯤ ꯁꯃꯥꯖ ꯑꯃ, ꯈꯨꯟꯅꯥꯏ ꯑꯃ ꯃꯁꯥ ꯃꯎ ꯐꯅ ꯊꯝꯕꯗ ꯌꯥꯝꯅ ꯆꯥꯎꯅ ꯃꯇꯦꯡ ꯄꯥꯡꯒꯅꯤ ꯑꯃꯗꯤ ꯇꯨꯡꯗ ꯄꯥꯡꯊꯣꯛꯅꯤꯡꯕ ꯊꯕꯛ ꯊꯧꯔꯝ ꯈꯨꯗꯤꯡꯃꯛꯇ ꯃꯥꯏ ꯄꯥꯛꯀꯅꯤ ꯍꯥꯏꯔꯤ꯫ ꯃꯅꯤꯄꯨꯔ ꯑꯁꯤ ꯅꯤꯁꯥ ꯆꯥꯕ ꯂꯩꯇꯕ ꯂꯝꯗꯝ ꯑꯃ ꯑꯣꯏꯍꯟꯅꯕ ꯍꯣꯠꯅꯕꯗ ꯃꯍꯩꯔꯣꯏꯁꯤꯡꯒꯤ ꯊꯧꯗꯥꯡ ꯌꯥꯝꯅ ꯆꯥꯎꯅ ꯂꯩ꯫ ꯃꯁꯤꯅ ꯇꯨꯡꯒꯤ ꯃꯤꯔꯣꯜ ꯑꯃ ꯅꯤꯁꯥ ꯆꯥꯗꯕ ꯑꯃꯗꯤ ꯃꯁꯥ ꯃꯎ ꯐꯕ ꯈꯨꯟꯅꯥꯏ ꯑꯃ ꯑꯣꯏꯍꯟꯕꯗ ꯌꯥꯝꯅ ꯆꯥꯎꯅ ꯃꯇꯦꯡ ꯄꯥꯡꯏ꯫ ꯃꯌꯥꯏ ꯀꯥꯕ ꯅꯤꯁꯥꯁꯤꯡ ꯑꯁꯤ ꯐꯠꯇꯦ ꯈꯪꯂꯕꯅꯤꯅ ꯃꯍꯩꯔꯣꯏꯁꯤꯡꯅ ꯀꯩꯗꯧꯅꯨꯡꯗ ꯁꯣꯛꯂꯣꯏꯗꯕꯅꯤ ꯑꯃꯁꯨꯡ ꯇꯦꯁ ꯁꯨꯡꯇꯧ ꯇꯧꯔꯣꯏꯗꯕꯅꯤ꯫ ꯃꯁꯤꯅ ꯃꯈꯜ ꯀꯌꯥꯒꯤ ꯂꯥꯏꯅꯥ ꯂꯥꯛꯅꯕꯒꯤ ꯃꯔꯝ ꯑꯃ ꯑꯣꯏ꯫ ꯃꯔꯝ ꯑꯗꯨꯅ ꯃꯁꯤ ꯊꯤꯡꯒꯦ ꯍꯥꯏꯔꯕꯗꯤ ꯂꯩꯀꯥꯏꯒꯤ ꯀ꯭ꯂꯕ, ꯃꯩꯔꯥ ꯄꯥꯏꯕꯤꯁꯤꯡ ꯑꯃꯗꯤ ꯁꯦꯅꯤꯌꯔ ꯁꯤꯇꯤꯖꯦꯟꯁꯤꯡꯒꯤ ꯌꯥꯝꯅ ꯆꯥꯎꯔꯕ ꯊꯧꯗꯥꯡ ꯂꯩ ꯍꯥꯏꯈꯤ꯫ All Manipur Newspaper and Electronics Media Employees Association, ꯑꯦꯝꯅꯦꯃꯤꯌꯥꯒꯤ ꯃꯦꯝꯕꯔꯁꯤꯡꯅ ꯑꯅꯥ ꯑꯌꯦꯛ ꯌꯥꯎꯔꯛꯄ ꯃꯇꯝꯗ ꯑꯃꯗꯤ ꯑꯋꯥ ꯑꯅꯥ ꯇꯥꯔꯛꯄ ꯃꯇꯝꯗ ꯑꯦꯁꯣꯁꯤꯌꯦꯁꯟ ꯑꯁꯤꯅ ꯑꯉꯝꯕ ꯇꯦꯡꯕꯥꯡ ꯄꯤꯕꯒꯤ ꯆꯠꯊꯔꯛꯄ ꯁꯔꯨꯛ ꯑꯃ ꯑꯣꯏꯅ ꯉꯁꯤ 64ꯁꯨꯕ ꯑꯣꯏꯅ ꯆꯠꯂꯤꯕ ꯆꯍꯤ 2025 ꯑꯁꯤꯒꯤ ꯑꯣꯏꯅ ꯃꯥꯄꯟꯁꯨꯕ ꯑꯣꯏꯅ ꯑꯦꯝꯅꯦꯃꯤꯌꯥꯒꯤ ꯁꯤ ꯒ꯭ꯔꯨꯞꯀꯤ ꯃꯦꯝꯕꯔ ꯅꯝꯕꯔ 19 ꯏꯆꯦꯜ ꯑꯦꯛꯁꯄ꯭ꯔꯦꯁꯀꯤ ꯁꯔꯀꯨꯂꯦꯁꯟ ꯁ꯭ꯇꯥꯐ ꯑꯍꯣꯡꯁꯥꯡꯕꯝ ꯄ꯭ꯔꯐꯨꯜꯂꯣ, ꯂꯩꯐꯝ ꯊꯣꯡꯖꯨ, ꯐꯩꯖꯥ ꯂꯩꯇꯣꯡ, ꯍꯧꯈꯤꯕ ꯇꯥꯡ 28ꯗ ꯃꯁꯥ ꯅꯨꯡꯉꯥꯏꯔꯛꯇꯕꯗꯒꯤ ꯔꯤꯝꯁꯇ ꯗꯦꯡꯒꯤ ꯇꯦꯁ ꯇꯧꯔꯨꯕ ꯃꯇꯝꯗ ꯄꯣꯖꯤꯇꯤꯚ ꯑꯣꯏꯔꯦ ꯈꯪꯕꯗꯒꯤ ꯍꯧꯖꯤꯛꯅ ꯃꯈꯥ ꯇꯥꯕ ꯇ꯭ꯔꯤꯠꯃꯦꯟꯒꯤꯗꯃꯛ ꯁꯤꯖ ꯍꯣꯁꯄꯤꯇꯥꯜꯒꯤ ꯃꯦꯗꯤꯁꯤꯟ ꯋꯥꯔꯗ ꯕꯦꯗ ꯅꯝꯕꯔ 2ꯗ ꯇ꯭ꯔꯤꯠꯃꯦꯟ ꯆꯠꯊꯔꯤꯕ ꯑꯁꯤꯗ ꯒ꯭ꯔꯨꯞ ꯁꯤꯒꯤ ꯃꯦꯝꯕꯔ ꯁꯨꯟꯗꯔ ꯈꯪꯖꯥꯛꯄꯝ ꯑꯃꯗꯤ ꯁꯦꯀꯦꯟ ꯀꯥꯎꯟꯁꯤꯜ ꯁꯦꯀ꯭ꯔꯦꯇꯔꯤ ꯂꯥꯏꯁ꯭ꯔꯝ ꯑꯝꯕꯥꯔꯤ ꯑꯅꯤꯅ ꯂꯨꯆꯤꯡꯗꯨꯅ ꯁꯦꯜꯒꯤ ꯇꯦꯡꯕꯥꯡ ꯈꯨꯠꯁꯤꯟꯅꯈ꯭ꯔꯦ꯫ ꯈꯣꯡꯆꯠ ꯑꯁꯤꯗ ꯁꯔꯨꯛ ꯌꯥꯈꯤꯕ ꯁꯨꯟꯗꯔꯅ ꯐꯣꯡꯗꯣꯛꯈꯤꯕꯗ, ꯑꯩꯈꯣꯏꯒꯤ ꯃꯦꯝꯕꯔꯁꯤꯡꯅ ꯑꯅꯥ ꯑꯌꯦꯛ ꯌꯥꯎꯔꯛꯄ ꯃꯇꯝꯗ ꯃꯦꯝꯕꯔ ꯑꯃꯅ ꯊꯨꯅ ꯄꯥꯎ ꯐꯥꯎꯕꯤꯔꯛꯎ ꯍꯥꯏꯅ ꯐꯣꯡꯗꯣꯛꯈꯤ꯫ ꯅꯤꯡꯁꯤꯡꯕ ꯌꯥꯕꯗꯤ, ꯊꯥ ꯈꯨꯗꯤꯡꯒꯤ ꯑꯅꯤꯁꯨꯕ ꯅꯣꯡꯃꯥꯏꯖꯤꯡ ꯈꯨꯗꯤꯡꯒꯤ ꯂꯨꯄꯥ 20 20 ꯈꯥꯏꯅꯔꯒ ꯑꯅꯥꯕ ꯌꯥꯎꯔꯛꯄ ꯃꯇꯝꯗ ꯂꯨꯄꯥ 5000ꯒꯤ ꯃꯇꯦꯡ ꯑꯁꯤ ꯄꯤꯕꯅꯤ꯫ ꯃꯈꯥ ꯇꯥꯅ ꯃꯦꯝꯕꯔꯁꯤꯡꯅ ꯑꯅꯥꯕ ꯌꯥꯎꯔꯛꯄ ꯃꯇꯝꯗ ꯑꯦꯁꯣꯁꯤꯌꯦꯁꯟ ꯑꯁꯤꯗ ꯄꯥꯎ ꯄꯤꯕꯤꯔꯛꯎ ꯍꯥꯏꯅ ꯐꯣꯡꯗꯣꯔꯛꯂꯤ꯫ ꯊꯥ ꯑꯁꯤꯒꯤ 26ꯇꯒꯤ ꯆꯠꯊꯔꯛꯈꯤꯕ ꯔꯨꯗꯥ ꯑꯦꯀꯥꯗꯃꯤ ꯊꯧꯕꯥꯜꯒꯤ 23ꯁꯨꯕ ꯏꯟꯇꯔ ꯍꯥꯎꯁ ꯑꯦꯅꯨꯋꯦꯜ ꯁ꯭ꯄꯣꯔꯠꯁ ꯃꯤꯠ 2025 ꯉꯁꯤ ꯂꯣꯏꯁꯤꯟꯈ꯭ꯔꯦ꯫ ꯑꯣꯔꯒꯅꯥꯏꯖꯤꯡ ꯀꯃꯤꯇꯤ ꯔꯨꯗꯥ ꯑꯦꯀꯥꯗꯃꯤꯅ ꯁꯤꯟꯗꯨꯅ ꯍꯧꯗꯣꯛꯈꯤꯕ ꯁ꯭ꯄꯣꯔꯠꯁ ꯃꯤꯠ ꯑꯗꯨ ꯂꯣꯏꯁꯤꯟꯕꯒꯤ ꯊꯧꯔꯝꯗ ꯈꯥꯉꯕꯣꯛ ꯀꯦꯟꯗ꯭ꯔꯒꯤ MLA Okram ꯁꯨꯔꯖꯀꯨꯃꯥꯔ ꯁꯤꯡꯅ ꯑꯊꯣꯏꯕ ꯃꯤꯊꯨꯡꯂꯦꯟ, ꯏꯟꯗꯤꯌꯟ ꯑꯦꯌꯔ ꯐꯣꯔꯁꯀꯤ ꯔꯤꯇꯥꯌꯔ ꯒ꯭ꯔꯨꯞ ꯀꯦꯞꯇꯦꯟ ꯊꯣꯛꯆꯣꯝ ꯁꯅꯥꯃꯇꯨꯝꯅ ꯊꯧꯔꯝ ꯃꯄꯨ ꯑꯃꯗꯤ SDO Wangoi Maibam ꯁꯨꯔꯟꯖꯣꯏ MCSꯅ ꯑꯈꯟꯅꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯂꯣꯏꯁꯤꯟꯕꯒꯤ ꯊꯧꯔꯝꯗ ꯃꯍꯩꯔꯣꯏꯁꯤꯡꯒꯤ ꯀꯟꯇꯤꯟꯖꯦꯟꯠꯁꯤꯡꯅ ꯆꯠꯈꯤꯕ ꯃꯥꯔꯆ ꯄꯥꯁꯠꯀꯤ ꯁꯂꯥꯃꯤ MLA Okram ꯁꯨꯔꯖꯀꯨꯃꯥꯔ ꯁꯤꯡꯅ ꯑꯣꯛꯈꯤ꯫ ꯑꯊꯣꯏꯕ ꯃꯤꯊꯨꯡꯂꯦꯟꯒꯤ ꯋꯥꯔꯣꯜꯗ MLA Surjakumar ꯁꯤꯡꯅ ꯍꯥꯏ, ꯉꯁꯤꯒꯤ ꯃꯍꯩꯔꯣꯏꯁꯤꯡ ꯑꯁꯤꯅ ꯂꯩꯕꯥꯛ ꯑꯁꯤꯒꯤ, ꯂꯝꯗꯝ ꯑꯁꯤꯒꯤ ꯇꯨꯡꯒꯤ ꯂꯥꯏꯕꯛ ꯂꯦꯞꯀꯗꯧꯔꯤꯕꯅꯤ꯫ ꯃꯈꯣꯏꯕꯨ ꯄꯤꯛꯂꯤꯉꯩꯗꯒꯤ ꯃꯍꯩꯒꯤ ꯃꯉꯥꯜ ꯅꯤꯡꯊꯤꯅ ꯐꯪꯍꯟꯕ ꯍꯥꯏꯕ ꯑꯁꯤ ꯇꯉꯥꯏ ꯐꯗꯕꯅꯤ꯫ ꯃꯍꯩꯔꯣꯏꯁꯤꯡꯕꯨ ꯁꯦꯝꯂꯤꯕ ꯍ꯭ꯌꯨꯃꯦꯟ ꯏꯟꯖꯤꯅꯤꯌꯔ ꯍꯥꯏꯅ ꯈꯪꯅꯔꯤꯕ ꯑꯣꯖꯥꯁꯤꯡꯅ ꯃꯍꯩꯔꯣꯏꯁꯤꯡꯕꯨ ꯁꯦꯝꯕꯗ ꯂꯧꯔꯤꯕ ꯊꯧꯗꯥꯡꯁꯤꯡ ꯃꯍꯩꯔꯣꯏꯁꯤꯡꯅꯁꯨ ꯀꯥꯎꯔꯣꯏꯗꯕꯅꯤ꯫ ꯒꯚꯔꯟꯃꯦꯟꯠ ꯁ꯭ꯀꯨꯜ ꯈꯛꯇꯅ ꯃꯍꯩꯔꯣꯏ ꯁꯦꯝꯕ ꯍꯥꯏꯕ ꯑꯣꯏꯊꯣꯛꯂꯣꯏ꯫ ꯄ꯭ꯔꯥꯏꯚꯦꯠ ꯁ꯭ꯀꯨꯜꯁꯤꯡꯒꯤꯁꯨ ꯑꯆꯧꯕ ꯊꯧꯗꯥꯡ ꯂꯩꯔꯤ꯫ ꯃꯍꯩꯔꯣꯏꯁꯤꯡꯕꯨ ꯂꯥꯏꯔꯤꯛ ꯈꯛꯇ ꯅꯠꯇꯅ ꯀꯣ-ꯀꯔꯤꯀꯨꯂꯔ ꯑꯦꯛꯇꯤꯚꯤꯇꯤꯁꯁꯤꯡ ꯇꯝꯕꯤꯕ ꯃꯊꯧ ꯇꯥꯏ, ꯂꯣꯏꯅꯅ ꯃꯈꯣꯏꯕꯨ ꯄꯔꯁꯣꯅꯦꯂꯤꯇꯤ ꯗꯦꯚꯂꯞꯃꯦꯟꯠ ꯍꯦꯟꯒꯠꯍꯟꯕ ꯇꯉꯥꯏ ꯐꯗꯦ ꯍꯥꯏꯈꯤ꯫ ꯑꯩ ꯄ꯭ꯔꯖꯥꯗ ꯇꯧꯔꯝꯒꯅꯤ ꯍꯥꯏꯖꯕ ꯅꯠꯇꯦꯀꯣ꯫ ꯉꯁꯤꯒꯤ ꯆꯥꯟꯁ ꯂꯧꯖꯔꯒ ꯄꯦꯔꯦꯟꯁꯁꯤꯡꯗꯁꯨ, ꯄꯦꯔꯦꯟꯁꯁꯤꯡ, ꯃꯃꯥ ꯃꯄꯥꯁꯤꯡ ꯑꯣꯏꯕꯗꯁꯨ ꯈꯔ ꯂꯥꯏꯅ ꯊꯥꯗꯣꯛꯄ ꯁ꯭ꯀꯨꯜꯗ, ꯈꯔ ꯁꯤꯒꯨꯝꯕ ꯁꯤꯟꯅꯕ ꯃꯌꯥꯝ ꯇꯧꯕ ꯁ꯭ꯀꯨꯜꯁꯤꯡꯗꯁꯨ ꯍꯦꯛ ꯑꯩꯈꯣꯏ ꯇꯧꯕ ꯌꯥꯎꯋꯦ ꯍꯥꯏꯕ꯫ ꯃꯁꯤ ꯑꯟꯐꯦꯌꯔ ꯃꯤꯟꯁ ꯁꯤꯖꯤꯟꯅꯕꯁꯦ ꯑꯩꯈꯣꯏ ꯃꯌꯥꯝ ꯄꯨꯟꯅ ꯃꯁꯤ ꯑꯃꯨꯛꯇꯪ ꯌꯥꯗꯤ ꯌꯥꯗꯦ ꯍꯥꯏꯕꯁꯦ ꯑꯩꯈꯣꯏ ꯑꯃꯨꯛꯇꯪ ꯁꯤꯟꯅ ꯇꯧꯃꯤꯟꯅꯁꯤ꯫ Organisation, civil society organisation, student organisation ꯃꯌꯥꯝꯗꯁꯨ ꯁꯤꯒꯨꯝꯕꯁꯦ ꯆꯦꯛ ꯇꯧꯍꯟꯅꯤꯡꯉꯤ꯫ ꯃꯈꯣꯏꯁꯨ ꯁꯤꯗ ꯑꯦꯟꯀꯔꯦꯖ ꯇꯧꯍꯜꯂꯣꯏꯁꯤ ꯍꯥꯏꯗꯅ ꯑꯩꯍꯥꯛ ꯊꯝꯖꯒꯦ꯫ ꯑꯗꯨꯒ ꯑꯩꯈꯣꯏꯒꯤ ꯁ꯭ꯀꯨꯜꯁꯤꯡꯁꯤꯗ, ꯃꯅꯤꯄꯨꯔꯒꯤ ꯁ꯭ꯀꯨꯜꯁꯤꯡꯁꯤꯗ ꯑꯩꯅ ꯇꯧꯍꯟꯅꯤꯡꯕ ꯑꯃꯅ, ꯑꯩꯈꯣꯏ ꯑꯦꯖꯨꯀꯦꯁꯟꯗ ꯂꯥꯏꯔꯤꯛ ꯄꯥꯕꯗ ꯈꯛꯇꯪ ꯏꯟꯕ ꯅꯠꯇꯕ, Regional Institute of Medical Sciences ꯏꯝꯐꯥꯜꯒ ꯃꯅꯤꯄꯨꯔ state pensioner ꯌꯨꯅꯤꯌꯟꯒ ꯈꯨꯠꯁꯝꯅꯗꯨꯅ ꯉꯁꯤ ꯄꯤꯁꯨꯝꯗ ꯂꯩꯕ ꯌꯨꯅꯤꯌꯟ ꯑꯁꯤꯒꯤ ꯑꯣꯐꯤꯁ ꯕꯤꯜꯗꯤꯡꯗ ꯅꯣꯡꯃꯒꯤ ꯑꯣꯏꯕ ꯂꯦꯝꯅ ꯂꯥꯌꯦꯡꯕꯒꯤ ꯀꯦꯝꯞ ꯑꯃ ꯄꯥꯡꯊꯣꯛꯈ꯭ꯔꯦ꯫ ꯊꯧꯔꯝ ꯑꯁꯤ ꯔꯤꯝꯁꯀꯤ ꯁ꯭ꯋꯥꯁꯊ ꯑꯦꯛꯁꯟ ꯄ꯭ꯂꯥꯟ 2025-26ꯀꯤ ꯃꯈꯥꯗ ꯄꯥꯡꯊꯣꯛꯄꯅꯤ ꯍꯥꯏꯔꯤ꯫ ꯉꯁꯤꯒꯤ ꯂꯦꯝꯅ ꯂꯥꯌꯦꯡꯕꯒꯤ ꯊꯧꯔꯝ ꯑꯗꯨꯗ ꯔꯤꯝꯁꯀꯤ ꯇꯣꯉꯥꯟ ꯇꯣꯉꯥꯟꯕ ꯗꯤꯄꯥꯔꯠꯃꯦꯟꯠꯁꯤꯡꯒꯤ ꯁ꯭ꯇꯥꯐꯁꯤꯡ, ꯅꯔꯁꯁꯤꯡ ꯑꯃꯗꯤ ꯑꯇꯩ ꯍꯦꯜꯊ ꯀꯦꯌꯔꯒꯤ ꯁ꯭ꯇꯥꯐꯁꯤꯡꯅ ꯄꯨꯟꯅ ꯑꯍꯜ ꯑꯣꯏꯔꯕ ꯃꯤꯑꯣꯏ 70 ꯔꯣꯝꯗ ꯂꯥꯌꯦꯡ ꯆꯠꯊꯈꯤ꯫ ꯂꯣꯏꯅꯅ ꯗꯔꯀꯥꯔ ꯑꯣꯏꯕ ꯍꯤꯗꯥꯛ ꯂꯥꯡꯊꯛꯁꯤꯡꯁꯨ ꯂꯦꯝꯅ ꯌꯦꯟꯊꯣꯛꯈꯤ ꯍꯥꯏꯔꯤ꯫ ꯑꯩꯍꯥꯛꯁꯦ ꯃꯅꯤꯄꯨꯔ ꯁ꯭ꯇꯦꯠ ꯄꯦꯟꯁꯅꯔꯁ ꯌꯨꯅꯤꯌꯟꯒꯤ ꯖꯦꯅꯔꯦꯜ ꯁꯦꯀ꯭ꯔꯦꯇꯔꯤ ꯑꯣꯏꯖꯔꯤꯕ ꯁ꯭ꯔꯤ ꯄꯨꯔꯨꯖꯤꯠ ꯂꯥꯏꯔꯦꯡꯕꯝ꯫ ꯑꯩꯈꯣꯏꯅ ꯁꯨꯝ ꯌꯦꯡꯖꯕꯗ ꯑꯩꯈꯣꯏꯒꯤ ꯔꯤꯖꯅꯦꯜ ꯏꯟꯁꯇꯤꯇ꯭ꯌꯨꯠ ꯑꯣꯐ ꯃꯦꯗꯤꯀꯦꯜ ꯁꯥꯏꯟꯁꯦꯁꯅ ꯑꯩꯈꯣꯏꯒꯤ ꯑꯥꯎꯠꯔꯤꯆ ꯄ꯭ꯔꯣꯒ꯭ꯔꯥꯝ ꯃꯌꯥꯝ ꯑꯃ ꯁꯨꯝ ꯁꯨꯝ ꯃꯊꯪ ꯃꯊꯪ ꯍꯦꯜꯊ ꯀꯦꯝꯞꯀꯤ, ꯍꯦꯜꯊ ꯑꯦꯋꯥꯔꯅꯦꯁ ꯀꯦꯝꯞꯀꯤ, ꯃꯦꯗꯤꯀꯦꯜ ꯀꯦꯝꯞꯅꯆꯤꯡꯕ ꯃꯌꯥꯝ ꯇꯧꯕ ꯈꯣꯠꯄꯒꯤ ꯁꯨꯝ ꯄꯥꯎꯁꯦ ꯇꯥꯖꯕꯗ, ꯑꯗꯨꯗꯤ ꯑꯩꯈꯣꯏꯒꯤ ꯑꯦꯖꯦꯗ ꯑꯣꯏꯔꯕ ꯄꯦꯟꯁꯅꯔꯁ ꯌꯨꯅꯤꯌꯟꯒꯤ ꯃꯦꯝꯕꯔ ꯃꯌꯥꯝ ꯑꯃ, ꯐꯦꯃꯤꯂꯤ ꯃꯦꯝꯕꯔꯁ ꯃꯌꯥꯝ ꯑꯃ, ꯃꯁꯤꯗꯁꯨ ꯑꯩꯈꯣꯏꯅ ꯃꯁꯤꯒꯤ ꯈꯤꯇꯪ ꯐꯦꯁꯤꯂꯤꯇꯦꯠ ꯇꯧꯕ, ꯐꯦꯁꯤꯂꯤꯇꯤꯁꯤ ꯈꯔ ꯑꯦꯛꯁꯇꯦꯟ ꯇꯧꯕꯤꯔꯒꯗꯤ ꯐꯒꯅꯤ ꯈꯟꯖꯕꯗꯒꯤ ꯑꯩꯈꯣꯏꯅ ꯑꯦꯄ꯭ꯂꯤꯀꯦꯁꯟ ꯑꯃ ꯄꯤꯖꯕꯅꯤ꯫ ꯄꯤꯖꯕꯗ ꯁꯣ ꯀꯥꯏꯟꯂꯤ, ꯌꯥꯝꯅ ꯊꯧꯖꯥꯜ ꯍꯩꯅ ꯍꯥꯏꯖꯕ ꯇꯥꯔꯦ, ꯔꯤꯝꯁꯀꯤ ꯑꯣꯊꯣꯔꯤꯇꯤꯅ ꯌꯥꯕꯤꯗꯅ, ꯃꯔꯨꯑꯣꯏꯅ ꯅꯣꯗꯦꯜ ꯑꯣꯐꯤꯁꯥꯔ ꯑꯣꯏꯔꯤꯕ ꯗꯣꯛꯇꯔ ꯒꯣꯕꯤꯟ ꯔꯥꯖꯅ ꯇꯧꯕꯤꯗꯅ꯫ ꯀ꯭ꯋꯥꯛꯇꯥ ꯒ꯭ꯔꯥꯝ ꯄꯟꯆꯥꯌꯠꯀꯤ ꯃꯅꯨꯡꯗ ꯂꯩꯔꯤꯕ ꯃꯤꯌꯥꯝꯅ ration card, job card, water supply scheme, housing loan, ꯂꯝꯕꯤ ꯊꯣꯡ, ꯒ꯭ꯌꯥꯁ ꯀꯅꯦꯛꯁꯟ ꯐꯪꯗꯕꯅ ꯈꯨꯗꯣꯡꯆꯥꯗꯕ ꯀꯌꯥ ꯃꯥꯌꯣꯛꯅꯔꯤꯕ ꯑꯁꯤꯒꯤ ꯃꯇꯥꯡꯗ ꯒ꯭ꯔꯥꯝ ꯄꯟꯆꯥꯌꯠ ꯑꯁꯤꯒꯤ ꯃꯅꯨꯡꯗ ꯂꯩꯔꯤꯕ ꯃꯤꯌꯥꯝꯒꯤ ꯑꯣꯏꯕ ꯄꯕ꯭ꯂꯤꯛ ꯃꯤꯇꯤꯡ ꯑꯃ ꯀ꯭ꯋꯥꯛꯇꯥ ꯈꯨꯃꯟ ꯊꯣꯡꯈꯣꯡ ꯏꯗꯤꯒꯥ ꯂꯝꯄꯥꯛꯇ ꯗ ꯑꯣꯜ ꯃꯩꯇꯩ ꯄꯥꯡꯒꯜ ꯌꯨꯊ ꯑꯦꯁꯣꯁꯤꯌꯦꯁꯟ, ꯑꯝꯄꯤꯌꯥꯅ ꯁꯤꯟꯗꯨꯅ ꯉꯁꯤ ꯄꯥꯡꯊꯣꯛꯈ꯭ꯔꯦ꯫ ꯊꯧꯔꯝ ꯑꯗꯨꯗ ꯑꯝꯄꯤꯌꯥꯒꯤ ꯋꯥꯔꯀꯤꯡ ꯄ꯭ꯔꯁꯤꯗꯦꯟꯠ ꯄꯨꯈ꯭ꯔꯤꯃꯌꯨꯝ ꯁꯗꯝ, ꯁꯣꯁꯤꯌꯦꯜ ꯋꯥꯔꯀꯔ MD ꯃꯇꯥꯂꯤꯕ, social worker ꯍꯖꯤ ꯑꯍꯃꯗ ꯈꯥꯟ, ꯖꯤꯂꯥ ꯄꯔꯤꯁꯗ ꯑꯕꯗꯨꯜ ꯂꯇꯤꯐ, ꯑꯦꯗꯃꯤꯅꯤꯁꯇ꯭ꯔꯦꯇꯤꯚ ꯀꯃꯤꯇꯤ ꯀ꯭ꯋꯥꯛꯇꯥ ꯒ꯭ꯔꯥꯝ ꯄꯟꯆꯥꯌꯠꯀꯤ ꯆꯦꯌꯔꯄꯔꯁꯟ MD ꯍꯕꯤꯗꯨꯔ ꯔꯍꯃꯟ ꯑꯃꯗꯤ ꯁꯣꯁꯤꯌꯦꯜ ꯋꯥꯔꯀꯔ MD ꯁꯀꯤꯜ ꯑꯍꯃꯗꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯄꯕ꯭ꯂꯤꯛ ꯃꯤꯇꯤꯡ ꯑꯗꯨꯗ ꯋꯥꯉꯥꯡꯂꯣꯏ ꯀꯌꯥꯅ ꯃꯤꯌꯥꯝꯅ ꯂꯝꯕꯤ ꯊꯣꯡ ꯐꯠꯇꯕꯅ ꯊꯦꯡꯅꯔꯤꯕ ꯈꯨꯗꯣꯡꯆꯥꯗꯕꯁꯤꯡ, ration card, job card, water supply scheme, housing loan, gas connection ꯑꯁꯤꯅꯆꯤꯡꯕ ꯍꯤꯔꯝꯁꯤꯡꯗ ꯃꯤꯌꯥꯝꯅ ꯊꯦꯡꯅꯔꯤꯕ ꯈꯨꯗꯣꯡꯆꯥꯗꯕꯁꯤꯡ ꯈꯟꯅ ꯅꯩꯅꯈꯤ꯫ ꯄꯕ꯭ꯂꯤꯛ ꯃꯤꯇꯤꯡ ꯑꯗꯨꯒ ꯃꯔꯤ ꯂꯩꯅꯅ ꯑꯝꯄꯤꯌꯥꯒꯤ ꯋꯥꯔꯀꯤꯡ ꯄ꯭ꯔꯁꯤꯗꯦꯟꯠ ꯄꯨꯈ꯭ꯔꯤꯃꯌꯨꯝ ꯁꯗꯝꯅ ꯐꯣꯡꯗꯣꯛꯈꯤꯕꯗ, ꯔꯦꯁꯟ ꯀꯥꯔꯗꯀꯤ ꯆꯌꯦꯠꯅꯕ ꯂꯩꯔꯤꯕ ꯑꯁꯤ ꯑꯦꯖꯦꯟꯠꯁꯤꯡꯒ ꯄꯨꯟꯅ ꯐꯝꯃꯤꯟꯅꯔꯒ ꯑꯁꯣꯏꯕ ꯑꯃꯗꯤ ꯁꯨꯅ ꯐꯪꯗ꯭ꯔꯤꯕꯁꯤꯡ, ꯊꯥ ꯃꯁꯤꯡ ꯁꯨꯅ ꯐꯪꯗ꯭ꯔꯤꯕꯁꯤꯡ ꯈꯟꯅ ꯅꯩꯅꯕ, ꯂꯣꯏꯅꯅ ꯗꯤꯄꯥꯔꯠꯃꯦꯟꯠꯇ ꯆꯦ ꯊꯥꯗꯨꯅ ꯊꯤꯗꯣꯛꯄ, ꯖꯣꯕ ꯀꯥꯔꯗꯀꯤꯁꯨ ꯆꯌꯦꯠꯅꯕ ꯂꯩꯔꯤꯕ ꯑꯁꯤ ꯄꯥꯎꯈꯨꯝ ꯄꯤꯒꯗꯕ ꯔꯤꯄ꯭ꯔꯖꯦꯟꯠ ꯃꯦꯝꯕꯔꯁꯤꯡ ꯃꯤꯇꯤꯡ ꯑꯁꯤꯗ ꯃꯁꯤꯡ ꯁꯨꯗꯕ, ꯂꯥꯛꯇꯕ ꯂꯩꯔꯤꯕꯁꯤꯡ ꯑꯁꯤ ꯃꯦꯝꯕꯔꯁꯤꯡ ꯑꯁꯤꯒ ꯄꯨꯟꯅ ꯐꯝꯃꯤꯟꯅꯗꯨꯅ ꯃꯈꯥ ꯇꯥꯕ ꯊꯕꯛꯁꯤꯡ ꯐꯖꯅ ꯊꯕꯛ ꯁꯨꯍꯟꯕ, ꯆꯌꯦꯠꯅꯕ ꯂꯩꯇꯅꯕ ꯋꯥ ꯇꯥꯅꯕ, ꯋꯥꯇꯔ ꯁꯄ꯭ꯂꯥꯏ ꯁ꯭ꯀꯤꯝ ꯃꯐꯝ ꯑꯍꯨꯝꯃꯛ ꯊꯥ 2ꯒꯤ ꯃꯅꯨꯡꯗ ꯌꯨꯝꯊꯣꯡ ꯈꯨꯗꯤꯡꯒꯤ ꯏꯁꯤꯡ ꯄꯤꯊꯛꯇꯕ ꯇꯥꯔꯒꯗꯤ ꯃꯤꯌꯥꯝꯒꯤ ꯑꯣꯏꯕ ꯏꯍꯧ ꯍꯧꯕ ꯂꯣꯏꯅꯅ MLAꯗ ꯃꯦꯃꯣꯔꯦꯟꯗꯝ ꯄꯤꯁꯤꯟꯗꯨꯅ ꯑꯊꯨꯕꯗ ꯐꯪꯍꯟꯕ ꯍꯣꯠꯅꯕ, ꯍꯥꯎꯁꯤꯡ ꯂꯣꯟꯒꯤꯁꯨ ꯅꯤꯌꯣꯝ ꯆꯨꯝꯅ ꯊꯕꯛ ꯇꯧꯕ, ꯑꯝꯄꯤꯌꯥꯔꯅ ꯃꯤꯠꯌꯦꯡ ꯆꯪꯕ ꯑꯃꯗꯤ ꯑꯁꯣꯏꯕꯁꯤꯡ ꯊꯤꯗꯣꯛꯄ, ꯂꯝꯕꯤ ꯊꯣꯡꯒꯤ ꯑꯊꯨꯕꯗ ꯃꯤꯠꯌꯦꯡ ꯆꯪꯕ, ꯇꯦꯔꯥ ꯈꯣꯡꯁꯥꯡꯕꯤ ꯇꯨ ꯁꯉꯥꯏ ꯏꯊꯅꯤꯛ ꯄꯥꯔꯛ ꯐꯥꯎꯅꯔꯤꯕ ꯃꯔꯨꯑꯣꯏꯕ ꯂꯝꯕꯤꯒꯤ ꯀꯜꯚꯔꯠ ꯑꯁꯤꯁꯨ ꯃꯐꯝ ꯑꯅꯤꯗ ꯍꯣꯗꯨꯅ ꯂꯩꯔꯤ꯫ ꯃꯁꯤꯁꯨ MLAꯅ ꯃꯤꯠꯌꯦꯡ ꯆꯪꯕꯤꯅꯅꯕ ꯍꯥꯏꯅ ꯃꯔꯤ ꯂꯩꯅꯕ ꯗꯤꯄꯥꯔꯠꯃꯦꯟꯠꯁꯤꯡꯗꯁꯨ ꯆꯦ ꯊꯥꯕ, ꯆꯔꯥꯡꯄꯥꯠꯀꯤ ꯂꯝꯕꯤ ꯑꯁꯤꯁꯨ ꯃꯤꯁꯤ ꯃꯤꯅꯥ ꯊꯣꯛꯈ꯭ꯔꯦ, ꯃꯁꯤꯁꯨ ꯑꯊꯨꯕꯗ ꯁꯦꯝꯕꯤꯅꯅꯕ MLAꯗ ꯍꯥꯏꯕ, ꯁꯦꯜꯕꯥ ꯇꯨ ꯀꯣꯀꯤꯕꯣꯟ ꯇꯥꯕ ꯂꯝꯕꯤ ꯑꯁꯤꯁꯨ ꯃꯤꯠꯌꯦꯡ ꯆꯪꯕꯤꯅꯕ ꯗꯤꯄꯥꯔꯠꯃꯦꯟꯠ ꯑꯃꯗꯤ MLAꯗ ꯆꯦ ꯄꯤꯁꯤꯟꯗꯨꯅ ꯇꯛꯁꯤꯟꯕ, ꯄꯣꯠꯍꯣꯜꯁ ꯂꯩꯔꯤꯕꯁꯤꯡꯁꯨ ꯃꯤꯠꯌꯦꯡ ꯆꯪꯕꯤꯅꯕ ꯈꯪꯍꯟꯕ, ꯒ꯭ꯌꯥꯁ ꯑꯦꯖꯦꯟꯠꯁꯨ ꯊꯥ 3ꯒꯤ ꯃꯅꯨꯡꯗ ꯑꯃꯨꯛꯇꯪ ꯑꯃꯗꯤ ꯁꯨꯡꯐꯪ ꯐꯪꯗꯕ ꯌꯥꯎꯏ꯫ ꯃꯁꯤꯅ ꯀ꯭ꯋꯥꯛꯇꯥꯗ ꯒ꯭ꯌꯥꯁ ꯑꯦꯖꯦꯟꯠꯒꯤ ꯑꯣꯐꯤꯁ ꯑꯃ ꯊꯝꯕꯤꯅꯕ ꯃꯔꯤ ꯂꯩꯅꯕꯁꯤꯡꯗ ꯆꯦ ꯊꯥꯗꯨꯅ ꯑꯝꯄꯤꯌꯥꯔꯅ ꯃꯤꯠꯌꯦꯡ ꯆꯪꯂꯒꯅꯤ꯫ ꯍꯥꯏꯔꯤꯕ ꯋꯥꯔꯦꯞꯁꯤꯡ ꯑꯁꯤ ꯀ꯭ꯋꯥꯛꯇꯥ ꯄꯟꯆꯥꯌꯠꯀꯤ ꯑꯣꯏꯅ ꯄꯕ꯭ꯂꯤꯛ ꯌꯥꯎꯅ ꯋꯥꯔꯦꯞ ꯂꯧꯈꯤ꯫ ꯍꯥꯏꯔꯤꯕꯁꯤꯡ ꯑꯁꯤ ꯊꯕꯛꯇ ꯑꯣꯟꯊꯣꯛꯅꯅꯕ ꯑꯝꯄꯤꯌꯥꯔꯅ ꯇꯧꯔꯛꯄ ꯊꯕꯛ ꯊꯧꯔꯝꯁꯤꯡꯗ ꯃꯤꯌꯥꯝꯅ ꯁꯄꯣꯔꯠ ꯇꯧꯕꯤꯌꯨ ꯍꯥꯏꯅ ꯋꯥ ꯈꯟꯅꯈꯤ꯫ ꯔꯦꯁꯟ ꯀꯥꯔꯗ ꯄꯥꯏꯅ ꯄꯥꯏꯅ ꯆꯦꯡ ꯐꯪꯗꯕ, ꯑꯗꯨꯗꯒꯤ ꯃꯤꯑꯣꯏ ꯃꯉꯥ ꯂꯩꯕ ꯃꯅꯨꯡꯗ ꯅꯠꯇ꯭ꯔꯒ ꯇꯔꯦꯠ ꯂꯩꯕ ꯃꯅꯨꯡꯗ ꯃꯤꯑꯣꯏ ꯈꯔ ꯑꯃꯈꯛ ꯐꯪꯉꯒ ꯈꯔ ꯑꯃꯅ ꯐꯪꯗꯕ, ꯑꯗꯨꯒꯤ ꯆꯌꯦꯠꯅꯕ ꯈꯔ ꯂꯩ꯫ ꯍꯥꯏꯔꯤꯕꯁꯤꯡꯗꯨ ꯑꯩꯈꯣꯏ ꯃꯦꯜ ꯑꯦꯖꯦꯟꯠꯁꯤꯡꯗꯨ ꯑꯩꯈꯣꯏꯒ ꯑꯊꯨꯕ ꯃꯇꯝꯗ ꯐꯝꯃꯤꯟꯅꯔꯕ ꯃꯇꯨꯡꯗ ꯑꯩꯈꯣꯏ ꯍꯥꯏꯔꯤꯕ ꯐꯪꯗ꯭ꯔꯤꯕ ꯄꯣꯠꯁꯤꯡꯗꯨ ꯐꯪꯍꯟꯅꯉꯥꯏ ꯍꯣꯠꯅꯕ ꯑꯃꯗꯤ ꯃꯔꯤ ꯂꯩꯅꯕ ꯗꯤꯄꯥꯔꯠꯃꯦꯟꯗ ꯑꯩꯈꯣꯏ ꯑꯦꯖꯦꯟꯠꯁꯤꯡꯗꯨꯒ ꯄꯨꯟꯅ ꯃꯥꯟꯅꯔꯀꯥꯟꯗ ꯆꯦ ꯊꯥꯔꯒ ꯄ꯭ꯔꯣꯕ꯭ꯂꯦꯝ ꯂꯩꯔꯤꯕꯁꯤꯡꯗꯨ ꯈꯪꯗꯣꯛꯅꯅꯕ ꯑꯩꯈꯣꯏ ꯑꯝꯄꯤꯌꯥꯔꯅ ꯍꯣꯠꯅꯖꯒꯅꯤ꯫ ꯑꯅꯤꯁꯨꯕꯗ, ꯖꯣꯕ ꯀꯥꯔꯗꯀꯤ ꯃꯇꯥꯡꯗ ꯑꯩꯈꯣꯏ 5ꯅꯤ ꯁꯨꯕ, 6ꯅꯤ ꯋꯥꯠꯄ ꯀꯌꯥꯒꯨꯝꯕ ꯈꯔ ꯌꯥꯎꯏ꯫ ꯌꯥꯎꯔꯤꯕ ꯄꯣꯠꯁꯤꯡꯗꯣ ꯑꯩꯈꯣꯏꯒꯤ ꯄ꯭ꯔꯙꯥꯟꯅ, ꯍꯧꯖꯤꯛ ꯔꯤꯄ꯭ꯔꯖꯦꯟ ꯑꯣꯏꯔꯤꯕ ꯄ꯭ꯔꯙꯥꯟꯅ ꯑꯩꯈꯣꯏ ꯄꯥꯎꯈꯨꯝ ꯄꯤ꯫ ꯑꯗꯨꯁꯤꯡꯗꯨ ꯗꯤꯃꯥꯟ ꯇꯧꯔꯀꯥꯟꯗ ꯑꯩꯈꯣꯏ ꯁꯨꯡꯁꯣꯏ ꯁꯣꯏꯗꯅ ꯁꯨꯍꯟꯒꯅꯤ ꯍꯥꯏꯕ, ꯑꯗꯨꯒ ꯑꯩꯈꯣꯏꯒꯤ ꯂꯩꯔꯤꯕ ꯉꯁꯤ ꯐꯝꯈꯤꯕ ꯃꯤꯐꯝꯗꯨꯗ ꯋꯥꯔꯗꯀꯤ ꯃꯦꯝꯕꯔ, ꯔꯤꯄ꯭ꯔꯖꯦꯟ ꯑꯣꯏꯅ ꯂꯩꯕꯤꯔꯤꯕ ꯃꯦꯝꯕꯔꯁꯤꯡꯗꯨꯅ ꯃꯈꯣꯏ ꯂꯥꯛꯈꯤꯗꯦ꯫ ꯂꯥꯛꯇꯕꯅ ꯃꯔꯝ ꯑꯣꯏꯔꯀꯥꯟꯗ ꯃꯈꯣꯏꯗꯒꯤ ꯑꯁꯣꯏꯕ, ꯃꯈꯣꯏꯗ ꯀꯔꯤ ꯇꯧꯒꯦꯅꯣ ꯍꯥꯏꯕꯁꯤꯡꯗꯨ ꯄꯥꯎꯈꯨꯝ ꯐꯪꯗꯕꯅ ꯃꯔꯝ ꯑꯣꯏꯔꯀꯥꯟꯗ ꯃꯈꯣꯏꯒꯁꯨ ꯑꯊꯨꯕ ꯃꯇꯝꯗ ꯑꯝꯄꯤꯌꯥꯔꯒ ꯐꯝꯃꯤꯟꯅꯔꯀꯥꯟꯗ ꯍꯥꯏꯔꯤꯕ ꯄ꯭ꯔꯣꯕ꯭ꯂꯦꯝ ꯂꯩꯕꯁꯤꯡꯗꯨ ꯁꯣꯜꯕ ꯇꯧꯕꯅ ꯑꯩꯈꯣꯏ ꯑꯃꯠꯇ ꯑꯣꯏꯅ ꯌꯥꯃꯤꯟꯅꯩ꯫ ꯃꯊꯪꯗ ꯋꯥꯇꯔ ꯁꯄ꯭ꯂꯥꯏ ꯑꯁꯤ ꯀ꯭ꯋꯥꯛꯇꯥ ꯒ꯭ꯔꯥꯝ ꯄꯟꯆꯥꯌꯠꯀꯤ ꯑꯣꯏꯅ ꯁ꯭ꯀꯤꯝ ꯑꯍꯨꯝ ꯂꯩ꯫ ꯍꯥꯏꯕꯗꯤ 2009 ꯑꯗꯨꯋꯥꯏꯗꯒꯤ ꯑꯩꯈꯣꯏ ꯁ꯭ꯀꯤꯝ ꯑꯁꯤ ꯂꯥꯛꯈꯤꯕꯅꯤ꯫ ꯇꯧꯕꯇꯕꯨ Association for Voluntary Blood Donors, AVBD, Manipur Thoubal district ꯕ꯭ꯔꯥꯟꯆꯀꯤ 15ꯁꯨꯕ foundation ꯗꯦꯒꯤ ꯊꯧꯔꯝꯒ ꯂꯣꯏꯅꯅ ꯕ꯭ꯂꯗ ꯗꯣꯅꯔꯁꯤꯡꯕꯨ ꯑꯆꯝꯕ ꯈꯨꯗꯣꯜ ꯄꯤꯗꯨꯅ ꯏꯀꯥꯏ ꯈꯨꯝꯅꯕ ꯎꯠꯈ꯭ꯔꯦ꯫ ꯊꯧꯕꯥꯜ ꯗꯤꯁꯇ꯭ꯔꯤꯛꯀꯤ ꯈꯥꯉꯕꯣꯛ ꯄꯥꯔꯠ 2ꯗ ꯂꯩꯕ ꯃꯜꯇꯤꯄꯔꯄꯁ ꯍꯣꯜꯗ ꯉꯁꯤ ꯄꯥꯡꯊꯣꯛꯈꯤꯕ ꯊꯧꯔꯝ ꯑꯗꯨꯗ ꯈꯥꯉꯕꯣꯛ ꯀꯦꯟꯗ꯭ꯔꯒꯤ MLA Okram ꯁꯨꯔꯖꯀꯨꯃꯥꯔ ꯁꯤꯡꯅ ꯑꯊꯣꯏꯕ ꯃꯤꯊꯨꯡꯂꯦꯟ, AVBD ꯃꯅꯤꯄꯨꯔꯒꯤ ꯄ꯭ꯔꯦꯁꯤꯗꯦꯟꯠ AK ꯕ꯭ꯔꯣꯒꯦꯟ ꯁꯤꯡꯅ ꯊꯧꯔꯝ ꯃꯄꯨ ꯑꯃꯗꯤ AVBD Thoubal ꯕ꯭ꯔꯥꯟꯆꯀꯤ ꯄ꯭ꯔꯦꯁꯤꯗꯦꯟꯠ ꯂꯩꯁꯥꯡꯊꯦꯝ ꯁꯅꯥꯇꯣꯝꯕꯤ ꯗꯦꯕꯤꯅ ꯑꯈꯟꯅꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯑꯊꯣꯏꯕ ꯃꯤꯊꯨꯡꯂꯦꯟꯒꯤ ꯋꯥꯔꯣꯜꯗ MLA ꯁꯤꯡꯅ ꯍꯥꯏ, ꯃꯤꯑꯣꯏꯕꯒꯤ ꯄꯨꯟꯁꯤ ꯀꯟꯅꯕꯒꯤꯗꯃꯛꯇ ꯏ ꯗꯥꯟ ꯇꯧꯕ ꯑꯩꯈꯣꯏ ꯑꯋꯥꯡꯕ ꯊꯥꯛꯇ ꯏꯀꯥꯏ ꯈꯨꯝꯅꯐꯝ ꯊꯣꯛꯏ꯫ ꯏ ꯌꯨꯅꯤꯠ ꯑꯃ ꯗꯥꯟ ꯇꯧꯕ ꯍꯥꯏꯕ ꯑꯁꯤ ꯃꯃꯜ ꯌꯥꯝꯂꯕ ꯃꯤꯑꯣꯏ ꯑꯃꯒꯤ ꯊꯋꯥꯏ ꯑꯃ ꯀꯜꯂꯤꯕꯅꯤ꯫ ꯏ ꯂꯧꯔꯤꯕ ꯃꯤꯑꯣꯏꯁꯤꯡꯁꯨ ꯏ ꯗꯥꯟ ꯇꯧꯅꯤꯡꯕꯒꯤ ꯑꯄꯥꯝꯕ ꯐꯥꯎꯍꯟꯕ ꯍꯥꯏꯕ ꯑꯁꯤꯁꯨ ꯃꯊꯧ ꯇꯥꯏ ꯍꯥꯏꯈꯤ꯫ ꯎꯌꯣꯛ ꯆꯤꯡ ꯂꯩꯇꯥꯟꯄꯣꯛꯄꯤ ꯈꯨꯜꯒꯤ ꯂꯝꯕꯤ ꯀꯨꯀꯤꯅ ꯂꯝꯕꯤ ꯁꯦꯝꯕ ꯌꯥꯔꯣꯏ ꯍꯥꯏꯅ ꯈꯨꯟꯗ꯭ꯔꯥꯛꯄꯝ ACꯒꯤ MLA Th ꯂꯣꯀꯦꯁꯣꯔꯅ ꯐꯣꯡꯗꯣꯛꯈ꯭ꯔꯦ꯫ ꯋꯥꯐꯝ ꯑꯁꯤ ꯏꯝꯐꯥꯜ ꯏꯁ ꯗꯤꯁꯇ꯭ꯔꯤꯛꯀꯤ ꯂꯩꯇꯥꯟꯄꯣꯛꯄꯤꯗ ꯀꯨꯀꯤꯁꯤꯡꯅ ꯂꯝꯕꯤ ꯁꯦꯝꯖꯤꯜꯂꯛꯂꯦ ꯍꯥꯏꯕꯒꯤ ꯃꯇꯥꯡꯗ ꯑꯆꯧꯕ ꯏꯔꯥꯡ ꯑꯃ ꯊꯣꯛꯈ꯭ꯔꯕ ꯃꯇꯨꯡꯗ ꯃꯈꯥ ꯇꯥꯅ ꯉꯔꯥꯡꯁꯨ ꯂꯝꯕꯤ ꯁꯦꯝꯕꯒꯤ ꯊꯕꯛ ꯈꯨꯟꯖꯥꯁꯤꯡꯅ ꯎꯔꯛꯄꯗꯒꯤ ꯃꯤꯌꯥꯝꯅ ꯆꯪꯁꯤꯟꯗꯨꯅ ꯊꯤꯡꯅꯅꯕ ꯍꯣꯠꯅꯕꯗ ꯁꯦꯀ꯭ꯌꯨꯔꯤꯇꯤ ꯐꯣꯔꯁꯁꯤꯡꯅ ꯉꯥꯛꯇꯨꯅ ꯊꯝꯈꯤꯕ ꯊꯧꯑꯣꯡꯕꯨ ꯌꯥꯅꯤꯡꯗꯕ ꯐꯣꯡꯗꯣꯛꯇꯨꯅ MLA ꯂꯣꯀꯦꯁꯣꯔꯅ ꯐꯣꯡꯗꯣꯛꯈꯤꯕꯅꯤ꯫ MLAꯅ ꯃꯈꯥ ꯇꯥꯔꯗꯨꯅ ꯍꯥꯏꯈꯤꯕꯗ, ꯍꯧꯖꯤꯛ ꯀꯨꯀꯤ ꯈꯨꯜ ꯇꯔꯨꯛꯀꯤ ꯈꯨꯟꯖꯥꯁꯤꯡꯅ ꯐꯥꯎꯅꯅꯕ ꯂꯝꯕꯤ ꯑꯃ ꯎꯌꯣꯛ ꯆꯤꯡ ꯐꯥꯎꯔꯒ ꯁꯦꯝꯂꯤꯕ ꯑꯁꯤ ꯇꯧꯔꯣꯏꯗꯕꯅꯤ꯫ ꯃꯔꯝꯗꯤ ꯍꯥꯏꯔꯤꯕ ꯆꯤꯡꯃꯥꯏ ꯑꯁꯤ ꯃꯇꯝ ꯑꯗꯨꯗ ꯀꯨꯀꯤ ꯈꯨꯜꯒꯤ ꯅꯤꯡꯊꯧ ꯑꯣꯏꯔꯝꯕ ꯈꯥꯏꯂꯦꯠ ꯍꯥꯎꯀꯤꯞꯇꯒꯤ ꯂꯩꯇꯥꯟꯄꯣꯛꯄꯤ ꯚꯤꯂꯦꯖ ꯑꯣꯊꯣꯔꯤꯇꯤꯅ ꯂꯩꯔꯕ ꯃꯇꯨꯡ ꯔꯦꯖꯤꯁꯇꯔ ꯇꯧꯈ꯭ꯔꯕꯅꯤ ꯍꯥꯏꯈꯤ꯫ ꯂꯩꯇꯥꯟꯄꯣꯛꯄꯤꯒꯤ ꯈꯨꯟꯖꯥꯁꯤꯡꯒꯤ ꯃꯥꯏꯀꯩꯗꯒꯤꯗꯤ ꯀꯨꯀꯤꯒꯤ ꯈꯨꯜꯁꯤꯡ ꯍꯥꯟꯅ ꯆꯠꯂꯤꯕ ꯂꯝꯕꯤꯗ ꯑꯁꯨꯃꯛ ꯐꯥꯎꯔꯒ ꯁꯦꯝꯖꯕ ꯑꯀꯥꯏꯕ ꯂꯩꯇꯦ꯫ ꯑꯗꯨꯃꯛꯄꯨ ꯂꯩꯇꯥꯟꯄꯣꯛꯄꯤ ꯎꯌꯣꯛ ꯆꯤꯡ ꯑꯣꯏꯅ ꯂꯩꯔꯤꯕ ꯆꯤꯡꯃꯥꯏ ꯑꯗꯨ ꯀꯛꯂꯒ ꯂꯝꯕꯤ ꯁꯦꯝꯕ ꯌꯥꯔꯣꯏ ꯍꯥꯏꯈꯤꯕ ꯑꯗꯨꯒꯤ ꯃꯃꯥꯡꯗ ꯏꯝꯐꯥꯜ ꯏꯁꯀꯤ ꯗꯤꯄꯨꯇꯤ ꯀꯃꯤꯁꯅꯔꯅ ꯊꯥ ꯑꯁꯤꯒꯤ 25ꯗ ꯍꯣꯝꯒꯤ ꯀꯃꯤꯁꯅꯔꯗ ꯑꯏꯕ ꯆꯦꯔꯣꯜꯁꯨ ꯊꯥꯔꯒ ꯂꯩꯔꯝꯈꯤ꯫ ꯑꯗꯨꯕꯨ ꯁ꯭ꯇꯦꯠ ꯒꯚꯔꯟꯃꯦꯟꯠꯅ ꯍꯦꯛ ꯑꯉꯝꯕ ꯊꯥꯛꯇ ꯏꯔꯥꯡ ꯊꯣꯛꯇꯅꯅꯕ ꯁꯤꯟꯒꯗꯕꯅꯤ꯫ ꯉꯁꯤ ꯍꯤꯔꯝ ꯑꯁꯤꯒꯤ ꯃꯇꯥꯡꯗ ꯒꯚꯔꯅꯔ ꯎꯅꯅꯕ ꯍꯣꯠꯅꯔꯤ ꯍꯥꯏꯅ MLAꯅ ꯃꯈꯥ ꯇꯥꯔꯛꯂꯤ꯫ ꯆꯍꯤ ꯈꯨꯗꯤꯡꯒꯤ ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯂꯩꯕ ꯑꯔꯥꯞꯇꯤ ꯎꯔꯨꯞ ꯐꯥꯔꯃꯔꯁ ꯑꯦꯁꯣꯁꯤꯌꯦꯁꯟ, AUFAꯅ ꯄꯥꯡꯊꯣꯛꯇꯨꯅ ꯂꯥꯛꯄꯒꯨꯝ ꯆꯍꯤ ꯑꯁꯤꯒꯤ ꯑꯣꯏꯅꯁꯨ ꯉꯁꯤ ꯐꯨꯅꯥꯜ ꯆꯤꯡꯈꯣꯡ ꯃꯅꯥꯛꯇ ꯂꯩꯕ ꯑꯔꯥꯞꯇꯤ ꯀꯣꯝꯂꯥ ꯏꯪꯈꯣꯜꯒꯤ ꯂꯧ ꯄꯔꯤ ꯑꯍꯨꯝ ꯂꯣꯝꯗ ꯍꯪꯒꯥꯝ ꯃꯔꯨ ꯑꯃꯗꯤ ꯍꯋꯥꯏ ꯊꯔꯥꯛꯅꯆꯤꯡꯕ ꯅꯤꯡꯊꯝ ꯃꯔꯨ ꯃꯔꯥꯡ ꯍꯨꯟꯕ ꯍꯧꯈ꯭ꯔꯦ꯫ ꯐꯥꯔꯃꯔ ꯀꯌꯥ ꯑꯃꯗꯁꯨ ꯃꯔꯨ ꯃꯔꯥꯡ ꯈꯨꯠꯁꯤꯟꯅꯈ꯭ꯔꯦ꯫ ꯑꯔꯥꯞꯇꯤ ꯎꯔꯨꯞ ꯐꯥꯔꯃꯔꯁ ꯑꯦꯁꯣꯁꯤꯌꯦꯁꯟꯒꯤ ꯁꯦꯀ꯭ꯔꯦꯇꯔꯤ ꯁꯣꯏꯕꯝ ꯃꯅꯤꯇꯣꯟꯒꯤ ꯂꯨꯆꯤꯡ ꯃꯈꯥꯗ ꯆꯠꯊꯈꯤꯕ ꯅꯤꯡꯊꯝ ꯃꯔꯨ ꯃꯔꯥꯡ ꯍꯨꯟꯕ ꯑꯃꯁꯨꯡ ꯈꯨꯠꯁꯤꯟꯅꯕ ꯍꯧꯈꯤꯕ ꯊꯧꯔꯝ ꯑꯗꯨꯒ ꯃꯔꯤ ꯂꯩꯅꯅ ꯀꯤꯌꯥꯝꯒꯩ ꯃꯨꯁꯂꯤꯝ ꯑꯔꯥꯞꯇꯤ ꯒ꯭ꯔꯥꯝ ꯄꯟꯆꯥꯌꯠꯀꯤ ꯆꯦꯌꯔꯄꯔꯁꯟ ꯋꯥꯍꯦꯡꯕꯝ ꯕꯤꯔꯆꯟꯗ꯭ꯔꯅ ꯍꯥꯏ, ꯉꯁꯤꯒꯤ ꯊꯧꯔꯝ ꯑꯁꯤ ꯆꯍꯤ ꯈꯨꯗꯤꯡꯒꯤ ꯑꯔꯥꯞꯇꯤ ꯎꯔꯨꯞ ꯐꯥꯔꯃꯔꯁ ꯑꯦꯁꯣꯁꯤꯌꯦꯁꯟꯅ ꯆꯤꯟꯖꯥꯛꯇ ꯃꯤꯄꯥꯜ ꯇꯥꯡꯗꯕ, ꯁꯨꯕ ꯅꯣꯝꯕ ꯀꯟꯕ ꯍꯥꯏꯕ ꯄꯥꯟꯗꯝ ꯑꯗꯨꯗ ꯆꯍꯤ ꯑꯁꯤꯒꯤ ꯑꯣꯏꯅꯁꯨ ꯉꯁꯤꯒꯤ ꯃꯐꯝ ꯑꯁꯤꯗ ꯅꯤꯡꯊꯝ ꯃꯔꯨ ꯃꯔꯥꯡ ꯑꯁꯤ ꯍꯨꯟꯕ ꯍꯧꯕꯅꯤ꯫ ꯃꯈꯥ ꯇꯥꯅ ꯑꯇꯩ ꯂꯧꯐꯝ ꯀꯌꯥꯗꯁꯨ ꯂꯧꯃꯤ ꯃꯁꯥ ꯃꯁꯥꯅ ꯍꯨꯟꯈꯤꯒꯅꯤ ꯍꯥꯏꯔꯤ꯫ AUFAꯒꯤ ꯄꯥꯟꯗꯝꯗꯤ ꯁꯨꯔ ꯅꯣꯝꯂꯒ ꯍꯤꯡꯅꯔꯤꯕ ꯂꯝꯗꯝ ꯑꯁꯤꯒꯤ ꯐꯥꯔꯃꯔꯁꯤꯡꯅ ꯆꯤꯟꯖꯥꯛꯇ ꯃꯤꯄꯥꯜ ꯇꯥꯡꯗꯕ ꯂꯝꯗꯝ ꯑꯃ ꯑꯣꯏꯅꯅꯕ ꯂꯧ ꯂꯣꯛꯄ ꯂꯣꯏꯔꯒ ꯍꯥꯡꯗꯨꯅ ꯂꯩꯔꯤꯕ ꯂꯧꯐꯝꯁꯤꯡꯗ ꯍꯪꯒꯥꯝ ꯃꯔꯨ, ꯍꯋꯥꯏ ꯊꯔꯥꯛ ꯌꯥꯎꯅ ꯃꯇꯝꯒ ꯆꯨꯅꯔꯕ ꯃꯍꯩ ꯃꯔꯣꯡ ꯃꯔꯨ ꯃꯔꯥꯡ ꯀꯌꯥ ꯊꯥꯗꯨꯅ ꯑꯃꯗꯤ ꯁꯨꯖ ꯅꯣꯝꯖꯗꯨꯅ ꯂꯝꯗꯝ ꯑꯁꯤ ꯆꯤꯟꯖꯥꯛꯇ ꯃꯤꯄꯥꯜ ꯇꯥꯡꯗꯅꯕ ꯍꯣꯠꯅꯕꯅꯤ꯫ ꯃꯁꯤꯗ ꯑꯦꯒ꯭ꯔꯤꯀꯜꯆꯔ ꯗꯤꯄꯥꯔꯠꯃꯦꯟꯠꯅ ꯃꯇꯦꯡ ꯄꯥꯡꯂꯛꯄꯗ ꯊꯥꯒꯠꯄ ꯐꯣꯡꯗꯣꯔꯛꯂꯤ꯫ ꯑꯦꯁꯣꯁꯤꯌꯦꯁꯟꯒꯤ ꯊꯧꯃꯤ ꯀꯌꯥꯅ ꯁꯔꯨꯛ ꯌꯥꯗꯨꯅ ꯄꯥꯡꯊꯣꯛꯈꯤꯕ ꯊꯧꯔꯝ ꯑꯗꯨꯒ ꯃꯔꯤ ꯂꯩꯅꯅ ꯑꯔꯥꯇꯤ ꯎꯔꯨ ꯐꯥꯔꯃꯔꯁ ꯑꯦꯁꯣꯁꯤꯌꯦꯁꯟꯒꯤ ꯁꯦꯀ꯭ꯔꯦꯇꯔꯤ ꯁꯣꯏꯕꯝ ꯃꯅꯤꯇꯣꯟꯅ ꯍꯥꯏ, ꯉꯁꯤꯒꯤ ꯅꯨꯃꯤꯠ ꯑꯁꯤ ꯑꯦꯁꯣꯁꯤꯌꯦꯁꯟꯒꯤ ꯈ꯭ꯋꯥꯏꯗꯒꯤ ꯌꯥꯏꯐꯕ ꯅꯨꯃꯤꯠꯁꯤꯡꯒꯤ ꯃꯅꯨꯡꯗ ꯑꯃꯅꯤ꯫ ꯃꯔꯝꯗꯤ ꯑꯔꯥꯞꯇꯤ ꯎꯔꯨ ꯐꯥꯔꯃꯔꯁ ꯑꯦꯁꯣꯁꯤꯌꯦꯁꯟꯅ ꯆꯤꯟꯖꯥꯛꯇ ꯃꯤꯄꯥꯜ ꯇꯥꯡꯗꯅꯕ ꯏꯔꯝꯗꯝꯒꯤ ꯄꯣꯠꯊꯣꯛ ꯃꯔꯥꯡ ꯀꯥꯏꯅ ꯄꯨꯊꯣꯛꯅꯕ ꯍꯣꯠꯅꯕ ꯑꯗꯨꯗ ꯍꯣꯠꯅꯗꯨꯅ ꯂꯥꯛꯄ ꯑꯁꯤꯕꯨ ꯁꯛ ꯈꯪꯕꯤꯗꯨꯅ ꯉꯁꯤ ꯏꯝꯐꯥꯜ ꯏꯁ ꯗꯤꯁꯇ꯭ꯔꯤꯛꯀꯤ ꯑꯔꯥꯞꯇꯤ ꯀꯣꯝꯂꯥ ꯏꯪꯈꯣꯜꯒꯤ ꯂꯧꯐꯝ ꯄꯔꯤ ꯑꯍꯨꯝꯗ ꯃꯔꯨ ꯃꯔꯥꯡ ꯊꯥꯕ ꯍꯨꯟꯕ ꯍꯧꯔꯤꯕ ꯍꯪꯒꯥꯝ ꯃꯔꯨ, ꯍꯋꯥꯏ ꯊ꯭ꯔꯥꯛꯅꯆꯤꯡꯕ ꯅꯤꯡꯊꯝ ꯃꯔꯨ ꯃꯔꯥꯡꯁꯤꯡ ꯑꯁꯤ ꯑꯦꯒ꯭ꯔꯤꯀꯜꯆꯔ ꯗꯤꯄꯥꯔꯠꯃꯦꯟꯠꯀꯤ ꯑꯦꯒ꯭ꯔꯤꯀꯜꯆꯔ ꯑꯣꯐꯤꯁꯥꯔ, AO headquarter RK ꯉꯥꯟꯕꯅ ꯑꯦꯁꯣꯁꯤꯌꯦꯁꯟꯗ ꯃꯇꯦꯡ ꯄꯥꯡꯕꯤꯔꯛꯄꯅꯤ꯫ AO RK ꯉꯥꯟꯕꯒꯤ ꯃꯇꯦꯡꯅ AUFAꯅ ꯆꯤꯟꯖꯥꯛꯇ ꯃꯤꯄꯥꯜ ꯇꯥꯡꯗꯕ ꯐꯥꯔꯃꯔꯁꯤꯡꯒꯤ ꯁꯨꯕ ꯅꯣꯝꯕꯒꯤ ꯊꯧꯅꯥꯅ ꯄꯣꯠꯊꯣꯛ ꯍꯦꯟꯅ ꯄꯨꯊꯣꯛꯄ ꯉꯝꯅꯅꯕꯒꯤ ꯊꯧꯅꯥ ꯑꯣꯏꯔꯒꯅꯤ꯫ ꯃꯁꯤꯒꯤꯗꯃꯛ ꯑꯦꯁꯣꯁꯤꯌꯦꯁꯟꯒꯤ ꯃꯥꯏꯀꯩꯗꯒꯤ ꯑꯦꯒ꯭ꯔꯤꯀꯜꯆꯔ ꯗꯤꯄꯥꯔꯠꯃꯦꯟꯠ ꯑꯃꯗꯤ ꯗꯤꯄꯥꯔꯠꯃꯦꯟꯠ ꯑꯁꯤꯒꯤ AO RK ꯉꯥꯟꯕꯕꯨꯁꯨ ꯊꯥꯒꯠꯄ ꯑꯃꯗꯤ ꯇꯧꯕꯤꯃꯜ ꯈꯪꯕ ꯎꯠꯂꯛꯂꯤ꯫ ꯃꯈꯥ ꯇꯥꯅꯁꯨ ꯑꯦꯁꯣꯁꯤꯌꯦꯁꯟꯅ ꯏꯔꯝꯗꯝꯒꯤ ꯄꯣꯠꯊꯣꯛ ꯃꯔꯥꯡ ꯀꯥꯏꯅ ꯄꯨꯊꯣꯛꯂꯒ ꯆꯤꯟꯖꯥꯛꯇ ꯃꯤꯄꯥꯜ ꯇꯥꯡꯗꯅꯕ ꯍꯣꯠꯅꯖꯔꯤꯕ ꯑꯁꯤꯗ ꯃꯇꯝ ꯃꯇꯝꯒꯤ ꯑꯣꯏꯕ ꯃꯇꯦꯡ ꯑꯃꯁꯨꯡ ꯂꯧ ꯎꯕ ꯑꯃꯗꯤ ꯃꯅꯥ ꯃꯁꯤꯡ ꯄꯨꯊꯣꯛꯅꯅꯕꯒꯤ ꯋꯥꯈꯜꯂꯣꯟ ꯂꯧꯁꯤꯡ ꯀꯌꯥꯁꯨ ꯄꯤꯕꯤꯌꯨ ꯍꯥꯏꯈꯤ꯫ ꯑꯩꯈꯣꯏ ꯈꯨꯗꯤꯡꯃꯛ ꯀꯟꯅ ꯍꯣꯠꯅꯗꯨꯅ ꯆꯤꯟꯖꯥꯛꯇ ꯃꯤꯄꯥꯜ ꯇꯥꯡꯗꯕ ꯂꯝꯗꯝ ꯑꯃ ꯑꯣꯏꯃꯤꯟꯅꯔꯁꯤ ꯍꯥꯏꯅ ꯁꯦꯀ꯭ꯔꯦꯇꯔꯤ ꯁꯣꯏꯕꯝ ꯃꯅꯤꯇꯣꯟꯅ ꯃꯈꯥ ꯇꯥꯅ ꯐꯣꯡꯗꯣꯔꯛꯂꯤ꯫ ꯌꯥꯏꯐꯔꯕ ꯅꯕꯦꯝꯕꯔꯒꯤ ꯇꯥꯡ 30, 2025ꯀꯤ ꯆꯍꯤ ꯈꯨꯗꯤꯡꯒꯤ ꯄꯥꯡꯊꯣꯛꯄ ꯑꯗꯨꯃꯥꯏꯅ ꯎꯔꯨꯞ ꯑꯔꯥꯞꯇꯤ ꯐꯥꯔꯃꯔ ꯑꯦꯁꯣꯁꯤꯌꯦꯁꯟꯅ ꯉꯁꯤ ꯑꯔꯥꯞꯇꯤ ꯀꯣꯝꯂꯥ ꯍꯤꯡꯒꯣꯜꯗ ꯐꯥꯔꯃꯔ ꯑꯦꯁꯣꯁꯤꯌꯦꯁꯟꯒꯤ ꯁꯥꯏꯠꯇꯒꯤ ꯍꯪꯒꯥꯝ ꯃꯔꯨ, ꯍꯋꯥꯏ ꯃꯔꯨ ꯋꯥꯠꯇ ꯄꯥꯗꯕ, ꯃꯤꯒꯤ ꯃꯤꯄꯥꯟ ꯇꯥꯡꯗꯕ ꯑꯣꯏꯅꯕꯒꯤꯗꯃꯛ ꯉꯁꯤ ꯑꯔꯥꯞꯇꯤ ꯀꯣꯝꯂꯥ ꯍꯤꯡꯒꯣꯜꯗ ꯄꯥꯡꯊꯣꯛꯏ꯫ ꯑꯩꯅ ꯍꯥꯏꯖꯅꯤꯡꯉꯤꯗꯤ ꯉꯁꯤ ꯀꯪꯂꯩꯄꯥꯛ ꯃꯅꯤꯄꯨꯔ ꯑꯁꯤꯗ ꯃꯤꯒꯤ ꯃꯤꯄꯥꯟ ꯇꯥꯡꯗꯕ ꯁꯨ ꯅꯣꯝꯃ ꯆꯥꯕ ꯑꯩꯈꯣꯏꯗꯤ ꯌꯥꯔꯤꯃꯈꯩꯗꯤ ꯉꯁꯤ ꯂꯧ ꯂꯣꯛꯈ꯭ꯔꯕ ꯃꯇꯨꯡꯗ ꯍꯥꯡꯉꯤꯕ ꯂꯧꯕꯨꯛ ꯂꯝꯍꯥꯡ ꯑꯁꯤ ꯑꯩꯈꯣꯏꯅ ꯑꯉꯝꯕ ꯊꯥꯛꯇ ꯁꯨ ꯅꯣꯝꯖꯔꯒ ꯍꯪꯒꯥꯝ꯫ ꯑꯥꯏꯟꯅ ꯊꯤꯡꯈ꯭ꯔꯕ ꯂꯥꯜꯍꯧꯂꯨꯞ KCPꯅ ꯈꯦꯇ꯭ꯔꯤꯃꯌꯨꯝ ꯕꯣꯅꯤꯂꯥ ꯃꯔꯥꯜ ꯂꯩꯔꯦ ꯍꯥꯏꯅ ꯃꯤꯌꯥꯝꯗ ꯃꯔꯤꯛ ꯆꯨꯝꯅ ꯈꯪꯍꯜꯂꯛꯂꯤ꯫ ꯃꯥꯏ ꯇꯩꯅꯅꯕ ꯀ꯭ꯔꯤꯝ ꯑꯃꯒꯤ ꯋꯥꯊꯣꯛ ꯁꯣꯁꯤꯌꯦꯜ ꯃꯦꯗꯤꯌꯥꯗ ꯚꯥꯏꯔꯦꯜ ꯑꯣꯏꯈꯤꯕꯒ ꯃꯔꯤ ꯂꯩꯅꯅ ꯂꯨꯞꯀꯤ ꯃꯤꯑꯣꯏ ꯃꯉꯥꯅ ꯁꯥꯕ ꯑꯈꯟꯅꯕ ꯇꯤꯝ ꯁꯦꯝꯗꯨꯅ ꯊꯤꯖꯤꯟꯕ ꯍꯧꯔꯛꯈꯤ ꯍꯥꯏꯔꯤ꯫ KSH ꯕꯣꯅꯤꯂꯥꯒ ꯂꯣꯏꯅꯅ ꯇꯥꯏꯉꯨ ꯁꯤꯡꯖꯃꯩ ꯑꯃꯗꯤ ꯒꯦꯂꯦꯛꯁꯤ ꯅꯥꯎꯔꯦꯝ ꯍꯥꯏꯅ ꯈꯪꯅꯕ ꯇ꯭ꯔꯥꯟꯁꯖꯦꯟꯗꯔ ꯑꯅꯤꯁꯨ ꯌꯥꯎꯅ ꯂꯨꯞꯅ ꯃꯐꯝ ꯑꯃꯗ ꯂꯥꯛꯅꯕ ꯈꯪꯍꯟꯈꯤ ꯍꯥꯏꯔꯤ꯫ ꯑꯗꯨꯕꯨ ꯑꯇꯣꯞꯄ ꯄꯥꯔꯇꯤ ꯑꯃꯅ ꯀꯧꯏ ꯍꯥꯏꯗꯨꯅ ꯅꯨꯃꯤꯠ ꯑꯗꯨꯃꯛꯇꯗ ꯃꯈꯣꯏ ꯂꯥꯛꯈꯤꯗꯦ ꯍꯥꯏꯔꯤ꯫ ꯊꯪꯅꯕ ꯅꯨꯃꯤꯠꯇ ꯃꯈꯣꯏ ꯂꯥꯛꯄꯒ ꯂꯣꯏꯅꯅ ꯆꯠꯊꯈꯤ꯫ ꯃꯇꯝ ꯑꯗꯨꯗ ꯕꯣꯅꯤꯂꯥ ꯍꯥꯏꯔꯤꯕ ꯅꯨꯄꯤ ꯃꯆꯥ ꯑꯁꯤꯅ ꯄꯥꯔꯇꯤꯒꯤ ꯋꯥꯍꯪ ꯄꯥꯎꯍꯪ ꯆꯠꯊꯔꯤꯕ ꯀꯣꯝꯔꯦꯗꯁꯤꯡ ꯑꯗꯨꯗ ꯁꯦꯝꯖꯤꯟ ꯁꯥꯖꯤꯟꯕ ꯋꯥꯐꯝ ꯀꯌꯥ ꯐꯣꯡꯗꯣꯔꯛꯄꯒ ꯂꯣꯏꯅꯅ ꯀ꯭ꯔꯤꯝ ꯑꯗꯨ ꯃꯅꯤꯄꯨꯔꯒꯤ ꯃꯄꯥꯜꯗꯒꯤ ꯆꯦꯟꯗꯨꯅ ꯂꯩꯔꯒ ꯃꯍꯥꯛꯀꯤ ꯁꯦꯟꯗꯣꯡ ꯈꯔꯒꯤꯗꯃꯛ ꯌꯣꯟꯖꯕꯅꯤ ꯍꯥꯏꯅ ꯐꯣꯡꯗꯣꯛꯈꯤ꯫ ꯃꯈꯥ ꯇꯥꯅ ꯋꯥꯍꯪ ꯄꯥꯎꯍꯪ ꯆꯠꯊꯕꯒ ꯂꯣꯏꯅꯅ ꯀ꯭ꯔꯤꯝ ꯑꯗꯨ ꯃꯄꯥꯟ ꯂꯝꯒꯤ ꯀꯗꯥꯏꯗꯒꯤ ꯂꯧꯕꯅꯣ ꯍꯥꯏꯅ ꯍꯪꯕꯗ ꯑꯣꯟꯂꯥꯏꯟꯒꯤ ꯈꯨꯠꯊꯥꯡꯗꯒꯤ ꯂꯧꯕꯅꯤ ꯍꯥꯏꯅ ꯈꯨꯝꯈꯤ꯫ ꯑꯗꯨꯕꯨ ꯆꯞ ꯆꯥꯅ ꯂꯧꯔꯛꯂꯤꯕ ꯑꯣꯟꯂꯥꯏꯟꯒꯤ ꯋꯦꯕꯁꯥꯏꯠ ꯑꯗꯨ ꯀꯔꯝꯕꯅꯣ ꯍꯪꯕꯗ ꯃꯍꯥꯛꯅ ꯁꯦꯝꯖꯤꯟ ꯁꯥꯖꯤꯟꯗꯨꯅ ꯉꯥꯡꯕ ꯑꯣꯏꯕꯅ ꯄꯥꯎꯈꯨꯝ ꯑꯗꯨ ꯄꯤꯕ ꯉꯝꯈꯤꯗꯦ꯫ ꯃꯈꯥ ꯇꯥꯔꯛꯄ ꯑꯣꯏꯅ ꯄꯥꯔꯇꯤꯒꯤ ꯀꯣꯝꯔꯦꯗꯁꯤꯡ ꯑꯗꯨꯅ ꯃꯈꯣꯏꯒꯤ ꯃꯣꯕꯥꯏꯜ ꯐꯣꯟꯁꯤꯡ ꯄꯤꯔꯛꯅꯕ ꯍꯥꯏꯈꯤ꯫ ꯑꯗꯨꯕꯨ ꯃꯈꯣꯏ ꯃꯣꯕꯥꯏꯜ ꯐꯣꯟ ꯌꯥꯎꯔꯛꯇꯦ ꯍꯥꯏꯅ ꯈꯨꯝꯂꯛꯈꯤ꯫ ꯑꯗꯨꯕꯨ ꯀꯣꯝꯔꯦꯗꯁꯤꯡꯅ ꯆꯤꯡꯅꯕꯗꯒꯤ ꯃꯈꯣꯏꯅ ꯇꯣꯡꯂꯛꯈꯤꯕ ꯒꯥꯔꯤ ꯑꯗꯨꯗ ꯊꯤꯕ ꯍꯨꯝꯕꯒꯤ ꯊꯕꯛ ꯆꯠꯊꯕꯗ ꯃꯣꯕꯥꯏꯜ ꯐꯣꯟ ꯃꯔꯤ ꯒꯥꯔꯤ ꯃꯅꯨꯡꯗ ꯂꯣꯠꯂꯝꯕ ꯊꯦꯡꯅꯈꯤ ꯍꯥꯏꯔꯤ꯫ ꯐꯣꯟꯁꯤꯡ ꯑꯗꯨ ꯍꯥꯡꯗꯣꯛꯇꯨꯅ ꯆꯦꯛ ꯇꯧꯕꯗ ꯄ꯭ꯔꯨꯐ ꯑꯣꯏꯕ ꯌꯥꯕ ꯗꯇꯥꯁꯤꯡ ꯑꯌꯥꯝꯕꯅ ꯃꯥꯡꯍꯜꯂꯝꯕꯒꯤ ꯈꯨꯗꯝ ꯆꯥꯡꯗꯝꯁꯤꯡ ꯐꯪꯈꯤ꯫ ꯑꯗꯨꯕꯨ ꯆꯤꯊ ꯅꯥꯟꯊꯍꯧꯕ ꯗꯇꯥ ꯈꯔꯗꯤ ꯐꯪꯈꯤ꯫ ꯃꯗꯨꯗ ꯕꯣꯅꯤꯂꯥ ꯑꯃꯗꯤ ꯃꯍꯥꯛꯀꯤ ꯃꯄꯨꯔꯣꯏꯕ ꯈꯥꯕꯒꯤ ꯃꯣꯕꯥꯏꯜ ꯐꯣꯟꯗꯒꯤ DD health care ꯍꯥꯏꯅ ꯃꯤꯡꯊꯣꯟꯕ ꯒꯥꯖꯤꯌꯥꯕꯥꯗꯇ ꯂꯩꯕ ꯍꯣꯜꯁꯦꯂꯔ ꯀꯝꯄꯅꯤ ꯑꯃꯗꯒꯤ ꯃꯅꯤ ꯇ꯭ꯔꯥꯟꯁꯐꯔ ꯇꯧꯗꯨꯅ ꯂꯨꯄꯥ ꯂꯥꯈ 9 ꯍꯦꯟꯕꯒꯤ ꯀ꯭ꯔꯤꯝ ꯑꯃꯁꯨꯡ ꯂꯣꯁꯟ ꯍꯥꯞꯅꯅꯕ ꯀꯟꯇꯦꯅꯔꯁꯤꯡ ꯇꯥꯡꯀꯛ ꯅꯥꯏꯅ ꯄꯤꯁ ꯑꯃꯗ ꯂꯨꯄꯥ 25 ꯑꯃꯗꯤ ꯂꯨꯄꯥ 13 ꯆꯤꯡꯗꯨꯅ ꯂꯩꯈꯤꯕꯒꯤ ꯄ꯭ꯔꯨꯐ ꯐꯪꯕ ꯉꯝꯈꯤ ꯍꯥꯏꯔꯤ꯫ ꯃꯈꯥ ꯇꯥꯅ ꯕꯣꯅꯤꯂꯥꯒꯤ ꯃꯣꯕꯥꯏꯜ ꯐꯣꯟꯗꯒꯤ ꯗꯣꯛꯇꯔ ꯖꯦꯝꯁ ꯍꯥꯏꯔꯤꯕ USAꯒꯤ ꯃꯥꯏ ꯇꯩꯅꯅꯕ ꯕ꯭ꯔꯥꯟ ꯀ꯭ꯔꯤꯝ ꯑꯁꯤ ꯀꯛꯆꯤꯡ ꯃꯣꯏꯔꯥꯡꯊꯦꯝ ꯂꯩꯀꯥꯏꯗ ꯂꯩꯕ ꯕꯣꯅꯤꯂꯥꯒꯤ ꯌꯨꯝꯗ ꯏꯃꯨꯡ ꯃꯅꯨꯡꯒꯤ ꯃꯤꯑꯣꯏꯁꯤꯡ ꯌꯥꯎꯅ ꯁꯥꯕꯒꯤ ꯑꯗꯨ ꯎꯕ ꯐꯪꯈꯤ꯫ ꯃꯈꯣꯏꯅ ꯀ꯭ꯔꯤꯝ ꯑꯁꯤ ꯁꯥꯕꯗ ꯕꯦꯅꯣꯕꯦꯠ N ꯑꯃꯗꯤ ꯃꯦꯗꯤꯁꯦꯂꯤꯛ ꯑꯣꯏꯟꯃꯦꯟ ꯍꯥꯏꯔꯤꯕ ꯍꯤꯗꯥꯛ ꯃꯈꯜ ꯑꯅꯤ ꯑꯁꯤ ꯍꯥꯞꯄꯤ ꯍꯥꯏꯕꯁꯨ ꯈꯪꯕ ꯉꯝꯈꯤ꯫ ꯂꯣꯏꯅꯅ ꯗꯣꯛꯇꯔ ꯍꯥꯏꯕ USAꯒꯤ ꯕ꯭ꯔꯥꯟ ꯀ꯭ꯔꯤꯝ ꯑꯁꯤꯒꯤ ꯂꯣꯒꯣ ꯑꯗꯨꯁꯨ ꯏꯟꯇꯔꯅꯦꯠ ꯗꯥꯎꯟꯂꯣꯗ ꯇꯧꯔꯒ ꯁ꯭ꯇꯤꯀꯔ ꯑꯣꯏꯅ ꯄ꯭ꯔꯤꯟꯠ ꯇꯧꯊꯣꯛꯂꯕ ꯃꯇꯨꯡꯗ ꯑꯍꯥꯡꯕ ꯖꯥꯔꯁꯤꯡ ꯑꯗꯨꯗ ꯁꯤꯟꯗꯨꯅ ꯑꯣꯔꯤꯖꯤꯅꯦꯜ ꯕ꯭ꯔꯥꯟ ꯑꯗꯨ ꯁꯥꯔꯒ ꯌꯣꯟꯕꯅꯤ ꯍꯥꯏꯕꯁꯨ ꯆꯞ ꯆꯥꯅ ꯈꯪꯕ ꯉꯝꯈꯤ ꯍꯥꯏꯔꯤ꯫ ꯃꯁꯤꯗ ꯃꯤꯌꯥꯝꯗ ꯍꯥꯏꯔꯤꯕ ꯁꯥꯁꯤꯟꯅꯕ ꯃꯥꯏ ꯇꯩꯅꯅꯕ ꯀ꯭ꯔꯤꯝ ꯑꯁꯤ ꯁꯦꯝꯕꯗ ꯍꯥꯞꯂꯤꯕ ꯕꯦꯅꯣꯚꯦꯠ N ꯑꯃꯗꯤ ꯃꯦꯗꯤꯁꯦꯂꯤꯛ ꯑꯣꯏꯟꯠꯃꯦꯟ ꯑꯁꯤ ꯁ꯭ꯇꯦꯔꯣꯏꯗ ꯌꯥꯎꯕꯅ ꯁ꯭ꯀꯤꯟꯒꯤ ꯑꯅꯥꯕ ꯂꯥꯏꯑꯣꯡ ꯈꯔꯗ ꯗꯣꯛꯇꯔꯒꯤ ꯄ꯭ꯔꯤꯁꯀ꯭ꯔꯤꯞꯁꯟ ꯌꯥꯎꯔꯒ ꯆꯥꯎꯔꯥꯛꯅ ꯍꯞꯇꯥ ꯑꯃꯃꯨꯛꯇꯒꯤ ꯍꯦꯟꯅ ꯁꯤꯖꯤꯟꯅꯍꯟꯗꯕ ꯍꯤꯗꯥꯛꯁꯤꯡꯅꯤ꯫ ꯑꯗꯨꯕꯨ ꯍꯥꯏꯔꯤꯕ ꯑꯁꯤ ꯌꯥꯎꯅ ꯑꯁꯤ ꯃꯁꯥꯒꯤ ꯑꯣꯏꯖꯕ ꯈꯔꯒꯤꯗꯃꯛ ꯀꯁꯇꯃꯔꯁꯤꯡꯗ ꯅꯥꯏꯠ ꯀ꯭ꯔꯤꯝ ꯑꯃꯗꯤ ꯂꯣꯁꯟ ꯑꯣꯏꯅ ꯁꯦꯝꯂꯒ ꯑꯀꯛꯅꯕ ꯃꯇꯝ ꯂꯩꯇꯅ ꯄꯨꯟꯁꯤ ꯆꯨꯞꯄꯒꯤ ꯑꯣꯏꯅꯁꯨ ꯁꯤꯖꯤꯟꯅꯕ ꯌꯥꯏ ꯍꯥꯏꯅ ꯇꯧꯗꯨꯅ ꯌꯣꯟ ꯃꯈꯣꯏꯒꯤ ꯑꯆꯧꯕ ꯃꯔꯥꯜ ꯑꯃꯅꯤ꯫ ꯃꯁꯤꯅ ꯀ꯭ꯔꯤꯝ ꯑꯁꯤ ꯁꯤꯖꯤꯟꯅꯔꯨꯔꯤꯕ ꯀꯁꯇꯃꯔꯁꯤꯡ ꯑꯗꯨꯗ ꯁꯣꯛꯂꯝꯒꯗꯕꯗꯨ ꯏꯔꯩꯆꯥꯁꯤꯡꯅꯁꯨ ꯈꯪꯕꯤꯌꯨ꯫ ꯋꯥꯍꯪ ꯄꯥꯎꯍꯪꯒꯤ ꯃꯈꯥ ꯆꯠꯊꯔꯛꯄꯗ ꯈꯪꯕ ꯉꯝꯈꯤ ꯃꯗꯨꯗꯤ ꯂꯥꯏꯉꯣ ꯁꯤꯡꯖꯃꯩ ꯑꯃꯗꯤ ꯒꯦꯂꯦꯛꯁꯤ ꯅꯥꯎꯔꯦꯝ ꯍꯥꯏꯔꯤꯕ ꯇ꯭ꯔꯥꯟꯁꯖꯦꯟꯗꯔ ꯑꯅꯤ ꯑꯗꯨꯗꯤ ꯕꯣꯅꯤꯂꯥꯅ ꯀ꯭ꯔꯤꯝ ꯑꯗꯨ ꯑꯣꯔꯤꯖꯤꯅꯦꯜ ꯀ꯭ꯔꯤꯝꯅꯤ, USAꯗꯒꯤꯅꯤ ꯆꯦꯟꯕꯅꯤ ꯍꯥꯏꯖꯤꯜꯂꯒ ꯀ꯭ꯔꯤꯝꯁꯤꯡ ꯑꯗꯨ ꯃꯤꯌꯥꯝꯗ ꯃꯈꯣꯏꯕꯨ ꯁꯤꯖꯤꯟꯅꯗꯨꯅ ꯌꯣꯜꯍꯟꯕꯅꯤ ꯍꯥꯏꯕꯁꯤ ꯈꯪꯕꯒ ꯂꯣꯏꯅꯅ ꯃꯈꯣꯏ ꯑꯅꯤꯅ ꯀ꯭ꯔꯤꯝ ꯑꯃꯗꯤ ꯂꯣꯁꯟ ꯆꯥꯎꯔꯥꯛꯅ 2500 ꯔꯣꯝ ꯌꯣꯟꯈ꯭ꯔꯦ ꯍꯥꯏꯕꯁꯨ ꯈꯪꯕ ꯉꯝꯈꯤ꯫ ꯃꯔꯥꯜ ꯆꯥꯎꯅ ꯂꯩꯔꯝꯂꯕꯁꯨ ꯁꯣꯏꯈ꯭ꯔꯦ ꯂꯥꯟꯈ꯭ꯔꯦ ꯍꯥꯏꯔꯒ ꯏ ꯃꯁꯦꯜꯅꯤ ꯍꯥꯏꯅ ꯉꯥꯛꯄꯤꯕ ꯑꯁꯤꯅ ꯑꯀꯤꯕ ꯂꯩꯔꯛꯇꯕꯅ ꯆꯠꯅꯕꯤ ꯑꯃꯒꯨꯝ ꯂꯧꯅꯔꯛꯂꯕ꯭ꯔꯥ ꯍꯥꯏꯕ ꯑꯁꯤ ꯈꯟꯊꯕ ꯃꯇꯝ ꯑꯣꯏꯔꯦ꯫ ꯑꯁꯤꯒꯨꯝꯕ ꯃꯤꯌꯥꯝꯗꯒꯤ ꯅꯝꯊꯥꯛ ꯇꯧꯗꯨꯅ ꯃꯔꯥꯏ ꯁꯦꯜ ꯇꯥꯟꯅꯕꯁꯤꯡꯕꯨ ꯋꯥꯔꯛ ꯋꯥꯇꯦꯝꯅꯕ ꯂꯨꯞꯅ ꯃꯤꯠꯌꯦꯡ ꯆꯪꯂꯛꯄꯗ ꯈꯨꯀꯟ ꯄꯥꯡꯒꯟꯕ ꯊꯤꯗꯨꯅ ꯃꯁꯥꯒꯤ ꯃꯔꯥꯜ ꯀꯨꯞꯁꯤꯟꯅꯕ ꯍꯣꯠꯅꯕ ꯑꯁꯤꯁꯨ ꯆꯠꯅꯕꯤ ꯑꯃ ꯑꯣꯏꯔꯛꯂꯤ꯫ ꯃꯁꯤꯗ ꯃꯈꯣꯏꯕꯨ ꯃꯇꯦꯡ ꯄꯥꯡꯂꯤꯕꯁꯤꯡꯁꯨ ꯑꯋꯥꯐꯝꯗ ꯇꯥꯔꯛꯂꯣꯏ ꯍꯥꯏꯅꯤꯡꯉꯥꯏ ꯂꯩꯇꯦ꯫ ꯕꯣꯅꯤꯂꯥ ꯑꯃꯗꯤ ꯃꯍꯥꯛꯀꯤ ꯏꯃꯨꯡ ꯃꯅꯨꯡꯅ ꯆꯠꯊꯔꯝꯂꯤꯕ ꯑꯔꯥꯟꯕꯁꯤꯡ ꯑꯁꯤꯒꯤꯗꯃꯛꯇꯤ ꯑꯍꯛꯄ ꯆꯩꯔꯥꯛ ꯑꯃ ꯄꯤꯗꯨꯅ ꯋꯥꯔꯛꯄ ꯌꯥꯔꯕꯅꯤ꯫ ꯑꯗꯨꯕꯨ ꯏꯆꯟ ꯏꯆꯦ ꯑꯃ ꯑꯣꯏꯕꯒꯤꯗꯃꯛ ꯑꯍꯛꯄ ꯆꯩꯔꯥꯛꯇꯨꯃꯛꯇꯤ ꯄꯤꯔꯔꯣꯏ꯫ ꯕꯣꯅꯤꯂꯥꯅ ꯇꯧꯔꯝꯂꯤꯕ ꯑꯔꯥꯟꯕꯁꯤꯡ ꯑꯗꯨꯒꯤꯗꯃꯛ ꯃꯍꯥꯛꯅ ꯇꯧꯒꯗꯕꯁꯤꯡ ꯑꯗꯨ ꯄꯥꯔꯇꯤꯅ ꯃꯤꯌꯥꯝꯗ ꯈꯪꯍꯜꯂꯛꯀꯅꯤ ꯍꯥꯏꯔꯤ꯫ ꯃꯍꯥꯛꯅ ꯌꯣꯜꯂꯝꯂꯤꯕ ꯁꯥꯁꯤꯟꯅꯕ ꯃꯥꯏ ꯇꯩꯅꯅꯕ ꯀ꯭ꯔꯤꯝ ꯑꯗꯨ ꯁꯤꯖꯤꯟꯅꯔꯨꯕꯗꯒꯤ ꯁꯣꯛꯂꯕ ꯀꯁꯇꯃꯔ ꯈꯨꯗꯤꯡꯃꯛ ꯃꯍꯥꯛꯅ ꯐꯠꯇ꯭ꯔꯤꯕ ꯐꯥꯎꯕ ꯆꯠꯊꯗꯨꯅ ꯃꯗꯨꯗ ꯆꯪꯒꯗꯕ ꯁꯦꯟꯐꯝ ꯈꯨꯗꯤꯡꯃꯛ ꯃꯍꯥꯛꯅ ꯄꯨꯊꯣꯛꯀꯗꯕꯅꯤ꯫ ꯃꯦꯖꯣꯔ ꯈꯨꯜ ꯑꯃꯗꯤ ꯀꯛꯆꯤꯡꯗ ꯂꯩꯕ ꯕꯣꯅꯤꯂꯥ ꯐꯦꯁ ꯑꯦꯁꯊꯦꯇꯤꯛ ꯀ꯭ꯂꯤꯅꯤꯛ ꯑꯃꯗꯤ ꯕꯣꯅꯤꯂꯥ ꯀ꯭ꯂꯤꯅꯤꯛ ꯍꯥꯏꯔꯤꯕ ꯀ꯭ꯂꯤꯅꯤꯛ ꯑꯁꯤ ꯄꯥꯔꯇꯤꯅ ꯑꯊꯤꯡꯕ ꯊꯝꯂꯦ꯫ ꯂꯣꯏꯅꯅ ꯕꯣꯅꯤꯂꯥ ꯑꯃꯗꯤ ꯃꯍꯥꯛꯀꯤ ꯏꯃꯨꯡ ꯃꯅꯨꯡꯅ ꯃꯤꯌꯥꯝꯗꯒꯤ ꯅꯝꯊꯥꯛ ꯇꯧꯗꯨꯅ ꯈꯣꯝꯒꯠꯈꯤꯕ ꯁꯦꯟꯐꯝꯁꯤꯡ ꯑꯗꯨ ꯅꯨꯃꯤꯠ 5ꯅꯤꯒꯤ ꯃꯅꯨꯡꯗ ꯄꯥꯔꯇꯤꯗ ꯄꯤꯈꯠꯂꯛꯀꯗꯕꯅꯤ꯫ ꯀꯔꯤꯒꯨꯝꯕ ꯄꯥꯔꯇꯤꯅ ꯊꯝꯂꯤꯕ ꯋꯥꯐꯝꯁꯤꯡ ꯑꯁꯤ ꯊꯕꯛ ꯑꯣꯏꯅ ꯑꯣꯟꯊꯣꯔꯛꯇꯕ ꯇꯥꯔꯕꯗꯤ, ꯃꯗꯨꯗ ꯊꯣꯔꯛꯄ ꯑꯐ ꯐꯠꯇꯒꯤ ꯇꯦꯛꯆꯥꯛ ꯄꯨꯝꯅꯃꯛ ꯃꯁꯥꯅ ꯄꯨꯖꯒꯗꯕꯅꯤ ꯍꯥꯏꯅ ꯆꯦꯔꯣꯜ ꯑꯁꯤꯅ ꯃꯈꯥ ꯇꯥꯔꯛꯂꯤ꯫ ꯅꯦꯁꯅꯦꯜ ꯑꯃꯗꯤ ꯏꯟꯇꯔꯅꯦꯁꯅꯦꯜꯒꯤ ꯄꯥꯎ ꯑꯃꯨꯛ꯫ ꯍꯌꯦꯡ ꯗꯤꯁꯦꯝꯕꯔ 1ꯗꯒꯤ ꯍꯧꯒꯗꯧꯔꯤꯕ ꯄꯥꯔꯂꯤꯌꯥꯃꯦꯟꯠꯀꯤ ꯋꯤꯟꯇꯔ ꯁꯦꯁꯟ ꯉꯁꯤ ꯂꯩꯉꯥꯛꯅ ꯔꯥꯖꯅꯤꯇꯤ ꯗꯣꯜ ꯄꯨꯝꯅꯃꯛꯀꯤ ꯑꯣꯏꯕ ꯃꯤꯐꯝ ꯑꯃ ꯅ꯭ꯌꯨ ꯗꯦꯜꯂꯤꯗ ꯀꯧꯈ꯭ꯔꯦ ꯍꯥꯏꯔꯤ꯫ ꯄꯥꯎꯒꯤ ꯂꯤꯈꯨꯟ ꯑꯃꯒꯤ ꯃꯇꯨꯡ ꯏꯟꯅ, ꯄꯥꯔꯂꯤꯌꯥꯃꯦꯟꯠ ꯃꯤꯅꯤꯁꯇꯔ ꯀꯤꯔꯟ ꯔꯤꯖꯤꯖꯨꯅ ꯃꯤꯐꯝ ꯑꯁꯤꯗ ꯔꯥꯖꯅꯤꯇꯤ ꯗꯣꯜꯁꯤꯡꯒꯤ ꯃꯀꯣꯛ ꯊꯣꯡꯕ ꯂꯨꯆꯤꯡꯕꯁꯤꯡꯒ ꯋꯥꯔꯤ ꯁꯥꯟꯅꯗꯨꯅ ꯃꯤꯐꯝ ꯑꯁꯤ ꯅꯤꯡꯊꯤꯅ ꯄꯥꯡꯊꯣꯛꯄ ꯉꯝꯅꯅꯕ ꯍꯣꯠꯅꯒꯗꯧꯔꯤ ꯍꯥꯏꯔꯤ꯫ ꯄꯥꯔꯂꯤꯌꯥꯃꯦꯟꯠꯀꯤ ꯋꯤꯟꯇꯔ ꯁꯦꯁꯟ ꯑꯁꯤ ꯍꯌꯦꯡꯗꯒꯤ 19 ꯐꯥꯎꯕ ꯆꯠꯊꯒꯅꯤ꯫ ꯃꯤꯐꯝ ꯃꯅꯨꯡꯗ ꯇꯣꯉꯥꯟ ꯇꯣꯉꯥꯟꯕ ꯃꯔꯨꯑꯣꯏꯕ ꯕꯤꯜ ꯀꯌꯥ ꯄꯨꯊꯣꯛꯀꯅꯤ ꯍꯥꯏꯔꯤ꯫ ꯁꯚꯥꯒꯤ ꯊꯕꯛ ꯊꯧꯔꯝꯁꯤꯡ ꯄꯥꯡꯊꯣꯛꯄꯗ ꯑꯣꯄꯣꯖꯤꯁꯟ ꯗꯣꯜꯁꯤꯡꯅ ꯃꯄꯨꯡ ꯐꯥꯅ ꯃꯇꯦꯡ ꯄꯥꯡꯕꯤꯅꯕꯁꯨ ꯃꯤꯅꯤꯁꯇꯔ ꯀꯤꯔꯟ ꯔꯤꯖꯤꯖꯨꯅ ꯑꯥꯄꯤꯜ ꯇꯧꯈꯤ꯫ ꯋꯤꯃꯦꯟ ꯄꯨꯂꯤꯁ ꯁ꯭ꯇꯦꯁꯟꯅ ꯄꯣꯛꯁꯣ ꯑꯦꯛꯠꯀꯤ ꯃꯈꯥꯗ ꯂꯧꯈꯠꯄ ꯀꯦꯁ ꯑꯃꯗ Fast Track Special Court Number 1ꯅ ꯃꯔꯥꯜ ꯂꯩꯔꯦ ꯂꯥꯎꯊꯣꯛꯈ꯭ꯔꯕ ꯈꯥꯏꯗꯦꯝ ꯕꯤꯁꯦꯝꯕꯨꯔꯕꯨ ꯀꯣꯔꯠ ꯑꯁꯤꯅ ꯆꯍꯤ 20 ꯖꯦꯜꯗ ꯊꯕꯛ ꯁꯨꯕꯒꯤ ꯐꯥꯗꯣꯛꯄꯤꯈ꯭ꯔꯦ, ꯂꯣꯏꯅꯅ ꯐꯥꯏꯟ ꯑꯣꯏꯅ ꯂꯨꯄꯥ ꯂꯥꯈ 1 ꯊꯤꯅꯕꯁꯨ ꯈꯪꯍꯟꯈ꯭ꯔꯦ ꯍꯥꯏꯔꯤ꯫ ꯀꯔꯤꯒꯨꯝꯕ ꯐꯥꯏꯟꯒꯤ ꯁꯦꯟꯐꯝ ꯑꯁꯤ ꯄꯤꯕ ꯉꯝꯗ꯭ꯔꯕꯗꯤ ꯃꯈꯥ ꯇꯥꯅ ꯆꯍꯤ 4 ꯑꯃꯨꯛꯀ ꯖꯦꯜꯗ ꯂꯩꯅꯅꯕ ꯔꯥꯏ ꯄꯤꯈꯤ꯫ ꯀꯣꯔꯠꯅ ꯃꯈꯥ ꯇꯥꯅ ꯚꯤꯛꯇꯤꯝꯗ ꯀꯝꯄꯦꯟꯁꯦꯁꯟ ꯄꯤꯕꯒꯤ ꯃꯇꯥꯡꯗ ꯄꯜꯂꯗꯨꯅ ꯚꯤꯛꯇꯤꯝ ꯀꯝꯄꯦꯟꯁꯦꯁꯟ ꯐꯟ ꯅꯠꯇ꯭ꯔꯒ ꯑꯇꯣꯞꯄ ꯐꯟ, ꯑꯇꯣꯞꯄ ꯁ꯭ꯀꯤꯝꯒꯤ ꯃꯈꯥꯗ ꯁ꯭ꯇꯦꯠ ꯒꯚꯔꯟꯃꯦꯟꯠꯅ ꯂꯨꯄꯥ ꯂꯥꯈ 1.5 ꯄꯤꯅꯅꯕ ꯈꯪꯍꯟꯈꯤ ꯍꯥꯏꯔꯤ꯫ ꯚꯤꯛꯇꯤꯝ ꯑꯉꯥꯡ ꯑꯗꯨꯒꯤ ꯇꯨꯡꯒꯤ ꯌꯥꯏꯐꯅꯕ ꯌꯦꯡꯂꯒ ꯀꯝꯄꯦꯟꯁꯦꯁꯟꯒꯤ ꯁꯦꯟꯐꯝ ꯑꯗꯨ ꯐꯤꯛꯁ ꯗꯤꯄꯣꯖꯤꯠ ꯑꯣꯏꯅ ꯃꯁꯥꯒꯤ ꯑꯦꯀꯥꯎꯟꯠ ꯅꯠꯇ꯭ꯔꯒ ꯂꯥꯟꯅ ꯁꯤꯖꯤꯟꯅꯕ ꯌꯥꯗꯅꯕ ꯃꯑꯣꯡꯗ ꯄꯤꯕꯤꯅꯕꯁꯨ ꯈꯪꯍꯟꯈꯤ ꯍꯥꯏꯔꯤ꯫ ꯅꯤꯡꯁꯤꯡꯕ ꯌꯥꯕꯗꯤ, ꯉꯁꯤꯗꯒꯤ ꯆꯍꯤ 6 ꯔꯣꯝꯒꯤ ꯃꯃꯥꯡ ꯀꯨꯝꯖꯥ 2019ꯒꯤ ꯑꯣꯛꯇꯣꯕꯔ 12ꯒꯤ ꯅꯨꯃꯤꯠ ꯌꯨꯡꯕ ꯄꯨꯡ 1ꯒ ꯃꯤꯅꯤꯠ 5ꯃꯨꯛ ꯇꯥꯔꯛꯄ ꯑꯗꯨꯋꯥꯏꯗ ꯈꯥꯏꯗꯦꯝ ꯕꯤꯁꯦꯝꯕꯨꯔ ꯑꯦꯂꯥꯏꯁ ꯁꯨꯔꯦꯁ ꯃꯩꯇꯩꯅ ꯃꯍꯥꯛꯀꯤ ꯆꯍꯤ ꯅꯧꯔꯤꯕꯤ ꯃꯆꯥꯅꯨꯄꯤꯕꯨ ꯃꯃꯥꯟꯅꯕꯤ ꯑꯃꯒ ꯂꯣꯏꯅꯅ ꯁꯥꯕ ꯂꯣꯏꯗ꯭ꯔꯤꯕ ꯌꯨꯝ ꯑꯃꯗ ꯄꯨꯁꯤꯜꯂꯒ ꯏꯀꯥꯏ ꯈꯨꯝꯅꯕ ꯃꯥꯡꯍꯟꯈꯤꯕꯅꯤ꯫ ꯁꯥꯎꯊ ꯋꯦꯁ ꯕꯦꯡꯒꯜ ꯔꯣꯝꯗ ꯁꯤꯠꯂꯤꯕ ꯁꯥꯏꯀ꯭ꯂꯣꯟ ꯗꯤꯋꯥ ꯇꯥꯃꯤꯜ ꯅꯥꯗꯨ ꯇꯝꯅ ꯁꯤꯠꯆꯤꯜꯂꯛꯂꯤ ꯍꯥꯏꯅ ꯏꯟꯗꯤꯌꯟ ꯃꯦꯇ꯭ꯔꯣꯂꯣꯖꯤꯀꯦꯜ ꯗꯤꯄꯥꯔꯠꯃꯦꯟꯠ, IMDꯅ ꯈꯪꯍꯜꯂꯛꯂꯤ꯫ ꯂꯥꯛꯂꯤꯕ ꯄꯨꯡ 24 ꯑꯁꯤꯗ ꯁꯥꯏꯀ꯭ꯂꯣꯟ ꯑꯁꯤ ꯇꯥꯃꯤꯜ ꯅꯥꯗꯨ, ꯄꯣꯟꯗꯤꯆꯦꯔꯤ, ꯁꯃꯨꯗ꯭ꯔ ꯈꯣꯡꯕꯥꯟꯒꯤ ꯑꯋꯥꯡ ꯊꯪꯕ ꯁꯔꯨꯛꯇ ꯁꯤꯠꯆꯤꯜꯂꯛꯄ ꯌꯥꯏ ꯍꯥꯏꯔꯤ꯫ ꯀꯨꯗꯥꯅꯣꯔ ꯑꯃꯗꯤ ꯅꯥꯒꯥꯄꯇꯤꯅꯝꯗ ꯋꯦꯗꯔ ꯑꯦꯖꯦꯟꯁꯤꯅ ꯔꯦꯗ ꯑꯦꯂꯔꯠ ꯂꯥꯎꯊꯣꯛꯈ꯭ꯔꯦꯁꯨ ꯍꯥꯏꯔꯤ꯫ ꯆꯦꯟꯅꯥꯏ ꯑꯃꯗꯤ ꯀꯥꯟꯆꯤꯄꯨꯔꯝ ꯌꯥꯎꯅ ꯁꯃꯨꯗ꯭ꯔ ꯈꯣꯡꯕꯥꯟꯒꯤ ꯃꯐꯝ ꯀꯌꯥꯗ ꯃꯌꯥꯏ ꯑꯣꯏꯔꯞ ꯑꯣꯏꯅ ꯅꯣꯡ ꯆꯨꯔꯕ ꯌꯥꯏ ꯍꯥꯏꯔꯤ꯫ ꯑꯟꯙ꯭ꯔ ꯄ꯭ꯔꯗꯦꯁꯀꯤ ꯁꯃꯨꯗ꯭ꯔ ꯈꯣꯡꯕꯥꯟꯒꯤ ꯃꯐꯝꯁꯤꯡꯗꯁꯨ ꯅꯣꯡ ꯆꯨꯔꯕ ꯌꯥꯏ ꯍꯥꯏꯔꯤ꯫ ꯄꯥꯎꯒꯤ ꯂꯤꯈꯨꯟ ꯑꯃꯒꯤ ꯃꯇꯨꯡ ꯏꯟꯅ, ꯁꯥꯏꯀ꯭ꯂꯣꯟ ꯗꯤꯋꯥꯠꯅ ꯃꯔꯤ ꯂꯩꯅꯅ ꯍꯣꯝ ꯃꯤꯅꯤꯁꯇꯔꯅ ꯌꯨꯅꯤꯌꯟ ꯇꯦꯔꯤꯇꯣꯔꯤꯁꯤꯡꯒꯤ ꯀꯣꯁꯠ ꯒꯥꯔꯗ ꯑꯃꯗꯤ ꯑꯣꯊꯣꯔꯤꯇꯤꯁꯤꯡꯒ ꯂꯦꯞꯇꯅ ꯄꯥꯎ ꯐꯥꯎꯅꯗꯨꯅ ꯑꯀꯟꯕ ꯃꯑꯣꯡꯗ ꯆꯦꯛꯁꯤꯟ ꯊꯧꯔꯥꯡ ꯂꯧꯈꯠꯂꯤ꯫ ꯌꯨꯅꯤꯌꯟ ꯍꯣꯝ ꯁꯦꯀ꯭ꯔꯦꯇꯔꯤꯅ ꯇꯥꯃꯤꯜ ꯅꯥꯗꯨ, ꯇꯦꯂꯪꯒꯅꯥ, ꯄꯣꯟꯗꯨꯆꯦꯔꯤ ꯑꯃꯗꯤ ꯑꯟꯙ꯭ꯔ ꯄ꯭ꯔꯗꯦꯁꯀꯤ ꯆꯤꯐ ꯁꯦꯀ꯭ꯔꯦꯇꯔꯤꯁꯤꯡꯒ ꯐꯤꯚꯝ ꯑꯁꯤꯒꯤ ꯃꯇꯥꯡꯗ ꯀꯨꯞꯅ ꯈꯟꯅꯔꯤ ꯍꯥꯏꯅ ꯄꯥꯎ ꯑꯁꯤꯅ ꯃꯈꯥ ꯇꯥꯔꯤ꯫ ꯃꯦꯘꯥꯂꯌꯥꯗ ꯑꯉꯥꯡ ꯌꯥꯎꯅ ꯃꯤꯑꯣꯏ 500 ꯌꯥꯎ ꯉꯥꯛꯄꯤꯒꯅꯤ꯫ ꯃꯦꯘꯥꯂꯌꯥꯗ ꯑꯉꯥꯡ 500 ꯌꯥꯎꯅ ꯃꯤꯑꯣꯏ 10,000ꯒꯤ ꯃꯊꯛꯇ HIV positive ꯑꯣꯏꯔꯝꯕ ꯊꯦꯡꯅꯈꯤꯕꯒ ꯂꯣꯏꯅꯅ ꯁ꯭ꯇꯦꯠ ꯑꯁꯤꯗ HIV ꯑꯦꯗꯁꯀꯤ ꯀꯦꯁ ꯃꯁꯤꯡ ꯍꯦꯟꯒꯠꯂꯛꯂꯤꯕ ꯑꯁꯤ ꯁ꯭ꯇꯦꯠ ꯑꯁꯤꯒꯤ ꯍꯦꯜꯊ ꯑꯣꯊꯣꯔꯤꯇꯤꯁꯤꯡꯅ ꯅꯨꯡꯅꯥꯡꯕ ꯐꯣꯡꯗꯣꯛꯈ꯭ꯔꯦ꯫ ꯍꯦꯜꯊ ꯑꯣꯊꯣꯔꯤꯇꯤꯒꯤ ꯑꯣꯐꯤꯁꯤꯌꯦꯜꯁꯤꯡꯅ ꯐꯣꯡꯗꯣꯛꯈꯤꯕꯗ, HIVꯒꯤ ꯀꯦꯁ ꯈ꯭ꯋꯥꯏꯗꯒꯤ ꯌꯥꯝꯅ ꯂꯩꯔꯤꯕ ꯑꯁꯤ ꯏꯁ ꯖꯦꯟꯁꯤꯌꯥ ꯍꯤꯜꯅꯤ ꯍꯥꯏꯔꯤ꯫ HIV positive ꯑꯣꯏꯔꯝꯕ ꯑꯉꯥꯡꯁꯤꯡ ꯌꯥꯝꯅ ꯁꯦꯟ ꯊꯨꯝ ꯐꯠꯇꯕ ꯏꯃꯨꯡ ꯃꯅꯨꯡꯁꯤꯡꯗꯒꯤ ꯑꯣꯏꯔꯤ꯫ ꯃꯁꯤꯅ ꯃꯔꯝ ꯑꯣꯏꯔꯒ ꯃꯦꯘꯥꯂꯌꯥꯗ ꯍꯛꯁꯦꯜꯒꯤ ꯑꯣꯏꯕ ꯀ꯭ꯔꯥꯏꯁꯤꯁ ꯑꯃ ꯂꯩꯔꯕ꯭ꯔꯥ ꯆꯤꯡꯅꯔꯦ ꯍꯥꯏꯈꯤ꯫ ꯃꯦꯘꯥꯂꯌꯥ ꯑꯦꯗꯁ ꯀꯟꯇ꯭ꯔꯣꯜ ꯁꯣꯁꯥꯏꯇꯤꯅ ꯐꯣꯡꯗꯣꯛꯈꯤꯕꯗ, ꯁ꯭ꯇꯦꯠ ꯑꯁꯤꯗ HIV ꯁꯟꯗꯣꯔꯛꯄꯒꯤ ꯈ꯭ꯋꯥꯏꯗꯒꯤ ꯆꯥꯎꯔꯕ ꯃꯔꯝ ꯑꯁꯤ ꯄ꯭ꯔꯣꯇꯦꯛꯁꯟ ꯌꯥꯎꯗꯅ ꯌꯨꯝꯕꯥꯟꯕꯒꯤ ꯃꯔꯤ ꯊꯝꯕꯅ ꯑꯣꯏꯔꯤ꯫ ꯍꯧꯖꯤꯛꯁꯨ ꯃꯤꯑꯣꯏ ꯀꯌꯥ HIV test ꯇꯧꯊꯣꯛꯁꯤ ꯌꯥꯗꯕꯅ ꯃꯔꯝ ꯑꯣꯏꯔꯒ HIVꯒꯤ ꯀꯦꯁ ꯈꯪꯗꯣꯛꯄꯗ ꯑꯄꯟꯕ ꯑꯃ ꯑꯣꯏꯔꯤ꯫ ꯃꯁꯤꯅ ꯃꯔꯝ ꯑꯣꯏꯔꯒ ꯂꯥꯏꯅꯥ ꯑꯁꯤ ꯉꯜꯂꯤꯉꯩꯗ ꯃꯦꯗꯤꯀꯦꯜ ꯏꯟꯇꯔꯚꯦꯟꯁꯟ ꯇꯧꯍꯧꯒꯗꯕ ꯑꯗꯨ ꯈꯨꯗꯣꯡꯆꯥꯗꯕ ꯃꯥꯌꯣꯛꯅꯗꯨꯅ ꯂꯩꯔꯦ ꯍꯥꯏꯈꯤ꯫ ꯒꯨꯋꯥꯍꯥꯇꯤꯒꯤ ꯅꯂꯥꯄꯥꯔꯥ ꯔꯣꯗ ꯁꯔꯨꯁꯖꯥꯏꯗ ꯂꯩꯕ ꯏꯟꯗꯤꯔꯥ ꯒꯥꯟꯙꯤ ꯑꯦꯊꯂꯦꯇꯤꯛ ꯁ꯭ꯇꯦꯗꯤꯌꯝꯗ ꯆꯠꯂꯤꯕ ꯊꯥ ꯑꯁꯤꯒꯤ ꯅꯣꯕꯦꯝꯕꯔ 27ꯇꯒꯤ ꯍꯧꯗꯨꯅ ꯅꯣꯕꯦꯝꯕꯔ 29, 2025 ꯐꯥꯎꯕ ꯄꯦꯔꯥ ꯑꯣꯂꯦꯝꯄꯤꯛ ꯀꯃꯤꯇꯤ ꯑꯣꯐ ꯑꯁꯥꯝꯒꯤ ꯄ꯭ꯔꯁꯤꯗꯦꯟꯠ ꯔꯤꯅꯤꯀꯤ ꯁꯔꯃ ꯚꯨꯌꯥꯟ ꯑꯃꯗꯤ ꯑꯣꯔꯒꯅꯥꯏꯖꯤꯡ ꯁꯦꯀ꯭ꯔꯦꯇꯔꯤ ꯔꯥꯖꯤꯕ ꯗꯦꯒꯤ ꯃꯤꯠꯌꯦꯡ ꯃꯈꯥꯗ ꯄꯥꯡꯊꯣꯛꯈꯤꯕ ꯑꯅꯤꯔꯛꯁꯨꯕ ꯅꯣꯔꯊ ꯏꯁ ꯄꯥꯔꯥ ꯁ꯭ꯄꯣꯔꯠ ꯃꯤꯠ 2025ꯗ ꯁꯔꯨꯛ ꯌꯥꯈꯤꯕ ꯃꯅꯤꯄꯨꯔꯒꯤ ꯄꯦꯔꯥ ꯑꯦꯊꯂꯦꯇꯤꯛꯁꯤꯡꯅ ꯒꯣꯜ ꯃꯦꯗꯜ ꯅꯤꯄꯥꯟ, ꯁꯤꯜꯚꯔ ꯃꯦꯗꯜ ꯑꯃ ꯑꯃꯗꯤ ꯕ꯭ꯔꯣꯟꯖ ꯃꯦꯗꯜ ꯑꯍꯨꯝ ꯐꯪꯗꯨꯅ ꯆꯥꯎꯅ ꯃꯥꯏ ꯄꯥꯛꯅ ꯁꯔꯨꯛ ꯌꯥꯕ ꯉꯝꯈ꯭ꯔꯦ꯫ ꯍꯥꯏꯔꯤꯕ ꯁ꯭ꯄꯣꯔꯠ ꯃꯤꯠ ꯑꯁꯤꯗ ꯃꯅꯤꯄꯨꯔꯒꯤ ꯄꯦꯔꯥ ꯁ꯭ꯄꯣꯔꯠ ꯁ꯭ꯀ꯭ꯋꯥꯗ ꯑꯁꯤꯒꯤ ꯑꯣꯏꯅ ꯑꯄꯨꯟꯕ ꯄ꯭ꯂꯦꯌꯔ ꯃꯁꯤꯡ 25 ꯌꯥꯎꯒꯅꯤ ꯍꯥꯏꯅ ꯇꯧꯔꯝꯕꯗꯒꯤ ꯂꯩꯄꯥꯛꯀꯤ ꯑꯣꯏꯕ ꯏꯔꯥꯡ ꯑꯃꯗꯤ ꯐ꯭ꯂꯥꯏꯠ ꯇꯤꯀꯦꯠꯀꯤ ꯃꯃꯜ ꯄꯨꯕ ꯊꯥꯡꯕ ꯉꯝꯗꯕꯗꯒꯤ ꯄ꯭ꯂꯦꯌꯔ ꯇꯔꯦꯠ, ꯑꯣꯐꯤꯁꯤꯌꯦꯜ ꯃꯉꯥ, ꯂꯣꯏꯅꯅ ꯑꯦꯁꯀꯣꯔꯠ ꯑꯅꯤꯒ ꯄꯨꯟꯅ ꯃꯤꯑꯣꯏ 14ꯈꯛꯅ ꯁꯔꯨꯛ ꯌꯥꯈꯤ ꯍꯥꯏꯔꯤ꯫ ꯒꯨꯋꯥꯍꯥꯇꯤꯗꯒꯤ ꯏꯟꯗꯤꯔꯥ ꯒꯥꯟꯙꯤ ꯑꯦꯊꯂꯦꯇꯤꯛꯁ ꯁ꯭ꯇꯦꯗꯤꯌꯝꯗ ꯄꯥꯡꯊꯣꯛꯂꯤꯕ ꯑꯅꯤꯔꯛꯁꯨꯕ North East Para Sport Meet 2025 ꯑꯁꯤꯒꯤ ꯃꯇꯥꯡꯗ ꯃꯅꯤꯄꯨꯔ ꯄꯦꯔꯥ ꯁ꯭ꯀ꯭ꯋꯥꯗꯀꯤ ꯆꯤꯐ ꯗꯤ ꯃꯤꯁꯟ ꯑꯣꯏꯅ ꯁꯔꯨꯛ ꯌꯥꯈꯤꯕ ꯗꯣꯛꯇꯔ ꯀꯤꯔꯟ ꯌꯦꯟꯗ꯭ꯔꯦꯝꯕꯝꯅ ꯐꯣꯡꯗꯣꯛꯈꯤꯕꯗ, ꯍꯧꯖꯤꯛ ꯏꯔꯝꯗꯝ ꯃꯅꯤꯄꯨꯔꯗ ꯆꯍꯤ 2 ꯃꯈꯥꯏ ꯍꯦꯟꯅ ꯂꯣꯏꯁꯤꯟꯕ ꯉꯝꯗꯅ ꯂꯩꯔꯤꯕ ꯀꯟꯐ꯭ꯂꯤꯛ ꯑꯁꯤꯅ ꯃꯔꯝ ꯑꯣꯏꯔꯒ ꯏꯝꯐꯥꯜ ꯇꯨ ꯒꯨꯋꯥꯍꯥꯇꯤꯒꯤ ꯑꯣꯏꯅ ꯂꯝꯕꯤꯗ ꯆꯠꯄꯒꯤ ꯈꯨꯗꯣꯡꯆꯥꯕ ꯑꯃꯠꯇ ꯂꯩꯈꯤꯗꯕ, ꯂꯣꯏꯅꯅ ꯐ꯭ꯂꯥꯏꯠꯀꯤ ꯇꯤꯀꯦꯠ ꯃꯃꯜꯁꯨ ꯈꯝ ꯊꯦꯡꯅ ꯋꯥꯡꯕꯅ ꯃꯔꯝ ꯑꯣꯏꯔꯒ ꯍꯥꯏꯔꯤꯕ Second North East Para Sport Meet 2025 ꯑꯁꯤꯗ ꯑꯣꯚꯔꯑꯣꯜ ꯆꯦꯝꯄꯤꯌꯟ ꯑꯣꯏꯕ ꯌꯥꯕ ꯑꯗꯨꯒꯤ ꯈꯨꯗꯣꯡꯆꯥꯕ ꯑꯗꯨ ꯃꯥꯡꯕꯅꯤ ꯍꯥꯏꯅ ꯐꯣꯡꯗꯣꯛꯈꯤ꯫ ꯑꯦꯖꯨꯀꯦꯁꯟ ꯑꯦꯟꯍꯦꯟꯁꯃꯦꯟ ꯑꯣꯔꯒꯅꯥꯏꯖꯦꯁꯟ, EEO, ꯂꯝꯗꯤꯡꯅ ꯁꯤꯟꯗꯨꯅ ꯑꯣꯔꯒꯅꯥꯏꯖꯦꯁꯟ ꯑꯁꯤꯒꯤ ꯄ꯭ꯂꯦꯒ꯭ꯔꯥꯎꯟꯗ ꯊꯥ ꯑꯁꯤꯒꯤ 28ꯗꯒꯤ ꯇꯤꯝ 10ꯅ ꯒ꯭ꯔꯨꯞ ꯑꯅꯤ ꯊꯣꯛꯅ ꯈꯥꯏꯗꯣꯛꯇꯨꯅ ꯆꯠꯊꯔꯛꯄ Fourth EEO Paona Memorial 9-a-side Open Football Tournament 2025ꯒꯤ ꯉꯁꯤ ꯁꯥꯟꯅꯈꯤꯕ ꯃꯦꯆꯁꯤꯡꯗ MFCC ꯋꯥꯡꯖꯤꯡ ꯑꯃꯁꯨꯡ ꯁꯔꯨꯛ FC ꯌꯥꯏꯔꯤꯄꯣꯛ ꯃꯥꯏ ꯄꯥꯛꯅꯈ꯭ꯔꯦ꯫ ꯇꯣꯔꯅꯥꯃꯦꯟ ꯑꯁꯤꯒꯤ ꯉꯁꯤ ꯑꯍꯥꯟꯕ ꯒ꯭ꯔꯥꯎꯟꯗ ꯁꯥꯟꯅꯈꯤꯕ ꯒ꯭ꯔꯨꯞ Bꯒꯤ ꯃꯦꯆ ꯑꯃꯗ MFCC ꯋꯥꯡꯖꯤꯡꯅ SWC ꯀꯩꯔꯛꯄꯨ ꯒꯣꯜ 1-0ꯗ ꯃꯥꯏꯊꯤꯕ ꯄꯤꯈꯤ꯫ MFCCꯒꯤ ꯃꯥꯏ ꯄꯥꯛꯄꯒꯤ ꯑꯃꯠꯇ ꯉꯥꯏꯔꯕ ꯒꯣꯜ ꯑꯗꯨ ꯃꯦꯠꯁꯀꯤ ꯃꯤꯅꯤꯠ 14ꯗ PH ꯁ꯭ꯔꯤꯅꯤꯕꯥꯁꯅ ꯆꯟꯕ ꯉꯝꯈꯤꯕꯅꯤ꯫ ꯑꯅꯤꯁꯨꯕ ꯒ꯭ꯔꯥꯎꯟꯗ ꯁꯥꯟꯅꯈꯤꯕ ꯒ꯭ꯔꯨꯞ Aꯒꯤ ꯃꯦꯠꯁꯇ ꯁꯔꯨꯛ FC ꯌꯥꯏꯔꯤꯄꯣꯛꯅ ꯇꯨ ꯕ꯭ꯔꯗꯔꯁ ꯍꯩꯔꯣꯛꯄꯨ ꯒꯣꯜ 1-0ꯗ ꯊꯣꯏꯕ ꯉꯝꯈ꯭ꯔꯦ꯫ ꯁꯔꯨꯛ FCꯒꯤ ꯃꯥꯏ ꯄꯥꯛꯄꯒꯤ ꯑꯃꯠꯇ ꯉꯥꯏꯔꯕ ꯒꯣꯜ ꯑꯗꯨ ꯃꯦꯠꯁꯀꯤ ꯃꯤꯅꯤꯠ 5 ꯆꯠꯄꯗ ꯖꯔꯁꯤ ꯅꯝꯕꯔ 19 MD ꯅꯋꯥꯖꯅ ꯆꯟꯕ ꯉꯝꯈꯤꯕꯅꯤ꯫ ꯃꯦꯠꯁ ꯑꯁꯤꯗ ꯇꯨ ꯕ꯭ꯔꯗꯔꯁ ꯍꯩꯔꯣꯛꯀꯤ ꯖꯔꯁꯤ ꯅꯝꯕꯔ 11 ꯔꯣꯁꯟ ꯃꯤꯅꯤꯠ 21ꯗ ꯌꯦꯂꯣ ꯀꯥꯔꯗ ꯑꯃ ꯕꯨꯛ ꯇꯧꯈꯤ꯫ ꯍꯌꯦꯡ ꯅꯨꯡꯊꯤꯜ ꯄꯨꯡ 1ꯗ ꯑꯍꯥꯟꯕ ꯒ꯭ꯔꯨꯞ Aꯒꯤ ꯐꯨꯠꯕꯣꯜ ꯂꯚꯔꯁ ꯅꯣꯡꯄꯣꯛ ꯁꯦꯛꯃꯥꯏ ꯑꯃꯁꯨꯡ ꯁꯉꯥꯏ ꯌꯨꯝꯐꯝ FC ꯑꯅꯤꯅ ꯑꯍꯥꯟꯕ ꯒ꯭ꯔꯥꯎꯟꯗ, ꯑꯗꯨꯒ ꯅꯨꯡꯊꯤꯜ ꯄꯨꯡ 2ꯒ ꯃꯤꯅꯤꯠ 30ꯗ ꯒ꯭ꯔꯨꯞ Bꯒꯤ ꯂꯝꯗꯤꯡ FC ꯑꯃꯁꯨꯡ MFCC ꯋꯥꯡꯖꯤꯡ ꯑꯅꯤꯅ ꯑꯅꯤꯁꯨꯕ ꯒ꯭ꯔꯥꯎꯟꯗ ꯁꯥꯟꯅꯒꯅꯤ ꯍꯥꯏꯔꯤ꯫ United Voluntary Youth Organisation, UVYO ꯁꯃꯨꯔꯧꯅ ꯅꯍꯥ ꯑꯣꯏꯕꯁꯤꯡꯒꯤ ꯆꯥꯎꯈꯠ ꯈꯣꯡꯊꯥꯡ ꯂꯨꯞ ꯁꯃꯨꯔꯧꯒ ꯈꯨꯠꯁꯝꯅꯗꯨꯅ ꯅꯣꯕꯦꯝꯕꯔꯒꯤ ꯑꯍꯥꯟꯕ ꯆꯌꯣꯜꯗꯒꯤ ꯁꯃꯨꯔꯧ ꯀꯥꯡꯖꯩꯕꯨꯡ ꯒ꯭ꯔꯥꯎꯟꯗ ꯆꯠꯊꯔꯛꯈꯤꯕ ꯑꯍꯥꯟꯕ UVYO ꯀꯞ 2020 ꯀ꯭ꯔꯤꯀꯦꯠ ꯇꯣꯔꯅꯥꯃꯦꯟꯠ 2025 ꯉꯁꯤ ꯁꯥꯟꯅꯈꯤꯕ ꯐꯥꯏꯅꯦꯜ ꯃꯦꯠꯁꯇ UVYO ꯁꯃꯨꯔꯧꯅ ABCC ꯄꯣꯔꯣꯝꯄꯥꯠꯄꯨ ꯋꯤꯀꯦꯠ 3ꯗ ꯃꯥꯏꯊꯤꯕ ꯄꯤꯗꯨꯅ ꯇ꯭ꯔꯣꯐꯤ ꯂꯧꯈ꯭ꯔꯦ꯫ ꯉꯁꯤꯒꯤ ꯐꯥꯏꯅꯦꯜ ꯃꯦꯠꯁ ꯑꯗꯨꯗ ABCC ꯄꯣꯔꯣꯝꯄꯥꯠꯅ ꯇꯣꯁ ꯉꯝꯗꯨꯅ ꯃꯈꯣꯏꯒꯤ ꯑꯍꯥꯟꯕ ꯏꯅꯤꯡꯗ ꯕꯦꯇꯤꯡ ꯇꯧꯈꯤ꯫ ꯑꯍꯥꯟꯕ ꯏꯅꯤꯡꯗ ABCC ꯄꯣꯔꯣꯝꯄꯥꯠꯅ ꯋꯤꯀꯦꯠ 9 ꯇꯨꯕꯒ ꯂꯣꯏꯅꯅ ꯔꯟ 147 ꯂꯧꯈꯤ꯫ ꯇꯤꯝ ꯑꯁꯤꯒꯤ ꯁꯥꯟꯅꯔꯣꯏ RK ꯔꯦꯛꯁꯅ ꯔꯟ 55 ꯂꯧꯗꯨꯅ ꯇꯤꯝ ꯑꯁꯤꯒꯤ ꯈ꯭ꯋꯥꯏꯗꯒꯤ ꯔꯟ ꯃꯁꯤꯡ ꯌꯥꯝꯅ ꯂꯧꯕ ꯁꯥꯟꯅꯔꯣꯏ ꯑꯣꯏꯈꯤ ꯍꯥꯏꯔꯤ꯫ ꯑꯅꯤꯁꯨꯕ ꯏꯅꯤꯡꯗ UVYO ꯁꯃꯨꯔꯧꯅ ꯋꯤꯀꯦꯠ 3ꯒ ꯕꯣꯜ 2 ꯂꯦꯝꯗꯨꯅ ꯀꯟꯅꯕꯒꯤ ꯇꯥꯔꯒꯦꯠ ꯂꯧꯗꯨꯅ ꯃꯥꯏ ꯄꯥꯛꯈ꯭ꯔꯦ꯫ ꯃꯦꯠꯁ ꯑꯗꯨꯗ UVYOꯒꯤ ꯁꯥꯟꯅꯔꯣꯏ ꯕꯤꯗ꯭ꯌꯥꯖꯣꯏꯅ ꯔꯟ 65 ꯂꯧꯗꯨꯅ ꯇꯤꯝ ꯑꯁꯤꯒꯤ ꯈ꯭ꯋꯥꯏꯗꯒꯤ ꯔꯟ ꯃꯁꯤꯡ ꯌꯥꯝꯅ ꯂꯧꯕ ꯁꯥꯟꯅꯔꯣꯏ ꯑꯣꯏꯈꯤ꯫ ꯊꯧꯔꯝ ꯑꯗꯨꯗ ꯑꯦꯛꯁ ꯃꯤꯅꯤꯁꯇꯔ ꯑꯣ ꯂꯨꯈꯣꯏ ꯑꯃꯗꯤ ꯑꯦꯛꯁ MLA ꯁꯂꯥꯝ ꯖꯣꯏꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯍꯌꯦꯡꯗꯒꯤ ꯊꯥ ꯑꯃ ꯆꯨꯞꯅ ꯎꯔꯤꯄꯣꯛ ꯃꯥꯏꯀꯩꯗ ꯔꯦꯂꯤ, ꯁꯤꯠ-ꯏꯟ ꯄ꯭ꯔꯣꯇꯦꯁ ꯆꯠꯊꯔꯒꯅꯤ ꯍꯥꯏꯅ ꯀꯣꯀꯣꯃꯤꯒꯤ ꯀꯟꯚꯦꯅꯔ ꯈꯨꯔꯥꯏꯖꯝ ꯑꯊꯧꯕꯅ ꯐꯣꯡꯗꯣꯛꯈ꯭ꯔꯦ꯫ IDPꯁꯤꯡ ꯃꯌꯨꯝꯗ ꯍꯟꯖꯤꯜꯍꯟꯕꯤꯌꯨ ꯍꯥꯏꯅ ꯔꯥꯖ ꯚꯕꯟ ꯇꯝꯅ ꯊꯣꯝꯖꯤꯜꯂꯛꯄꯗ ꯀꯪꯂꯥ ꯃꯃꯥꯡꯗ ꯁꯦꯀ꯭ꯌꯨꯔꯤꯇꯤ ꯐꯣꯔꯁꯅ ꯊꯠꯄꯗꯒꯤ ꯆꯥꯎꯅ ꯃꯨꯛꯅꯈ꯭ꯔꯦ꯫ ꯂꯨꯆꯤꯡꯕ ꯃꯨꯟꯅꯔꯤꯕ ꯃꯈꯩ ꯑꯩꯈꯣꯏ ꯃꯁꯦꯜ ꯑꯄꯨꯟꯕꯒꯤ ꯁꯛꯇꯝ ꯁꯥꯒꯠꯄ ꯉꯝꯂꯣꯏ ꯍꯥꯏꯅ DIPRꯒꯤ ꯗꯤꯔꯦꯛꯇꯔ ꯉꯥꯉꯣꯝ ꯎꯇꯝꯅ ꯐꯣꯡꯗꯣꯛꯈ꯭ꯔꯦ꯫ ꯕꯣꯁꯦꯝꯒꯤ ꯍꯥꯟꯅꯒꯤ ꯆꯤꯌꯔꯃꯦꯟꯗ ꯃꯔꯥꯜ ꯊꯪꯖꯤꯟꯕ ꯌꯥꯅꯤꯡꯗꯦ ꯍꯥꯏꯅ ꯃꯍꯩꯔꯣꯏ ꯂꯨꯞ ꯇꯔꯨꯛꯅ ꯐꯣꯡꯗꯣꯔꯛꯂꯤ꯫ ꯑꯃꯗꯤ ꯗꯤꯁꯦꯝꯕꯔ 1ꯗꯒꯤ ꯍꯧꯒꯗꯧꯔꯤꯕ ꯄꯥꯔꯂꯤꯌꯥꯃꯦꯟꯠꯀꯤ ꯋꯤꯟꯇꯔ ꯁꯦꯁꯟ ꯃꯥꯡꯑꯣꯏꯅꯅ ꯉꯁꯤ ꯔꯥꯖꯅꯤꯇꯤ ꯗꯣꯜ ꯄꯨꯝꯅꯃꯛꯀꯤ ꯑꯣꯏꯕ ꯃꯤꯐꯝ ꯑꯃ ꯄꯥꯡꯊꯣꯛꯈ꯭ꯔꯦ꯫ ꯉꯁꯤꯒꯤ ꯑꯣꯏꯅꯗꯤ ꯃꯃꯤ ꯇꯤꯚꯤꯅ ꯁꯟꯗꯣꯛꯆꯔꯤꯕ ꯄ꯭ꯔꯥꯏꯝ ꯇꯥꯏꯝ ꯅ꯭ꯌꯨꯁ ꯃꯇꯥꯡ ꯑꯁꯤꯗ ꯂꯣꯏꯁꯤꯟꯖꯔꯦ꯫ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ ꯃꯤꯌꯥꯝꯒꯤ ꯈꯨꯗꯣꯡꯆꯥꯅꯕꯒꯤꯗꯃꯛ ꯀꯦꯕꯜ ꯋꯦꯌꯔ ꯄꯨꯁꯤꯟꯗ꯭ꯔꯕꯁꯨ ꯃꯃꯤ ꯇꯤꯚꯤꯒꯤ ꯃꯈꯜ ꯃꯊꯦꯜ ꯀꯌꯥꯒꯤ ꯆꯦꯅꯦꯜ ꯑꯃꯗꯤ ꯑꯇꯣꯞꯄ ꯆꯦꯅꯦꯜ ꯀꯌꯥ ꯑꯗꯣꯝꯒꯤ ꯃꯣꯕꯥꯏꯜ ꯐꯣꯟ ꯅꯠꯇ꯭ꯔꯒꯅ ꯇꯦꯂꯤꯚꯤꯖꯟꯗ ꯌꯦꯡꯕ ꯌꯥꯔꯒꯅꯤ꯫ ꯀꯦꯕꯜ ꯋꯦꯌꯔ ꯇꯤꯡꯕꯒꯤ ꯃꯊꯧ ꯇꯥꯗ꯭ꯔꯕ ꯄꯨꯡ 24 ꯆꯨꯞꯅ ꯌꯦꯡꯕ ꯌꯥꯔꯕ ꯑꯅꯧꯕ ꯇꯦꯛꯅꯣꯂꯣꯖꯤ ꯑꯁꯤ ꯂꯥꯞꯅ ꯃꯅꯤꯄꯨꯔꯒꯤ ꯃꯄꯥꯟꯗ ꯂꯩꯕꯤꯔꯤꯕ ꯏꯔꯩꯆꯥꯁꯤꯡꯅꯁꯨ ꯂꯥꯏꯅ ꯌꯦꯡꯕ ꯌꯥꯔꯒꯅꯤ꯫ ꯀꯔꯝꯅ ꯑꯗꯣꯝꯒꯤ ꯃꯣꯕꯥꯏꯜ ꯐꯣꯟꯗ ꯅꯠꯇ꯭ꯔꯒꯅ ꯇꯦꯂꯤꯚꯤꯖꯟꯗ ꯍꯥꯞꯇꯨꯅ ꯁꯟꯗꯣꯛꯆꯔꯤꯕ ꯆꯦꯅꯦꯜꯁꯤꯡ ꯑꯁꯤ ꯌꯦꯡꯒꯅꯤ ꯍꯥꯏꯕꯒꯤ ꯃꯔꯝꯗ ꯑꯀꯨꯞꯄ ꯃꯔꯣꯜ ꯈꯪꯕꯤꯅꯤꯡꯕꯁꯤꯡꯅ 9233577337ꯗ ꯀꯣꯜ ꯇꯧꯕꯤꯔꯛꯎ꯫ ꯃꯇꯝ ꯆꯨꯞꯄꯗ ꯃꯃꯤ ꯇꯤꯚꯤꯕꯨ ꯁꯄꯣꯔꯠ ꯇꯧꯕꯤꯔꯤꯕꯁꯤꯡꯕꯨ ꯃꯃꯤ ꯇꯤꯚꯤꯅ ꯇꯧꯕꯤꯃꯜ ꯈꯪꯕ ꯎꯠꯆꯔꯤ꯫ Craving some wings? Just unpack seasoned chicken wings. Hot, sizzling, heat and eat. Trust Total for all your cravings. It's totally worth it. ꯗꯗꯥ! ꯏꯕꯦꯝꯃ, ꯀꯤꯒꯅꯨ, ꯊꯥꯖꯕ ꯊꯝꯃꯣ꯫ ꯁꯤꯒꯤ ꯌꯨꯝꯁꯦ ꯅꯦꯛꯁꯇꯦꯛ TMTꯅ ꯆꯦꯛꯁꯤꯟꯅ ꯂꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯕꯅ ꯃꯆꯜꯕꯨ ꯉꯥꯛ ꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯅꯦꯛꯁꯇꯦꯛ TMTꯅ ꯉꯥꯛ ꯁꯦꯜꯂꯤ꯫ ꯅꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯅꯦꯛꯁꯇꯦꯛ TMT, strength is in the grit.